ꯃꯌꯥꯝꯕꯨ ꯑꯍꯥꯟꯕꯃꯛꯇꯗ ꯃꯅꯤꯄꯨꯔꯤ ꯋꯥꯔꯤ ꯌꯨꯝꯖꯥꯎꯅ ꯃꯌꯥꯝꯕꯨ ꯑꯃꯨꯛꯀ ꯍꯟꯅ ꯄꯨꯅꯦꯝꯖꯔꯤ꯫ ꯉꯁꯤꯁꯨ ꯑꯩꯈꯣꯏꯅ ꯐꯨꯜ ꯍꯣꯔꯔ ꯁ꯭ꯇꯣꯔꯤ ꯑꯃ ꯃꯌꯥꯝꯒꯤꯗꯃꯛꯇꯅꯤ ꯍꯥꯏꯗꯅ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯑꯗꯨꯒ ꯑꯃꯅ, ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯅ ꯏꯖꯕ ꯋꯥꯔꯤ ꯅꯠꯆꯗꯦ꯫ ꯚꯥꯞꯅ ꯃꯄꯨꯡ ꯐꯥꯅ ꯁꯥꯒꯠꯆꯗꯨꯅ ꯉꯥꯏꯍꯥꯛꯇꯪꯗ ꯑꯣꯏꯔꯕꯁꯨ ꯑꯋꯥ ꯄꯣꯊꯥꯅꯕꯒꯤꯗꯃꯛꯇ ꯋꯥꯔꯤ ꯑꯁꯤ ꯏꯖꯔꯛꯄꯅꯤ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯑꯁꯤꯒꯤ ꯃꯃꯤꯡ ꯑꯃꯥꯏꯕꯤ ꯑꯅꯤꯒꯤ ꯍꯩꯀꯥꯞ ꯇꯦꯡꯀꯥꯞ꯫ ꯅꯨꯃꯤꯗꯥꯡ ꯋꯥꯏꯔꯝꯒꯤ ꯃꯇꯝꯅꯤ꯫ ꯂꯩꯃ, ꯃꯍꯥꯛꯁꯨ ꯀꯩ ꯀꯩꯅꯣ ꯈꯔ ꯊꯕꯛ ꯏꯪꯈꯥꯡ ꯇꯧꯗꯨꯅ ꯅꯨꯃꯤꯗꯥꯡ ꯋꯥꯏꯔꯝꯒꯤ ꯃꯍꯥꯛꯁꯨ ꯂꯥꯏ ꯙꯨꯛ ꯊꯥꯅꯕ ꯍꯥꯏꯗꯅ ꯇꯧꯔꯤꯉꯩ ꯃꯇꯝꯗꯅꯤ꯫ ꯂꯩꯃꯅ, "ꯏꯁ, ꯉꯁꯤꯒꯤ ꯅꯨꯃꯤꯠ ꯑꯁꯤ ꯏꯈꯪ ꯈꯪꯍꯧꯗꯅ ꯍꯦꯛꯇ ꯏꯪꯉꯤꯗ꯫ ꯀꯔꯤ ꯀꯔꯝꯕ ꯊꯧꯗꯣꯛ ꯊꯣꯛꯀꯗꯕꯕꯨ ꯂꯩꯕꯖꯥꯠꯅꯣ? ꯐꯔꯦ, ꯑꯩꯁꯨ ꯂꯥꯏ ꯙꯨꯛ ꯊꯥꯟꯕꯁꯦ ꯂꯣꯏꯁꯤꯜꯂꯕꯅꯤꯅ ꯆꯥꯛ ꯏꯟꯁꯥꯡ ꯀꯩ ꯀꯩꯅꯣ ꯈꯔ ꯆꯥꯊꯣꯛ ꯈꯣꯠꯇꯣꯛꯇꯅ ꯊꯣꯡ ꯊꯥꯛꯄ ꯇꯧꯅꯕ ꯑꯩꯁꯨ ꯃꯔꯥꯡ ꯃꯔꯥꯡ ꯈꯔ ꯇꯧꯔꯒꯦ꯫" ꯑꯁꯤ ꯍꯥꯏꯔꯒ ꯃꯆꯥꯅꯨꯄꯤ ꯑꯃꯗꯤ ꯃꯍꯥꯛꯀꯤ ꯅꯨꯄꯥꯁꯨ ꯏꯃꯨꯡꯗ ꯂꯩ꯫ ꯆꯥꯛ ꯏꯟꯁꯥꯡ ꯊꯣꯡꯅꯕ ꯍꯥꯏꯗꯅ ꯃꯩ ꯊꯥꯒꯠꯀꯦ ꯍꯥꯏꯗꯅ ꯇꯧꯔꯤꯉꯩ ꯃꯇꯝ ꯑꯗꯨꯗ ꯃꯄꯥꯜꯗꯒꯤ ꯀꯅꯥꯒꯨꯝꯕ ꯑꯃꯅ, "ꯏꯅꯦ! ꯏꯅꯦ ꯂꯩꯃ! ꯏꯅꯦ!" ꯑꯁꯤ ꯍꯥꯏꯔꯒ ꯀꯧꯔꯛꯄ ꯇꯥꯔꯛꯂꯤ꯫ ꯂꯩꯃ, "ꯏ, ꯀꯅꯥꯅꯣ? ꯅꯨꯃꯤꯗꯥꯡ ꯋꯥꯏꯔꯝꯒꯤ ꯃꯇꯝ ꯑꯁꯤꯗ ꯀꯅꯥꯅꯣ?" ꯑꯁꯤ ꯍꯥꯏꯔꯒ ꯄ꯭ꯔꯞ ꯄ꯭ꯔꯞ ꯊꯣꯛꯇꯨꯅ ꯌꯦꯡꯂꯨꯏ꯫ ꯕ꯭ꯔꯣꯖꯦꯟ ꯑꯣꯏꯔꯝꯃꯤ꯫ "ꯏꯅꯦ, ꯏꯅꯦꯁꯦ ꯑꯃꯨꯛꯇꯪ ꯑꯩꯈꯣꯏꯗ ꯑꯃꯨꯛꯇꯪ ꯆꯠꯄꯤꯗꯕ ꯌꯥꯗ꯭ꯔꯦ꯫" "ꯍꯥꯏ, ꯕ꯭ꯔꯣꯖꯦꯟ, ꯀꯩꯗꯧꯔꯒꯦꯅꯦ ꯅꯪꯕꯣ?" "ꯏꯅꯦ, ꯏꯆꯥꯅꯨꯄꯤꯗꯣ ꯀꯩꯒꯤꯅꯣ ꯈꯪꯗꯦ, ꯃꯅꯤꯡ ꯊꯣꯡꯗ ꯃꯈꯣꯡ ꯍꯥꯝꯕ ꯆꯪꯂꯨꯕꯅꯤ꯫ ꯃꯁꯥ ꯅꯨꯡꯉꯥꯏꯇꯦ, ꯅꯨꯡꯉꯥꯏꯇꯦ ꯍꯥꯏꯗꯅ ꯉꯁꯤ ꯅꯤꯅꯤ ꯍꯨꯝꯅꯤ ꯁꯨꯔꯦ꯫ ꯍꯥꯏ, ꯁꯤꯗ ꯒ꯭ꯌꯥꯟ ꯇꯥꯅ ꯀꯥꯈꯠꯂꯛꯎ꯫" ꯑꯁꯤ ꯍꯥꯏꯔꯒ ꯂꯩꯃꯗꯣ ꯄ꯭ꯔꯞ ꯄ꯭ꯔꯞ ꯀꯧꯈꯠꯂꯤ꯫ "ꯑꯦ, ꯑꯗꯨꯗꯤ ꯑꯁꯨꯛ ꯀꯨꯏꯕ ꯃꯇꯝ ꯑꯁꯤ ꯉꯔꯥꯡ ꯅꯍꯥꯟꯗꯒꯤ ꯇꯧꯔꯒ ꯅꯣꯏꯗꯤ ꯀꯩꯗꯧ ꯂꯩꯕ?" "ꯏꯅꯦ, ꯈꯪꯗꯦ꯫ ꯗꯣꯛꯇꯔꯗ ꯄꯨꯔꯦ ꯐꯠꯇꯦ, ꯑꯗꯨꯒ ꯁꯤꯒꯤ ꯃꯈꯥ ꯂꯩꯀꯥꯏꯒꯤ ꯏꯅꯦ ꯇꯥꯃꯨꯗꯣ, ꯃꯗꯨꯗ ꯌꯦꯡꯍꯜꯂꯕꯁꯨ ꯐꯠꯇꯦ꯫" "ꯃꯥꯅꯗꯤ ꯀꯩ ꯀꯩ ꯍꯥꯏꯔꯝꯒꯦ?" "ꯂꯥꯏ ꯑꯣꯛꯅꯕꯅꯤ ꯍꯥꯏꯗꯅ ꯀꯩ ꯀꯩꯅꯣ ꯈꯔ ꯈꯣꯏꯔꯝꯃꯝꯃꯤ꯫ ꯈꯪꯗꯦ ꯏꯅꯦ, ꯏꯆꯥꯅꯨꯄꯤꯁꯦ ꯃꯣꯟ ꯃꯣꯟ ꯇꯧꯔꯛꯄꯗꯨꯗ ꯏꯅꯦꯗ ꯑꯣꯏꯅ ꯆꯠꯂꯒ ꯐꯒꯗ꯭ꯔꯥ ꯍꯥꯏꯗꯨꯅ ꯑꯩꯁꯨ ꯏꯅꯦꯗ ꯂꯥꯛꯄꯅꯤ꯫" ꯉꯥꯏꯈꯣ꯫ ꯑꯗꯨꯗꯤ ꯑꯩꯁꯨ ꯏꯆꯥꯅꯨꯄꯤꯗ ꯀꯩ ꯀꯩꯅꯣ ꯈꯔ ꯁꯤꯟꯅꯔꯝꯈꯤꯒꯦ, ꯑꯗꯨꯒ ꯄꯨꯂꯞ ꯄꯨꯟꯅ ꯆꯠꯃꯤꯟꯅꯔꯁꯤ꯫" ꯑꯁꯤ ꯍꯥꯏꯔꯒ ꯂꯩꯃꯅ ꯃꯆꯥꯅꯨꯄꯤꯗ ꯆꯥꯛ ꯑꯗꯨ ꯊꯣꯡꯂꯝꯃꯨ, ꯑꯩ ꯀꯨꯏꯔꯣꯏ, ꯐꯠ ꯍꯜꯂꯛꯀꯦ ꯍꯥꯏꯗꯅ ꯍꯥꯏꯔꯝꯃꯤ꯫ ꯃꯥꯒꯤ ꯅꯨꯄꯥꯁꯨ ꯂꯥꯛꯀꯦ ꯍꯥꯏꯗꯅ ꯍꯥꯏꯔꯛꯈꯤ꯫ ꯃꯗꯨꯗ ꯃꯍꯥꯛꯀꯤ ꯅꯨꯄꯥꯗ ꯑꯁꯨꯝꯅ ꯍꯥꯏꯔꯝꯃꯤ, "ꯌꯥꯅꯤꯗ ꯃꯣꯏ ꯕꯕꯥ, ꯑꯉꯥꯡ ꯑꯁꯤꯒ ꯒ꯭ꯌꯥꯟ ꯇꯥꯅ ꯂꯩꯃꯤꯟꯅꯍꯧꯔꯣ, ꯑꯩ ꯀꯩꯁꯨ ꯀꯨꯏꯔꯛꯂꯣꯏ, ꯐꯠ ꯂꯥꯛꯀꯦ꯫" ꯑꯁꯤ ꯍꯥꯏꯔꯕ ꯃꯇꯨꯡꯗ ꯃꯍꯥꯛꯀꯤ ꯄꯨꯒꯗꯕ ꯄꯣꯠꯂꯝꯁꯤꯡ ꯑꯗꯨꯁꯨ ꯂꯣꯏꯅ ꯄꯨꯔꯕ ꯃꯇꯨꯡ ꯕ꯭ꯔꯣꯖꯦꯟꯒ ꯂꯥꯛꯃꯤꯟꯅꯔꯦ꯫ ꯕ꯭ꯔꯣꯖꯦꯟꯅ, "ꯏꯅꯦ, ꯈꯪꯗꯦ, ꯃꯤꯅ ꯀꯩ ꯀꯩꯅꯣ ꯈꯔ ꯍꯥꯏꯅꯕꯗ ꯏꯅꯦ ꯇꯥꯃꯨ ꯑꯁꯤ ꯀꯌꯥ ꯊꯣꯏꯅ ꯐꯕꯁꯨ ꯑꯣꯏꯗꯦ ꯍꯥꯏ꯫ ꯍꯥꯏꯕꯗꯤ ꯃꯥꯅ ꯌꯦꯡꯕꯁꯤ ꯃꯆꯤꯛ ꯃꯈꯥ ꯀꯩ ꯀꯩꯅꯣ ꯈꯔꯁꯨ ꯂꯩꯐꯝ ꯂꯩ ꯍꯥꯏ꯫ ꯑꯗꯣ ꯈꯪꯗꯦ, ꯏꯆꯥꯅꯨꯄꯤꯁꯦ ꯃꯍꯥꯛꯅ ꯌꯦꯡꯕꯗ ꯍꯩꯇ꯭ꯔꯕꯔꯥ ꯀꯔꯤꯅꯣ? ꯉꯔꯥꯡ ꯅꯍꯥꯟꯗꯤ ꯈꯔꯗꯨ ꯐꯔꯝꯃꯤ, ꯑꯗꯣ ꯉꯁꯤꯒꯤ ꯅꯨꯃꯤꯠꯁꯦ ꯑꯃꯨꯛ ꯍꯧꯔꯛꯂꯤꯕꯅꯤ꯫ ꯃꯆꯤꯠ ꯃꯆꯤꯠ ꯁꯨꯝ ꯍꯧ ꯂꯩꯕꯁꯤꯗ ꯏꯅꯦꯅ ꯌꯦꯡꯉꯒꯗꯤ ꯑꯇꯩꯁꯨ ꯐꯩꯌꯦꯅ ꯍꯥꯏꯅꯕꯗꯨꯗ ꯑꯩꯁꯨ ꯏꯅꯦꯒꯤ ꯃꯅꯥꯛꯇ ꯂꯥꯛꯏꯕꯁꯤꯅꯤ꯫" ꯂꯩꯃ ꯋꯥ ꯑꯃꯠꯇ ꯉꯥꯡꯗꯦ꯫ "ꯉꯥꯏꯈꯣ, ꯅꯣꯏꯒꯤ ꯂꯦꯇ꯭ꯔꯤꯟ ꯑꯗꯣ ꯋꯥꯄꯜꯁꯨ ꯈꯔ ꯍꯧꯕꯗꯥꯏꯅꯦ?" "ꯍꯧꯏ ꯏꯅꯦ꯫" "ꯐꯔꯦꯁꯦ, ꯑꯗꯨꯗꯤ ꯈꯔ ꯊꯨꯅ ꯆꯠꯂꯁꯤ꯫" ꯑꯁꯤ ꯍꯥꯏꯔꯒ ꯈꯣꯡꯀꯥꯞ ꯑꯁꯤ ꯂꯥꯎꯅ ꯂꯥꯎꯅ ꯊꯥꯡꯉ ꯊꯥꯡꯉꯒ ꯂꯥꯛꯏ꯫ ꯀꯣꯟꯊꯣꯡ ꯌꯧꯔꯝꯗꯥꯏꯒꯤ ꯃꯇꯝ ꯑꯗꯨꯗ, ꯍꯥꯏꯕꯗꯤ ꯕ꯭ꯔꯣꯖꯦꯟ ꯍꯣꯏꯒꯤ ꯀꯣꯟꯊꯣꯡ ꯌꯧꯔꯝꯗꯥꯏ ꯃꯇꯝ ꯑꯗꯨꯗ ꯂꯩꯃꯅ, "ꯉꯥꯏꯈꯣ, ꯅꯪ ꯍꯥꯟꯅ ꯆꯪꯒꯦꯁꯨ ꯆꯪꯂꯣ, ꯑꯩ ꯉꯥꯏꯍꯥꯛꯇꯪ ꯂꯩꯔꯛꯈꯤꯒꯦ꯫" ꯕ꯭ꯔꯣꯖꯦꯟ ꯂꯩꯃꯒꯤ ꯃꯇꯧ ꯑꯗꯨꯗ ꯀꯔꯤꯅꯣ ꯍꯥꯏꯗꯅ ꯍꯥꯏꯐꯦꯠ ꯃꯨꯟꯅ ꯌꯦꯡꯉꯤ, ꯑꯗꯨꯒ ꯃꯃꯥꯡ ꯊꯥꯅ ꯈꯔ ꯆꯠꯈꯠꯂꯤ꯫ "ꯀꯔꯤ ꯑꯃꯨꯛ ꯇꯧꯗꯣꯔꯤꯕꯖꯥꯠꯅꯣ? ꯅꯠꯇꯦ, ꯃꯈꯣꯏꯒꯤ ꯃꯥꯏꯕ ꯃꯥꯏꯕꯤꯒꯤ ꯍꯧꯅꯕꯤ ꯂꯥꯏ ꯈꯣꯏꯔꯝꯕꯤ ꯑꯃꯨꯛ ꯇꯧꯒꯗꯣꯔꯤꯕ꯭ꯔꯥ?" ꯂꯩꯃ ꯃꯃꯤꯠ ꯑꯗꯨ ꯍꯥꯏꯐꯦꯠ ꯑꯀꯣꯏꯕꯗ ꯌꯦꯡꯉꯤ, ꯑꯗꯨꯒ ꯃꯈꯨꯠꯇꯁꯨ ꯃꯟꯇ꯭ꯔ ꯈꯔ ꯁꯣꯜꯂꯒ ꯃꯁꯥ ꯄꯨꯝꯕ ꯅꯥꯟꯊꯩ꯫ ꯂꯩꯃ ꯂꯥꯏ ꯈꯣꯏꯔꯝꯕ ꯂꯣꯏꯁꯤꯜꯂꯕ ꯃꯇꯨꯡ ꯄ꯭ꯔꯞ ꯄ꯭ꯔꯞ ꯆꯪꯂꯛꯏ, ꯍꯥꯏꯕꯗꯤ ꯃꯍꯥꯛꯀꯤ ꯃꯁꯥꯗ ꯅꯥꯟꯊꯔꯨꯕꯗꯣ ꯃꯗꯨ ꯂꯣꯏꯔꯕ ꯃꯇꯨꯡ ꯃꯍꯥꯛꯁꯨ ꯄ꯭ꯔꯞ ꯄ꯭ꯔꯞ ꯆꯪꯂꯛꯏ꯫ ꯕ꯭ꯔꯣꯖꯦꯟꯁꯨ ꯈꯔ ꯆꯥꯈꯠꯂꯒ ꯂꯦꯞꯄꯒ ꯂꯩꯕꯅꯤ꯫ ꯕ꯭ꯔꯣꯖꯦꯟꯒ ꯄꯨꯂꯞ ꯆꯪꯃꯤꯟꯅꯔꯛꯂꯤ꯫ ꯑꯁꯨꯝ ꯇꯧꯗꯅ ꯂꯩꯃ ꯃꯪꯒꯣꯜꯒꯤ ꯖꯨꯔꯤ ꯇꯥꯐꯝ ꯑꯁꯤꯗ ꯍꯦꯛ ꯀꯥꯈꯠꯀꯦ ꯍꯥꯏꯗꯅ ꯇꯧꯕ ꯃꯇꯝ ꯑꯗꯨꯗ ꯃꯍꯥꯛꯀꯤ ꯃꯁꯥ ꯑꯁꯤꯗ ꯀꯅꯥꯒꯨꯝꯕ ꯑꯃꯅ ꯆꯪꯂꯛꯄ ꯌꯥꯔꯣꯏ ꯍꯥꯏꯕꯒꯤ ꯃꯇꯥꯒꯨꯝꯅ ꯃꯍꯥꯛꯀꯤ ꯃꯁꯥ ꯑꯁꯤ ꯈꯪꯏꯟ ꯏꯜꯂꯛꯄꯒꯨꯝ ꯇꯧꯏ꯫ ꯃꯇꯨꯡꯗ ꯈꯔ ꯍꯜꯂꯤ꯫ ꯕ꯭ꯔꯣꯖꯦꯟ ꯀꯩꯒꯨꯝꯕ ꯑꯃꯠꯇ ꯎꯕ ꯖꯥꯠ ꯅꯠꯇꯦ ꯂꯩꯃꯅ ꯇꯧꯔꯤꯕ ꯃꯑꯣꯡ ꯑꯗꯣ꯫ ꯂꯩꯃꯅ, ꯏꯁ, ꯌꯨꯝ ꯑꯁꯤꯗꯤ ꯃꯥꯡꯍꯟꯒꯦ ꯇꯥꯛꯍꯟꯒꯦ ꯍꯥꯏꯗꯅ ꯑꯉꯥꯡ ꯂꯥꯌꯦꯡꯕꯒꯤ ꯅꯃꯥꯗ ꯀꯩꯒꯨꯝꯕ ꯈꯔꯗꯤ ꯇꯧꯁꯤꯜꯂꯝꯃꯦꯗꯅ꯫ ꯑꯁ, ꯌꯨꯝ ꯑꯁꯤ ꯂꯣꯏꯅ ꯄꯨꯡꯇꯥꯛ ꯇꯥꯛꯑꯒ ꯄꯨꯡ ꯃꯨꯠꯄ ꯇꯥꯔꯦ꯫ ꯀꯃꯥꯏꯅ ꯇꯧꯅꯤ ꯁꯤꯗꯤ? ꯏꯅꯦ, ꯀꯩꯗꯧꯕ ꯌꯥꯎꯔꯒꯦ? ꯏꯕꯨꯡꯉꯣ, ꯀꯩꯁꯨ ꯇꯧꯗꯦ꯫ ꯑꯁꯦꯡꯕ ꯑꯆꯨꯝꯕ ꯋꯥꯐꯝꯗꯨꯃꯗꯤ ꯕ꯭ꯔꯣꯖꯦꯟꯗ ꯀꯩꯒꯨꯝꯕ ꯑꯃꯠꯇꯁꯨ ꯍꯥꯏꯗꯦ꯫ ꯀꯣꯟꯅ ꯇꯥꯡꯅ ꯇꯞꯅ ꯍꯥꯏꯔꯒꯦ ꯍꯥꯏꯗꯅ ꯃꯍꯥꯛꯁꯨ ꯀꯩꯒꯨꯝꯕ ꯈꯔꯗꯤ ꯈꯜꯂꯛꯂꯕꯅꯤ꯫ ꯑꯁꯨꯝ ꯇꯧꯗꯅ ꯃꯆꯥꯅꯨꯄꯤ ꯍꯦꯟꯊꯣꯏꯅ ꯂꯩꯔꯤꯕ ꯀꯥꯗꯨ ꯃꯗꯨ ꯇꯝꯅ ꯂꯥꯛꯂꯤ꯫ ꯂꯩꯀꯥꯏꯒꯤ ꯌꯨꯝꯊꯪꯅꯕ ꯃꯤ ꯑꯃꯅꯤꯁꯨ ꯂꯩꯔꯝꯃꯤ꯫ ꯂꯛꯀꯤꯁꯨ ꯃꯆꯥꯅꯨꯄꯤꯁꯦ ꯀꯧꯔ ꯀꯧꯔꯒ ꯃꯁꯥ ꯄꯨꯝꯕ ꯅꯥꯟꯊꯩ꯫ ꯕ꯭ꯔꯣꯖꯦꯟ, ꯁꯦ, ꯏꯅꯦ ꯂꯩꯃ ꯂꯥꯛꯑꯦ꯫ ꯂꯩꯃ ꯂꯥꯛꯑꯦ ꯍꯥꯏꯕ ꯄꯥꯎ ꯇꯥꯕ ꯃꯇꯝꯗ ꯌꯨꯝꯊꯪꯅꯕꯁꯤꯡ ꯑꯗꯨꯁꯨ, "ꯏꯕꯦꯝꯃ, ꯅꯪꯅ ꯑꯃꯨꯛꯇꯪꯗꯤ ꯐꯅꯕ ꯂꯥꯌꯦꯡꯉꯝꯃꯨ꯫ ꯑꯉꯥꯡ ꯑꯁꯦ ꯑꯃꯗ ꯌꯦꯡꯉꯦ ꯐꯠꯇꯦ ꯍꯥꯏ꯫ ꯑꯃꯨꯛꯇꯪꯗꯤ ꯌꯦꯡꯕꯤꯔꯝꯃꯨ ꯏꯕꯦꯝꯃ, ꯃꯃꯨꯠ ꯇꯥꯅ ꯑꯃꯨꯛꯇ꯫" ꯂꯩꯃ ꯀꯔꯤꯒꯨꯝꯕ ꯑꯃꯠꯇ ꯋꯥ ꯉꯥꯡꯗꯦ꯫ ꯂꯩꯃꯅ ꯑꯀꯣꯏꯕꯗ ꯍꯥꯏꯐꯦꯠ ꯌꯦꯡꯂꯕ ꯃꯇꯨꯡ, ꯌꯨꯝ ꯑꯁꯤꯒꯤ ꯃꯅꯨꯡ ꯑꯁꯤꯗ ꯂꯩꯔꯤꯕ ꯇꯤꯃꯨ ꯂꯩꯃꯨ ꯃꯌꯥꯝꯁꯤꯡ ꯑꯗꯨ ꯍꯥꯏꯐꯦꯠ ꯍꯥꯏꯐꯦꯠ ꯌꯦꯡꯂꯒ ꯂꯩꯃꯅ ꯍꯥꯏꯔꯛꯏ, "ꯃꯌꯥꯝ, ꯃꯄꯥꯜꯗ ꯉꯥꯏꯍꯥꯛꯇꯪ ꯂꯩꯕꯤꯒꯦꯔꯥ? ꯋꯥꯔꯧꯕꯗꯤ ꯌꯥꯗ꯭ꯔꯤ꯫ ꯂꯥꯏꯒꯤ ꯊꯕꯛ ꯇꯧꯕ ꯍꯥꯏꯕꯁꯤ ꯃꯤ ꯑꯇꯣꯞꯄ ꯀꯅꯥ ꯀꯅꯥ ꯑꯃꯁꯨ ꯃꯁꯤꯒꯤ ꯀꯥ ꯃꯅꯨꯡ ꯑꯁꯤꯗ ꯂꯩꯕ ꯌꯥꯗꯦ꯫" ꯌꯨꯝ ꯑꯁꯤꯒꯤ ꯑꯀꯣꯏꯕꯁꯤꯗ ꯇꯤꯃꯨ ꯂꯩꯃꯨ ꯃꯌꯥꯝ ꯑꯃꯅ ꯂꯩ ꯂꯩꯗꯅ ꯁꯥꯟꯅꯔꯤ꯫ ꯀꯥ ꯃꯅꯨꯡ ꯑꯁꯤꯗꯁꯨ ꯇꯤꯃꯨ ꯂꯩꯃꯨ ꯃꯌꯥꯝ ꯑꯃꯅ ꯁꯖꯤꯜ ꯁꯖꯤꯜ ꯑꯁꯤꯗ ꯅꯞ ꯅꯞꯇꯅ ꯂꯩꯔꯤ꯫ "ꯃꯌꯥꯝ, ꯋꯥꯔꯧꯕꯤꯕ ꯌꯥꯗ꯭ꯔꯤ꯫ ꯉꯁꯤꯒꯤ ꯑꯣꯏꯅ ꯌꯨꯝꯗ ꯍꯟꯒꯦ ꯍꯥꯏꯔꯕꯁꯨ ꯀꯩꯁꯨ ꯑꯀꯥꯏꯕ ꯂꯩꯇꯦ꯫" ꯑꯁꯨꯝꯅ ꯍꯦꯛ ꯍꯥꯏꯈꯤꯕ ꯃꯇꯝ ꯑꯗꯨꯗ ꯃꯌꯥꯝ ꯑꯁꯤ ꯂꯩꯃꯗ ꯍꯥꯏꯐꯦꯠ ꯆꯤꯡꯅꯩ꯫ ꯃꯈꯣꯏ ꯂꯩꯍꯧꯒꯗꯕ ꯈꯔ ꯂꯩꯍꯧꯔꯤ꯫ ꯌꯨꯝꯊꯪꯅꯕꯁꯤꯡ ꯑꯗꯨꯗꯤ ꯃꯈꯣꯏ ꯑꯃꯅꯤꯈꯛ ꯃꯄꯥꯜꯗ ꯊꯣꯛꯇꯨꯅ ꯂꯩ꯫ ꯃꯩꯖꯥꯎ ꯑꯃ ꯍꯧꯒꯠꯇꯨꯅ ꯃꯈꯣꯏꯁꯤ ꯃꯩꯐꯨꯗ ꯃꯩ ꯇꯦꯛꯇꯨꯅ ꯂꯩꯕꯅꯤ꯫ ꯕ꯭ꯔꯣꯖꯦꯟꯅ, "ꯏꯅꯦ, ꯏꯅꯦꯅ ꯍꯧꯖꯤꯛ ꯍꯥꯏꯕꯤꯔꯤꯕꯗꯨ ꯑꯩꯈꯣꯏꯒꯤ ꯀꯥ ꯑꯁꯤꯗ ꯇꯤꯃꯨ ꯂꯩꯃꯨ ꯃꯌꯥꯝ ꯑꯃꯅ ꯁꯥꯟꯅꯔꯤ ꯍꯥꯏꯕ꯭ꯔꯥ?" "ꯏꯕꯨꯡꯉꯣ, ꯅꯈꯣꯏꯒꯤ ꯃꯐꯝ ꯖꯒꯥ ꯑꯁꯤ ꯑꯩꯅ ꯇꯝꯕ ꯃꯇꯝꯗ ꯅꯈꯣꯏꯅ ꯊꯥꯖꯕꯤꯒꯗ꯭ꯔꯥ ꯊꯥꯖꯕꯤꯔꯣꯏꯗ꯭ꯔꯥ ꯍꯥꯏꯕꯗꯨꯃꯗꯤ ꯑꯩꯁꯨ ꯆꯞ ꯆꯥꯕꯤ ꯈꯪꯕꯗꯤ ꯉꯝꯗ꯭ꯔꯦ꯫ ꯃꯐꯝ ꯖꯒꯥ ꯑꯁꯤ ꯅꯣꯏꯅ ꯑꯍꯥꯟꯕ ꯌꯦꯡꯉꯨꯔꯤꯕ ꯇꯥꯃꯨ ꯍꯥꯏꯔꯤꯕ ꯅꯨꯄꯤ ꯑꯗꯨ, ꯃꯗꯨꯅ ꯀꯩ ꯀꯩꯅꯣ ꯈꯔꯁꯨ ꯇꯧꯁꯤꯜꯂꯝꯂꯦ꯫ ꯍꯥꯟꯅꯗꯒꯤ ꯍꯧꯅ ꯅꯈꯣꯏꯒꯤ ꯂꯩꯔꯤꯕ ꯖꯒꯥ ꯑꯁꯤ ꯃꯍꯥꯛꯅꯁꯨ ꯈꯔ ꯈꯔ ꯀꯜꯂꯛꯇꯨꯅ ꯃꯐꯝ ꯖꯒꯥ ꯑꯁꯤ ꯌꯥꯝꯅ ꯄꯥꯝꯅ ꯂꯥꯛꯄ ꯃꯥꯜꯂꯤ꯫ ꯐꯔꯦꯁꯦ, ꯁꯤꯅ ꯁꯤ ꯑꯣꯏꯈ꯭ꯔꯁꯅꯨ꯫ ꯂꯥꯏꯒꯤ ꯇꯤꯟꯒꯤ ꯊꯧꯔꯝ ꯑꯁꯤ ꯍꯥꯟꯅ ꯇꯧꯔꯒ ꯂꯩꯔꯤꯕ ꯇꯤꯃꯨ ꯂꯩꯃꯨ ꯃꯌꯥꯝꯁꯤꯡ ꯑꯁꯤ ꯑꯃꯨꯛꯇꯪ ꯀꯣꯛꯊꯣꯛ ꯆꯥꯝꯊꯣꯛꯅꯕ ꯇꯧꯁꯤ꯫ ꯉꯥꯏꯈꯣ, ꯏꯁꯤꯡ ꯑꯁꯦꯡꯕ ꯑꯃ ꯄꯨꯔꯛꯂꯣ, ꯑꯗꯨꯒ ꯇꯩꯔꯦꯝ ꯄꯨꯝꯐꯥꯏ ꯃꯅꯥꯗꯣ, ꯃꯗꯨꯗꯣ ꯊꯧꯔꯥꯡ ꯇꯧꯔꯛꯂꯣ, ꯃꯇꯣꯜ ꯑꯍꯨꯝ ꯂꯣꯡꯕ꯫" ꯕ꯭ꯔꯣꯖꯦꯟꯁꯨ ꯍꯣꯏ ꯍꯥꯏꯔꯒ ꯃꯍꯥꯛꯁꯨ ꯀꯩ ꯀꯩꯅꯣ ꯁꯤꯟꯕ ꯂꯥꯡꯕ ꯇꯧꯔꯒ ꯄꯨꯁꯤꯜꯂꯛꯂꯤ꯫ ꯂꯥꯏ ꯈꯨꯔꯝꯗ꯭ꯔꯤꯉꯩ ꯃꯇꯝꯗ ꯋꯥꯔꯤ ꯋꯥꯇꯥꯏ ꯈꯔ ꯁꯥꯟꯅꯩ꯫ ꯕ꯭ꯔꯣꯖꯦꯟꯗ ꯍꯥꯏꯔꯛꯏ, "ꯏꯕꯨꯡꯉꯣ, ꯅꯍꯥꯟ ꯂꯥꯏ ꯈꯨꯔꯝꯂꯤꯕꯅꯤ ꯍꯥꯏꯗꯅ ꯇꯧꯕ ꯅꯨꯃꯤꯠ ꯑꯗꯣ, ꯃꯗꯨꯒꯤ ꯃꯇꯨꯡꯗ ꯌꯨꯝ ꯑꯁꯤꯗ ꯀꯩ ꯀꯩ ꯇꯧꯏ?" "ꯏꯅꯦ, ꯌꯨꯝ ꯑꯁꯤꯒꯤ ꯃꯅꯨꯡ ꯑꯁꯤꯗ ꯑꯩꯒꯤ ꯏꯆꯥꯅꯨꯄꯤꯒꯤ ꯀꯥ ꯑꯁꯤ ꯃꯁꯤꯗꯩꯁꯤꯗ ꯀꯩꯒꯨꯝꯕ ꯈꯔ ꯉꯪꯕꯒꯨꯝꯅ ꯃꯈꯣꯜ ꯈꯔ ꯇꯥꯔꯛꯏ꯫ ꯑꯗꯨꯒ ꯆꯪꯁꯤꯜꯂꯒ ꯌꯦꯡꯂꯨꯕ ꯃꯇꯝꯗꯗꯤ ꯏꯆꯥꯅꯨꯄꯤꯁꯦ ꯀꯩꯁꯨ ꯊꯣꯏꯗꯣꯛꯄ ꯑꯃꯠꯇ ꯇꯧꯔꯝꯗꯦ꯫ ꯃꯗꯨꯒꯤꯁꯨ ꯃꯊꯛꯇ ꯏꯆꯥꯅꯨꯄꯤꯗꯤ ꯇꯞ ꯇꯥꯕ ꯃꯈꯩ ꯑꯗꯨꯃꯛ ꯄꯣꯊꯥꯗꯨꯅ ꯂꯩꯔꯝꯃꯤ꯫ ꯑꯗꯨꯒ ꯀꯔꯤꯒꯨꯝꯕ ꯃꯇꯝꯗꯅ ꯌꯨꯝ ꯑꯁꯤꯒꯤ ꯑꯀꯣꯏꯕꯁꯤꯗ ꯀꯅꯥꯒꯨꯝꯕ ꯃꯤꯑꯣꯏ ꯈꯔ ꯆꯦꯟꯕ ꯆꯣꯡꯕ ꯂꯥꯡꯕꯒꯨꯝꯕ ꯃꯈꯣꯜ ꯈꯔꯁꯨ ꯇꯥꯔꯛꯄ꯭ꯔꯥ?" ꯃꯍꯥꯛꯀꯤ ꯅꯨꯄꯤ, ꯍꯥꯏꯕꯗꯤ ꯕ꯭ꯔꯣꯖꯦꯟꯒꯤ ꯅꯨꯄꯤ ꯂꯛꯈꯤꯅ ꯑꯃꯨꯛ ꯈꯨꯝꯂꯛꯏ, "ꯏꯅꯦ, ꯑꯗꯨꯃꯛꯅꯤ, ꯑꯗꯨꯃꯛ ꯆꯞ ꯆꯥꯅ ꯍꯦꯛ ꯇꯥꯏ꯫ ꯑꯗꯨꯒ ꯇꯤꯟ ꯃꯊꯛ ꯑꯁꯤꯗꯁꯨ ꯒ꯭ꯔꯣꯡ ꯒ꯭ꯔꯣꯡ ꯂꯥꯎꯅ ꯍꯦꯛꯇ ꯆꯦꯟꯕꯒꯨꯝꯅ ꯃꯈꯣꯜ ꯈꯔꯁꯨ ꯇꯥꯏ꯫ ꯊꯣꯡ ꯑꯁꯤꯗꯁꯨ ꯃꯤ ꯑꯃ ꯂꯥꯛꯄꯒꯨꯝꯅ ꯑꯩ ꯆꯪꯂꯛꯀꯦ ꯍꯥꯡꯗꯣꯛꯂꯣ ꯍꯥꯏꯕꯒꯤ ꯃꯇꯥꯒꯨꯝꯅ ꯀꯣꯛ ꯀꯣꯛ ꯂꯥꯎꯅ ꯍꯦꯛꯇ ꯊꯤꯜꯂꯛꯄꯅꯤ꯫" "ꯌꯥꯔꯦ, ꯌꯥꯔꯦ꯫ ꯑꯗꯨꯗꯤ ꯕ꯭ꯔꯣꯖꯦꯟ, ꯑꯉꯥꯡ ꯑꯁꯤ ꯂꯥꯏ ꯈꯨꯔꯝꯕ ꯍꯧꯔꯁꯤ꯫ ꯊꯦꯡꯊꯅ ꯍꯦꯛꯇ ꯂꯩꯈ꯭ꯔꯕꯗꯤ ꯑꯉꯥꯡ ꯑꯁꯤ ꯑꯐꯕ ꯑꯃꯠꯇ ꯁꯣꯏꯔꯛꯂꯣꯏ꯫ ꯅꯈꯣꯏꯅ ꯉꯜꯂꯤꯉꯩ ꯃꯇꯝꯗ ꯑꯩ ꯀꯧꯔꯛꯂꯝꯃꯕꯗꯤ ꯈꯔꯁꯨ ꯐꯒꯗꯕ꯫ ꯑꯗꯨꯕꯨ ꯀꯩꯁꯨ ꯀꯥꯏꯕ ꯂꯩꯇꯦ꯫ ꯃꯤ ꯑꯃꯅ ꯍꯥꯟꯅ ꯂꯥꯌꯦꯡꯂꯝꯃꯕ ꯐꯠꯇ꯭ꯔꯕꯗꯨꯕꯨ ꯑꯩꯅ ꯑꯃꯨꯛ ꯌꯦꯡꯕ ꯍꯥꯏꯕꯁꯤ ꯀꯩꯁꯨ ꯑꯀꯥꯏꯕ ꯑꯃꯠꯇ ꯂꯩꯇꯦ꯫ ꯐꯔꯦꯁꯦ, ꯐꯔꯦꯁꯦ꯫" ꯑꯁꯤ ꯍꯥꯏꯔꯒ ꯄꯤꯛꯂꯤꯕꯤ ꯍꯦꯟꯊꯣꯏꯒꯤ ꯃꯈꯨꯠ ꯑꯗꯨ ꯇꯥꯞ ꯂꯥꯎꯅ ꯄꯥꯏꯗꯨꯅ ꯌꯦꯡꯏ꯫ ꯑꯁꯨꯝꯅ ꯍꯦꯛ ꯌꯦꯡꯕ ꯃꯇꯝꯗ ꯍꯦꯟꯊꯣꯏ ꯃꯁꯥꯁꯤ ꯌꯥꯝꯅ ꯀꯟꯅ ꯀꯟꯅ ꯂꯥꯎꯔꯛꯂꯤ꯫ ꯃꯁꯥꯁꯤꯁꯨ ꯏ ꯊꯛꯀꯤ, ꯏ ꯊꯛꯀꯤ, ꯏ ꯊꯛꯀꯤ ꯍꯥꯏꯗꯅ ꯄꯤꯁꯛ ꯄꯤꯛꯂꯤꯕ ꯑꯉꯥꯡ ꯃꯆꯥꯁꯤꯅ ꯍꯥꯏꯕ ꯍꯧꯔꯛꯄꯅꯤ꯫ ꯃꯗꯨꯒꯤ ꯋꯥꯐꯝ ꯑꯗꯨ ꯍꯥꯏꯕ ꯍꯧꯔꯛꯄꯗꯨꯗ ꯃꯃꯥ ꯃꯄꯥ ꯑꯅꯤꯗꯣ ꯁ꯭ꯋꯥꯏ ꯂꯥꯎꯏ꯫ "ꯀꯩꯁꯨ ꯇꯧꯔꯣꯏ, ꯀꯩꯁꯨ ꯇꯧꯔꯣꯏ꯫ ꯑꯉꯥꯡ ꯑꯁꯤ ꯃꯤꯅ ꯀꯩ ꯀꯩꯅꯣ ꯈꯔ ꯇꯧꯁꯤꯜꯂꯝꯕꯗꯣ, ꯃꯗꯨꯅ ꯃꯍꯥꯛꯀꯤ ꯃꯁꯥ ꯑꯁꯤ ꯅꯨꯡꯉꯥꯏꯇꯕ ꯈꯔ ꯐꯥꯎꯕꯅꯤ꯫ ꯀꯩꯁꯨ ꯇꯧꯔꯣꯏꯗ, ꯂꯥꯏꯒꯤ ꯇꯤꯟꯒꯤ ꯀꯩ ꯀꯩꯅꯣ ꯆꯕꯥꯟ ꯈꯔ ꯊꯥꯗꯣꯛꯂꯕ ꯃꯇꯨꯡꯗ ꯑꯗꯨꯝ ꯃꯔꯥꯏꯅ ꯐꯖꯈ꯭ꯔꯁꯅꯤꯗ꯫" ꯑꯁꯨꯝ ꯇꯧꯗꯅ ꯑꯉꯥꯡ ꯑꯁꯤ ꯍꯜꯂꯣ ꯍꯥꯏꯕ ꯄꯥꯛ ꯌꯥꯗ꯭ꯔꯦ꯫ ꯂꯩꯃꯅ, "ꯐꯩ ꯐꯩ, ꯅꯪꯅ ꯍꯜꯂꯣ ꯃꯌꯥꯗ꯭ꯔꯕꯅꯤꯅ ꯅꯪꯅ ꯉꯝꯕ꯭ꯔꯥ ꯑꯩꯅ ꯉꯝꯕ꯭ꯔꯥ ꯌꯦꯡꯕ ꯇꯥꯔꯦꯗꯅ꯫ ꯅꯪꯅ ꯆꯥꯅꯤꯡꯕ ꯀꯔꯤꯅꯣ ꯍꯥꯏꯌꯨꯁꯨ ꯌꯥꯗ꯭ꯔꯦ꯫ ꯃꯤꯒꯤ ꯏ ꯊꯛꯀꯦ, ꯃꯤꯒꯤ ꯏ ꯊꯛꯀꯦ ꯍꯥꯏꯗꯅ ꯑꯗꯨꯝꯅ ꯍꯦꯛ ꯍꯥꯏꯔꯒ ꯂꯩꯔꯕꯗꯨꯗ, ꯅꯪꯅ ꯉꯝꯕ꯭ꯔꯥ, ꯈꯣꯌꯨꯝ ꯂꯥꯏ ꯐꯠꯇꯕ ꯅꯪꯅ ꯉꯝꯕ꯭ꯔꯥ, ꯑꯩꯅ ꯉꯝꯕ꯭ꯔꯥ ꯌꯦꯡꯕ ꯇꯥꯔꯦꯗꯅ꯫" ꯑꯁꯤ ꯍꯥꯏꯔꯒ ꯏꯁꯤꯡ ꯑꯁꯦꯡꯕꯗꯣ ꯃꯗꯨꯗ ꯇꯥꯏꯔꯦꯟ ꯄꯨꯝꯐꯥꯏ ꯃꯅꯥꯗꯨ ꯆꯨꯞ ꯂꯥꯎꯅ ꯂꯨꯞꯄꯤ꯫ ꯕ꯭ꯔꯣꯖꯦꯟꯒꯤ ꯃꯆꯥꯅꯨꯄꯤ ꯍꯦꯟꯊꯣꯏꯗ ꯐ꯭ꯔꯪ ꯐ꯭ꯔꯪ ꯂꯥꯎꯅ ꯍꯦꯛꯇ ꯀꯟꯁꯤꯜꯂꯤ꯫ ꯕ꯭ꯔꯣꯖꯦꯟꯒꯤ ꯃꯆꯥꯅꯨꯄꯤ ꯍꯦꯟꯊꯣꯏ ꯑꯁꯤꯁꯨ ꯃꯁꯥꯗ ꯆꯩꯅꯥꯈꯣꯜ ꯐꯥꯎꯕꯒꯨꯝꯅ ꯃꯁꯥꯁꯦ ꯐ꯭ꯔꯤꯡ ꯐ꯭ꯔꯤꯡ ꯆꯣꯡꯂꯒ ꯑꯣꯟꯕ ꯊꯣꯏꯅ ꯇꯧꯔꯒ ꯐꯃꯨꯡ ꯃꯊꯛ ꯑꯗꯨꯗ ꯂꯩꯔꯝꯕꯗꯣ ꯃꯈꯥꯗ ꯐꯥꯅ ꯄꯨꯅꯕ ꯉꯝꯗꯅ ꯍꯦꯛꯇ ꯇꯥꯔꯛꯏ꯫ ꯑꯁꯨꯝꯅ ꯃꯩꯁꯥ ꯑꯣꯏꯅ ꯐꯥꯎꯔꯕ ꯃꯥꯜꯂꯤ꯫ ꯏꯁꯤꯡ ꯑꯁꯦꯡꯕꯗ ꯇꯩꯔꯦꯡ ꯄꯨꯝꯐꯥꯏ ꯃꯅꯥꯒ ꯇꯧꯔꯒ ꯀꯟꯁꯤꯜꯂꯛꯄꯗꯨꯗ꯫ ꯑꯁꯨꯝꯅ ꯈꯔ ꯈꯔ ꯀꯟꯁꯤꯜꯂꯛꯄ ꯃꯇꯝ ꯑꯗꯨꯗ ꯍꯦꯟꯊꯣꯏꯒꯤ ꯃꯁꯥꯗꯣ ꯂꯥꯎ ꯈꯣꯡꯗꯅ ꯇꯧꯗꯨꯅ ꯎꯄꯨ ꯀꯥꯡꯊꯣꯜ ꯑꯁꯤ ꯊꯛ ꯊꯛ ꯂꯥꯎꯅ ꯅꯤꯛꯄ ꯍꯧꯔꯛꯂꯦ꯫ ꯑꯀꯣꯏꯕꯗꯁꯨ ꯇꯤꯃꯨ ꯂꯩꯃꯨ ꯃꯌꯥꯝ ꯑꯃꯅ ꯂꯥꯡ ꯂꯥꯡꯗꯅ ꯆꯦꯟꯕꯒꯤ ꯃꯈꯣꯜ ꯑꯁꯤ ꯂꯦꯞꯄ ꯂꯩꯇꯅ ꯇꯥꯕ ꯍꯧꯔꯛꯂꯤ꯫ ꯃꯄꯥꯜ ꯑꯗꯨꯗ ꯃꯈꯣꯏ ꯈꯔ ꯁꯪꯗꯨꯅ ꯂꯩꯔꯤꯕꯗꯨꯁꯨ ꯁꯨꯃꯥꯡ ꯃꯇꯣꯜ ꯑꯁꯤꯗ ꯃꯤ ꯂꯥꯡꯕꯒꯤ ꯃꯈꯣꯜ ꯇꯥꯔꯛꯂꯤ꯫ ꯀꯤꯔꯦ ꯀꯤꯔꯦ ꯍꯥꯏꯗꯅ ꯄ꯭ꯔꯞ ꯄ꯭ꯔꯞ ꯆꯦꯟꯁꯤꯜꯂꯛꯄꯅꯤ꯫ ꯂꯩꯀꯥꯏꯒꯤ ꯍꯨꯏ ꯃꯌꯥꯝꯁꯤꯡ ꯑꯁꯤꯁꯨ ꯃꯐꯝ ꯃꯔꯥꯡ ꯈꯪꯗꯅ ꯄꯪꯈꯣꯡꯗ ꯈꯣꯡꯕ ꯍꯧꯔꯛꯂꯤ꯫ ꯕ꯭ꯔꯣꯖꯦꯟꯅ, "ꯏꯅꯦ, ꯇꯧꯔꯤꯕ ꯃꯑꯣꯡ ꯃꯇꯧꯁꯤꯡ ꯑꯁꯤꯕꯨ?" "ꯕ꯭ꯔꯣꯖꯦꯟ, ꯀꯩꯁꯨ ꯇꯧꯔꯣꯏꯗ, ꯐꯅꯤꯗ, ꯐꯅꯤꯗ꯫ ꯃꯍꯥꯛꯀꯤ ꯃꯁꯥꯗ ꯌꯥꯎꯔꯤꯕ ꯂꯥꯏ ꯐꯠꯇꯕꯁꯤ ꯃꯃꯨꯠ ꯇꯥꯅ ꯐꯖꯅ ꯂꯣꯏꯗ꯭ꯔꯤ, ꯑꯗꯨꯅꯅꯤ꯫ ꯂꯥꯏ ꯈꯣꯏꯔꯝꯂꯤꯕꯅꯤ ꯍꯥꯏꯗꯅ ꯇꯧꯔꯝꯂꯤꯕꯗꯨꯁꯨ ꯀꯕꯛ ꯁꯕꯛ ꯐꯅꯕ ꯍꯥꯏꯗꯅ ꯇꯧꯔꯝꯂꯤ꯫ ꯃꯔꯨ ꯑꯣꯏꯕ ꯂꯥꯏ ꯐꯠꯇꯕ ꯃꯌꯥꯝꯁꯤꯡ ꯑꯗꯨꯗꯤ ꯅꯆꯥꯅꯨꯄꯤꯒꯤ ꯍꯛꯆꯥꯡ ꯑꯁꯤꯗ ꯌꯥꯎꯔꯤ꯫ ꯃꯍꯥꯛꯅ ꯂꯣꯏꯁꯤꯟꯕ ꯉꯝꯒꯗꯕ ꯃꯔꯨ ꯑꯣꯏꯕ ꯈꯔ ꯈꯛꯇꯃꯛ ꯊꯅꯝꯂꯕ ꯃꯇꯨꯡꯗ, ꯂꯣꯏꯁꯤꯟꯕ ꯉꯝꯒꯗꯕ ꯈꯔ ꯀꯩꯁꯨ ꯂꯩꯇ꯭ꯔꯕ ꯂꯥꯏ ꯐꯠꯇꯕ ꯃꯌꯥꯝꯁꯤꯡ ꯑꯗꯨꯅ ꯅꯆꯥꯅꯨꯄꯤꯒꯤ ꯃꯁꯥꯁꯤꯗꯒꯤ ꯈꯥꯏꯗꯣꯛꯇꯨꯅ ꯄꯨꯈ꯭ꯔꯦ꯫ ꯃꯗꯨꯒꯤ ꯂꯥꯏ ꯐꯠꯇꯕ ꯍꯦꯟꯅ ꯁꯛꯇꯤ ꯂꯩꯕ ꯈꯔ ꯅꯆꯥꯅꯨꯄꯤꯁꯤꯒꯤ ꯃꯁꯥꯗ ꯅꯝꯁꯤꯟꯗꯨꯅ ꯊꯅꯝꯂꯦ꯫ ꯃꯗꯨꯒꯤ ꯄꯨꯝꯅꯃꯛꯁꯤꯡ ꯑꯗꯨꯅ ꯅꯆꯥꯅꯨꯄꯤ ꯑꯁꯤ ꯉꯁꯤ ꯐꯥꯎꯕꯗ ꯐꯠꯇꯅ ꯂꯩꯔꯛꯄꯅꯤ꯫ ꯆꯥꯛ ꯏꯁꯤꯡ ꯑꯁꯤꯁꯨ ꯀꯌꯥ ꯊꯣꯏꯅ ꯆꯥꯗ꯭ꯔꯕꯅꯤꯅ ꯃꯌꯥꯡ ꯑꯁꯤꯁꯨ ꯀꯪꯁꯤꯜꯂꯛꯂꯤ꯫" ꯑꯁꯤ ꯍꯥꯏꯔꯝꯂꯕ ꯃꯇꯨꯡꯗ ꯂꯥꯏꯁꯣꯟ ꯇꯤꯟꯁꯣꯟ ꯑꯁꯤ ꯌꯥꯝꯅ ꯀꯟꯅ ꯀꯟꯅ ꯇꯧꯔꯕ ꯃꯇꯨꯡ, ꯍꯦꯟꯊꯣꯏꯒꯤ ꯃꯁꯥꯗꯨꯗ ꯌꯥꯝꯅ ꯀꯟꯅ ꯃꯟꯇ꯭ꯔ ꯑꯁꯤ ꯁꯣꯟꯖꯤꯜꯂꯒ ꯅꯝꯁꯤꯜꯂꯒ ꯊꯝꯃꯤ꯫ ꯍꯦꯟꯊꯣꯏꯒꯤ ꯃꯁꯥꯁꯤ ꯃꯃꯤꯠ ꯃꯅꯥ ꯉꯣꯔꯣꯡ ꯉꯣꯔꯣꯡ ꯑꯣꯟꯈꯠꯂꯛꯂꯤ꯫ ꯇꯤꯃꯨ ꯂꯥꯏꯃꯨ ꯃꯌꯥꯝꯁꯤꯡ ꯑꯁꯤꯁꯨ ꯏꯃꯨꯡ ꯑꯁꯤꯗ ꯀꯣꯏꯆꯦꯟ ꯀꯣꯏꯆꯦꯟ ꯆꯦꯟꯗꯨꯅ ꯁꯥꯟꯅꯕꯒꯨꯝꯅ ꯃꯈꯣꯜ ꯀꯌꯥ ꯃꯔꯨꯝ ꯑꯃ ꯊꯣꯛꯄ ꯍꯧꯔꯛꯄꯅꯤ꯫ ꯌꯨꯝꯊꯛ ꯑꯁꯤꯗꯁꯨ ꯇꯤꯟ ꯑꯁꯤ ꯐꯀꯥꯏꯒꯦ ꯍꯥꯏꯕꯒꯤ ꯃꯇꯥꯒꯨꯝꯅ ꯇꯧꯔꯛꯏ꯫ ꯑꯔꯣꯏꯕ ꯑꯣꯏꯅ ꯃꯟꯇ꯭ꯔ ꯈꯔ ꯁꯣꯟꯅꯕ ꯍꯥꯏꯗꯅ ꯂꯩꯃꯅ ꯇꯧꯔꯛꯄꯅꯤ꯫ ꯂꯩꯃ ꯌꯦꯠ ꯊꯪꯕ ꯃꯈꯨꯠ ꯑꯁꯤ ꯃꯇꯨꯝ ꯇꯥꯁꯤꯜꯂꯕ ꯃꯇꯨꯡ ꯃꯈꯨꯠꯇ ꯏꯁꯤꯡ ꯈꯔ ꯄꯥꯏꯔꯤ꯫ ꯑꯗꯨꯒ ꯃꯟꯇ꯭ꯔ ꯀꯩ ꯀꯩꯅꯣ ꯈꯔ ꯁꯣꯟꯕ ꯍꯧꯔꯛꯂꯕ ꯃꯇꯝ ꯑꯗꯨꯗ ꯃꯍꯥꯛꯀꯤ ꯃꯈꯨꯠ ꯑꯁꯤꯗ ꯉꯥꯡꯁꯪ ꯉꯥꯡꯕ ꯃꯩꯒꯨꯝꯅ ꯃꯉꯥꯜ ꯈꯔ ꯅꯥꯏꯕ ꯄꯣꯠꯁꯛ ꯈꯔ ꯌꯥꯎꯕꯒꯨꯝ ꯃꯈꯣꯏ ꯃꯌꯥꯝꯒꯤ ꯃꯃꯤꯠ ꯑꯗꯨꯗ ꯎꯔꯛꯂꯤ꯫ ꯃꯌꯥꯝ ꯑꯁꯤ ꯃꯃꯤꯠ ꯀꯨꯞꯇꯕ ꯃꯈꯩ ꯌꯦꯡꯗꯨꯅ ꯂꯩꯔꯤ꯫ ꯑꯃꯥꯏꯕꯤ ꯂꯩꯕꯤꯅ, "ꯍꯩ, ꯆꯠꯂꯣ, ꯇꯤꯃꯨ ꯂꯥꯏꯃꯨ ꯃꯌꯥꯝ, ꯁꯠ ꯆꯠꯂꯣ꯫ ꯅꯈꯣꯏꯅ ꯇꯧꯔꯝꯕ, ꯃꯁꯤꯗꯩꯁꯤꯗ ꯃꯀꯣꯜ ꯁꯥꯗꯨꯅ ꯂꯩꯔꯝꯕ ꯅꯈꯣꯏ ꯉꯁꯤꯗꯒꯤ ꯍꯧꯅ ꯀꯔꯤꯒꯨꯝꯕ ꯑꯃꯠꯇ ꯂꯩꯕ ꯌꯥꯔꯣꯏ꯫ ꯆꯠꯂꯣ, ꯆꯠꯈ꯭ꯔꯣ, ꯆꯠꯂꯣ꯫" ꯑꯁꯤ ꯍꯥꯏꯔꯒ ꯑꯃꯥꯏꯕꯤ ꯂꯩꯃꯅ ꯃꯍꯥꯛꯀꯤ ꯃꯈꯨꯠꯇ ꯄꯥꯏꯔꯤꯕ ꯃꯁꯦꯞ ꯃꯉꯥꯜ ꯅꯥꯏꯕꯗꯨ ꯏꯃꯨꯡ ꯑꯗꯨꯗ ꯁꯤꯟꯕ ꯊꯨꯡꯅ ꯂꯪꯊꯣꯛꯏ꯫ ꯑꯁꯨꯝꯅ ꯂꯪꯊꯣꯛꯄ ꯃꯇꯝꯗ ꯏꯃꯨꯡ ꯑꯁꯤ ꯃꯩꯅ ꯄꯨꯡꯉꯥꯟ ꯉꯥꯟ ꯍꯦꯛꯇ ꯃꯉꯥꯜ ꯂꯩꯅ ꯉꯥꯟꯕꯒꯨꯝꯅ ꯁꯤꯟꯕ ꯊꯨꯡꯅ ꯂꯣꯏꯅ ꯄꯨꯝꯆꯥꯏ ꯆꯥꯏꯗꯨꯅ ꯉꯥꯟꯕ ꯍꯧꯔꯛꯂꯤ꯫ ꯑꯁꯨꯝꯅ ꯍꯦꯛ ꯇꯧꯔꯕ ꯃꯇꯨꯡꯗ ꯍꯦꯟꯊꯣꯏꯁꯨ ꯃꯁꯥꯁꯤ ꯀꯟꯅ ꯀꯟꯅ ꯍꯦꯛꯇ ꯂꯥꯎ ꯈꯣꯡꯗꯨꯅ ꯇꯧꯕ ꯁꯥꯟꯅꯔꯛꯂꯤ꯫ ꯕ꯭ꯔꯣꯖꯦꯅ, "ꯏꯅꯦ, ꯑꯉꯥꯡ ꯑꯁꯤꯒꯤ ꯃꯁꯥꯁꯤꯗꯤ?" "ꯌꯥꯅꯤ, ꯌꯥꯅꯤ, ꯇꯞꯊꯅ ꯑꯗꯨꯝ ꯇꯧꯁꯤ ꯏꯕꯨꯡꯉꯣ꯫" ꯑꯁꯤ ꯍꯥꯏꯔꯒ ꯂꯩꯃ ꯄ꯭ꯔꯞ ꯄ꯭ꯔꯞ ꯆꯪꯂꯛꯂꯤ ꯍꯦꯟꯊꯣꯏꯒꯤ ꯃꯅꯥꯛꯇ꯫ "ꯕꯦꯝꯃ, ꯁꯦ, ꯀꯩꯁꯨ ꯊꯣꯏꯗꯣꯛꯄ ꯇꯧꯔꯣꯏꯁꯤ꯫ ꯏꯕꯣꯛꯅꯅꯦ ꯐꯅꯕ ꯑꯗꯨꯝ ꯁꯤꯟꯒꯦꯁꯦ꯫" ꯑꯁꯤ ꯍꯥꯏꯔꯒ ꯂꯩꯃꯅ ꯑꯉꯥꯡ ꯑꯗꯨ ꯐꯅꯕ ꯀꯩ ꯀꯩꯅꯣ ꯈꯔ ꯇꯧꯕꯤꯔꯤ꯫ ꯑꯉꯥꯡ ꯑꯗꯨꯁꯨ ꯃꯁꯥꯁꯤ ꯈꯔ ꯇꯞꯊꯔꯤ꯫ ꯑꯗꯨꯒ ꯃꯍꯥꯛꯀꯤ ꯃꯁꯥꯁꯤ ꯁꯤꯡꯖꯨ ꯆꯥꯅꯤꯡꯏ, ꯁꯤꯡꯖꯨ ꯆꯥꯅꯤꯡꯏ ꯍꯥꯏꯗꯅ ꯍꯥꯏꯕ ꯍꯧꯔꯛꯂꯦ꯫ ꯂꯛꯈꯤꯅ, "ꯏꯅꯦ, ꯑꯉꯥꯡ ꯑꯁꯤ ꯁꯤꯡꯖꯨ ꯆꯥꯅꯤꯡꯏ ꯍꯥꯏꯔꯤ, ꯀꯃꯥꯏꯅ ꯇꯧꯁꯤ ꯍꯥꯏꯕꯅꯣ?" "ꯌꯥꯝꯗꯕꯤꯗ ꯈꯔ ꯈꯖꯤꯛ ꯈꯛꯇ ꯁꯤꯡꯖꯨ ꯃꯆꯜꯁꯤꯡ ꯑꯗꯣ ꯈꯔ ꯁꯨꯅ ꯑꯃꯨꯛꯇꯪ ꯌꯥꯜꯂꯒ ꯊꯥꯗꯣꯛꯅꯕ ꯇꯧꯁꯤ꯫" ꯊꯥꯗꯣꯛꯈ꯭ꯔꯕ ꯃꯇꯝꯗ ꯑꯉꯥꯡ ꯑꯁꯤꯒꯤ ꯃꯁꯥꯁꯤ ꯒ꯭ꯌꯥꯟ ꯈꯪꯇꯥ ꯇꯥꯔꯛꯂꯅꯤꯗ꯫" ꯑꯁꯤ ꯍꯥꯏꯔꯒ ꯁꯤꯡꯖꯨ ꯃꯆꯜ ꯑꯗꯨ ꯅꯨꯃꯤꯗꯥꯡꯒꯤ ꯃꯇꯝ ꯑꯗꯨꯗ ꯃꯔꯥꯡ ꯃꯔꯥꯡ ꯇꯧꯔꯒ ꯁꯤꯟꯕ ꯂꯥꯡꯕ ꯂꯣꯏꯅ ꯇꯧꯔꯦ꯫ ꯑꯁꯨꯝ ꯇꯧꯗꯅ ꯅꯨꯃꯤꯗꯥꯡꯒꯤ ꯃꯇꯝ ꯑꯗꯨꯗ ꯂꯩꯃꯅ, "ꯀꯗꯥꯏ ꯀꯗꯥꯏ? ꯑꯉꯥꯡ ꯑꯁꯤꯗ ꯈꯔ ꯄꯤꯖꯕꯤꯔꯣ, ꯑꯗꯨꯒ ꯊꯣꯡꯒꯥꯜ ꯑꯁꯤꯗꯁꯨ ꯑꯩꯅ ꯊꯥꯗꯣꯛꯂꯒꯦ꯫" ꯑꯁꯤ ꯍꯥꯏꯔꯒ ꯊꯣꯡꯒꯥꯜ ꯇꯝꯅ ꯄꯨꯊꯣꯔꯛꯂꯦ ꯂꯩꯃꯅ꯫ ꯊꯣꯡꯒꯥꯜꯗ ꯍꯦꯛ ꯄꯨꯊꯣꯛꯄ ꯃꯇꯝ ꯑꯗꯨꯗ ꯀꯅꯥꯒꯨꯝꯕ ꯑꯃꯅ ꯃꯍꯥꯛꯀꯤ ꯃꯃꯥꯡ ꯑꯗꯨꯗ ꯀꯇꯨ ꯀꯔꯟ ꯆꯠꯄꯒꯨꯝꯅ ꯁꯅꯤꯜ ꯈꯔ ꯐꯪꯏ꯫ ꯂꯩꯃꯅ, "ꯏꯁ, ꯇꯥꯃꯣ, ꯏꯅꯦ ꯇꯥꯃꯣ, ꯅꯪ ꯑꯣꯟꯊꯣꯛꯅ ꯐꯠꯈꯤꯗ꯭ꯔꯦꯗ꯫ ꯑꯉꯥꯡ ꯑꯁꯤꯗ ꯑꯁꯨꯛ ꯇꯝꯊꯤꯕ, ꯐꯠꯇ꯭ꯔꯕ ꯊꯋꯥꯏ ꯃꯌꯥꯝ ꯑꯁꯤ ꯅꯪꯅ ꯀꯔꯤ ꯃꯔꯝꯒꯤꯗꯃꯛꯇ ꯂꯝ ꯇꯨ ꯑꯁꯤ, ꯅꯪꯅ ꯃꯤꯀꯥꯕꯗꯒꯤ ꯑꯍꯜ ꯑꯣꯏꯔꯛꯂꯕ ꯅꯪꯅ ꯑꯗꯨꯛ ꯌꯥꯝꯅ ꯅꯕꯨꯛ ꯐꯠꯇꯕꯗꯤ? ꯑꯁ, ꯐꯔꯦ, ꯏꯃꯨꯡ ꯑꯁꯤꯗ ꯇꯤꯃꯨ ꯂꯩꯃꯨ ꯂꯩꯔꯤꯕ ꯃꯌꯥꯝꯁꯤꯡ ꯑꯁꯤ ꯑꯩꯅ ꯂꯣꯏꯅ ꯇꯥꯟꯊꯣꯛꯂꯕꯅꯤꯅ, ꯆꯥꯛꯊꯥꯛ ꯑꯁꯤꯁꯨ ꯇꯝꯂꯒ ꯑꯉꯥꯡ ꯑꯁꯤ ꯐꯅꯕ ꯀꯩ ꯀꯩꯅꯣ ꯈꯔ ꯇꯧꯕꯤꯔꯒꯦ꯫" ꯑꯁꯤ ꯍꯥꯏꯅ ꯇꯤꯃꯨ ꯂꯩꯃꯨ ꯃꯌꯥꯝꯁꯤꯡ ꯑꯗꯨ ꯂꯣꯏꯅ ꯀꯧꯁꯤꯜꯂꯕ ꯃꯇꯨꯡꯗ ꯆꯥꯛꯊꯥꯛꯁꯤꯡ ꯑꯗꯨ ꯊꯥꯗꯣꯛꯇꯨꯅ ꯊꯅꯝꯂꯦ꯫ ꯉꯥꯏꯍꯥꯛꯇꯪꯒꯤ ꯃꯇꯨꯡꯗ ꯃꯍꯥꯛꯁꯨ ꯇꯨꯡ ꯍꯥꯏꯐꯦꯠ ꯑꯣꯜꯂꯒ ꯌꯦꯡꯂꯝꯃꯤ꯫ ꯇꯤꯃꯨ ꯂꯩꯃꯨ ꯃꯌꯥꯝꯁꯤꯡ ꯑꯗꯨꯅ ꯃꯨꯟꯅ ꯃꯨꯟꯅ ꯆꯥꯕ ꯃꯔꯝꯅ ꯂꯩꯔꯤꯕ ꯁꯤꯡꯖꯨ ꯃꯌꯥꯝꯁꯤꯡ ꯑꯗꯨꯁꯨ ꯃꯊꯛꯂꯣꯝꯗ ꯄꯥꯏꯈꯠꯂꯛꯂꯦ꯫ "ꯑꯣ, ꯌꯥꯔꯦ, ꯌꯥꯔꯦ, ꯁꯤꯕꯨ ꯑꯣꯏꯔꯕꯗꯤ ꯑꯉꯥꯡ ꯑꯁꯤ ꯐꯔꯅꯤꯗ꯫" ꯑꯁꯤ ꯍꯥꯏꯔꯒ ꯆꯪꯂꯛꯄꯅꯤ꯫ "ꯏꯅꯦ, ꯑꯉꯥꯡ ꯑꯁꯤ ꯐꯔꯗ꯭ꯔꯥ?" "ꯐꯔꯅꯤ, ꯐꯔꯅꯤ, ꯀꯩꯁꯨ ꯊꯣꯏꯗꯣꯛꯄ ꯑꯃꯠꯇ ꯇꯧꯔꯛꯂꯔꯣꯏꯗ꯫" ꯑꯁꯨꯝꯅ ꯋꯥꯔꯤ ꯋꯥꯇꯥꯏ ꯉꯥꯏꯍꯥꯛ ꯁꯥꯟꯅꯗꯨꯅ ꯂꯩ꯫ "ꯌꯦꯡꯉꯨ, ꯕ꯭ꯔꯣꯖꯦꯟ, ꯅꯈꯣꯏꯒꯤ ꯌꯨꯝ ꯑꯁꯤ ꯀꯅꯥꯒꯨꯝꯕ ꯑꯃꯅ ꯈꯨꯠ ꯁꯥꯟꯅꯗꯨꯅ, ꯍꯥꯏꯕꯗꯤ ꯀꯅꯥꯒꯨꯝꯕ ꯑꯃꯒꯤ ꯈꯨꯠ ꯆꯪꯗꯨꯅ ꯅꯈꯣꯏꯒꯤ ꯏꯃꯨꯡ ꯑꯁꯤ ꯂꯩꯕ ꯉꯝꯗꯅꯕ ꯀꯩ ꯀꯩꯅꯣ ꯈꯔꯁꯨ ꯇꯧꯔꯛꯂꯤ꯫" "ꯏꯅꯦ, ꯏꯅꯦꯅ ꯍꯥꯏꯕꯤꯔꯤꯕ ꯋꯥꯐꯝ ꯑꯁꯤꯕꯨ?" "ꯌꯦꯡꯉꯣꯏ, ꯅꯈꯣꯏꯅ ꯌꯦꯡꯉꯨꯔꯤꯕ ꯍꯅꯨꯕꯤ ꯑꯁꯤ ꯑꯆꯝꯕ ꯍꯅꯨꯕꯤ ꯅꯠꯇꯦ꯫ ꯐꯔꯁꯨ ꯐꯠꯇ꯭ꯔꯕꯁꯨ ꯂꯩꯀꯥꯏ ꯑꯁꯤꯗ ꯃꯍꯥꯛꯁꯨ ꯃꯃꯥꯡꯊꯛꯀꯤ ꯃꯇꯝꯗꯒꯤ ꯍꯧꯅ ꯂꯥꯏꯒꯤ ꯇꯤꯟꯒꯤ ꯁꯥꯟꯅꯕꯗ ꯃꯃꯤꯡ ꯑꯣꯈꯥꯛ ꯌꯥꯝꯅ ꯆꯠꯂꯛꯄ ꯅꯨꯄꯤ ꯑꯃꯈꯛꯅꯤ꯫ ꯑꯗꯨꯅꯅꯦ, ꯑꯩꯅ ꯁꯤ ꯍꯥꯏ ꯍꯥꯏꯗꯅ ꯅꯈꯣꯏꯒꯤ ꯐꯠꯇꯅꯕ ꯁꯤꯟꯕꯁꯨ ꯅꯠꯇꯦꯗꯣ꯫" "ꯏꯅꯦ, ꯏꯅꯦꯅ ꯍꯥꯏꯕꯤꯔꯤꯕ ꯋꯥꯐꯝ ꯑꯁꯤꯕꯨ ꯑꯩꯕꯨ?" "ꯌꯦꯡꯉꯣꯏ, ꯉꯁꯥꯏ ꯃꯈꯩꯅꯦ, ꯅꯣꯏꯒꯤ ꯁꯖꯤꯜ ꯁꯌꯥꯁꯤꯗ ꯅꯞꯇꯅ ꯈꯣꯠꯇꯅ ꯀꯩ ꯀꯩꯅꯣ ꯈꯔ ꯇꯧꯔꯤꯕꯁꯤ ꯅꯣꯏꯒꯤ ꯇꯥꯃꯨ ꯍꯥꯏꯔꯤꯕ ꯍꯅꯨꯕꯤ ꯑꯁꯤꯅ ꯃꯍꯥꯛꯅ ꯀꯩ ꯀꯩꯅꯣ ꯈꯔ ꯇꯧꯕꯗꯒꯤ ꯊꯣꯛꯄ ꯉꯥꯛꯇꯅꯤ꯫ ꯌꯦꯡꯉꯣꯏ, ꯃꯃꯥꯡꯊꯛꯀꯤ ꯃꯇꯝꯗꯒꯤ ꯍꯧꯅ ꯅꯈꯣꯏꯒꯤ ꯏꯪꯈꯣꯜ ꯑꯁꯤꯁꯨ ꯃꯥꯅ ꯑꯗꯨꯃꯛ ꯄꯥꯝꯗꯨꯅ ꯂꯥꯛꯄꯅꯤ꯫" "ꯍꯥ? ꯏꯅꯦ, ꯏꯅꯦꯅ ꯍꯥꯏꯕꯤꯔꯤꯁꯤꯕꯨ ꯑꯕꯣꯛ ꯇꯥꯃꯨꯅ?" "ꯍꯣꯏ, ꯍꯣꯏ, ꯑꯗꯣ ꯑꯩꯅ ꯍꯥꯏꯔꯤꯕ ꯋꯥꯐꯝ ꯑꯁꯤ ꯅꯈꯣꯏ ꯊꯥꯖꯗꯕꯗꯤ ꯌꯥꯏ꯫ ꯃꯍꯥꯛꯅ ꯄꯤꯔꯛꯄ ꯄꯣꯠ ꯆꯩ ꯀꯩ ꯀꯩꯅꯣ ꯈꯔ ꯄꯨꯡꯆꯥ ꯆꯥꯕꯗꯨꯁꯨ ꯅꯈꯣꯏ ꯌꯥꯗꯦ꯫ ꯌꯥꯔꯤꯕ ꯃꯈꯩ ꯃꯍꯥꯛꯅ ꯄꯤꯔꯛꯄ ꯄꯣꯠ ꯆꯩꯁꯤꯡ ꯑꯁꯤ ꯆꯥꯗꯅꯕ ꯍꯣꯠꯅꯒꯗꯕꯅꯤ ꯏꯕꯨꯡꯉꯣ꯫ ꯄꯣꯠ ꯆꯩꯁꯤꯡ ꯑꯁꯤ ꯍꯦꯛ ꯆꯥꯔꯨꯕꯗ ꯁꯤꯗ ꯄꯥꯟꯒꯗꯧꯔꯤꯕꯅꯤ꯫ ꯑꯉꯥꯡ ꯑꯁꯤ ꯃꯍꯥꯛꯅ ꯀꯩ ꯀꯩꯅꯣ ꯈꯔ ꯄꯤꯖꯔꯛꯄ ꯃꯔꯝꯅ ꯑꯉꯥꯡ ꯑꯁꯤꯒꯤ ꯃꯁꯥꯗ ꯐꯠꯇꯕ ꯂꯥꯏ ꯇꯤꯟꯃꯨ ꯂꯥꯏꯃꯨ ꯃꯌꯥꯝꯁꯤꯡ ꯑꯁꯤ ꯃꯍꯥꯛꯀꯤ ꯃꯁꯥ ꯑꯁꯤꯅ ꯄꯨꯗꯨꯅ ꯂꯥꯛꯄꯅꯤ꯫ ꯑꯗꯨꯒ ꯃꯍꯥꯛꯀꯤ ꯃꯁꯥꯁꯤꯗ ꯀꯩ ꯀꯩꯅꯣ ꯈꯔ ꯆꯪꯗꯨꯅ ꯂꯥꯛꯄꯅꯤ꯫ ꯅꯈꯣꯏꯒꯤ ꯏꯃꯨꯡ ꯑꯁꯤꯗ ꯃꯍꯥꯛꯅ ꯇꯤꯟꯃꯨ ꯂꯥꯏꯃꯨꯁꯤꯡ ꯊꯥꯖꯤꯜꯂꯝꯕ ꯑꯗꯨꯅ ꯅꯍꯥꯟ ꯂꯥꯏ ꯈꯨꯔꯝꯕ ꯅꯈꯣꯏꯅ ꯀꯧꯔꯨꯕꯗꯣ, ꯃꯗꯨꯒꯤ ꯃꯇꯝ ꯑꯗꯨꯗ ꯇꯥꯟ ꯆꯞ ꯆꯥꯔꯦ ꯍꯥꯏꯗꯅ ꯃꯍꯥꯛꯅꯁꯨ ꯇꯤꯟꯃꯨ ꯂꯥꯏꯃꯨ ꯃꯌꯥꯝꯁꯤꯡ ꯑꯁꯤ ꯊꯥꯔꯛꯄꯅꯤ ꯏꯕꯨꯡꯉꯣ꯫" "ꯌꯥ, ꯏꯅꯦ ꯇꯥꯃꯨꯅ? ꯑꯩꯗꯤ ꯆꯨꯝꯅ ꯈꯛꯇꯪꯒꯤ ꯑꯉꯥꯡ ꯑꯁꯤ ꯀꯗꯥꯏꯋꯥꯏꯗꯒꯤ ꯑꯣꯛꯅꯔꯛꯂꯤꯕꯅꯣ ꯍꯥꯏꯔꯒ ꯋꯥꯈꯜꯗꯁꯨ ꯈꯜꯂꯤꯕꯅꯤ꯫ ꯍꯤ, ꯑꯗꯨꯝ ꯍꯦꯛ ꯇꯧꯕ꯫ ꯃꯥ ꯈꯪꯉꯣꯏꯗ꯭ꯔꯥ?" "ꯏꯕꯨꯡꯉꯣ, ꯍꯧꯖꯤꯛ ꯍꯧꯖꯤꯛꯃꯛ ꯃꯗꯨ ꯇꯧꯕ ꯌꯥꯗꯦ꯫ ꯅꯪꯅ ꯊꯕꯛ ꯑꯁꯤ ꯄꯥꯡꯊꯣꯛꯀꯦ ꯍꯥꯏꯔꯒꯅ ꯇꯞꯅ ꯇꯞꯅ ꯏꯪꯅ ꯆꯤꯛꯅ ꯇꯧꯒꯗꯕꯅꯤ꯫" "ꯏꯅꯦ, ꯑꯩꯗꯤ ꯑꯗꯨꯒ ꯑꯝꯇ ꯈꯪꯕꯖꯥꯠ ꯅꯠꯇꯦ꯫ ꯃꯃꯥꯡꯊꯛꯀꯤ ꯃꯇꯝꯗ ꯑꯩꯈꯣꯏꯒꯤ ꯌꯨꯝꯐꯝ ꯑꯁꯤ ꯃꯥꯏꯕ ꯄꯟꯗꯤꯠ ꯌꯦꯡꯕ ꯃꯇꯝꯗ ꯌꯥꯝꯅ ꯐꯕ ꯌꯨꯝꯐꯝꯅꯤ ꯍꯥꯏꯗꯅ ꯃꯥꯏꯕ ꯄꯟꯗꯤꯠꯁꯤꯡꯅꯁꯨ ꯍꯥꯏꯔꯛꯈꯤꯕ ꯂꯩꯔꯕꯅꯤ꯫ ꯑꯗꯨꯒ ꯑꯕꯣꯛ ꯇꯥꯃꯨꯅ ꯌꯦꯡꯕ ꯃꯇꯝꯗ ꯃꯥꯅ ꯅꯍꯥꯟ ꯍꯥꯏꯔꯝꯕꯗꯣ, ꯇꯤꯟꯃꯨ ꯂꯥꯏꯃꯨ ꯌꯥꯝꯅ ꯀꯜꯂꯤ꯫ ꯅꯈꯣꯏꯒꯤ ꯌꯨꯝꯐꯝ ꯑꯁꯤ ꯑꯇꯣꯞꯄ ꯖꯒꯥ ꯑꯃꯗ ꯍꯣꯡꯗꯣꯛꯇꯨꯅ ꯂꯩꯍꯧꯔꯣ, ꯅꯠꯇ꯭ꯔꯒꯗꯤ ꯃꯐꯝ ꯖꯒꯥ ꯑꯁꯤꯗ ꯀꯨꯏꯅ ꯄꯟꯊꯕ ꯉꯝꯂꯣꯏ ꯍꯥꯏꯗꯅ ꯃꯍꯥꯛꯅꯁꯨ ꯍꯥꯏꯔꯛꯏꯕꯅꯤ꯫ ꯏꯁ! ꯆꯥꯅꯅ ꯍꯦꯛꯇ ꯃꯍꯥꯛꯁꯨ ꯀꯩ ꯀꯩꯅꯣ ꯈꯔ ꯌꯥꯔꯅꯤ ꯍꯥꯏꯗꯅ ꯄꯪꯍꯥꯏ ꯍꯥꯏꯖꯤꯜꯂꯦꯅ꯫ ꯏꯕꯨꯡꯉꯣ, ꯁꯦ, ꯑꯩꯅ ꯍꯥꯏꯒꯗꯕꯗꯤꯅꯦ, ꯃꯍꯥꯛꯅ ꯄꯤꯔꯛꯄ ꯄꯣꯠ ꯆꯩꯁꯤꯡ ꯄꯥꯛ ꯄꯥꯛꯅ ꯆꯥꯕ ꯌꯥꯗꯦꯀꯣ꯫ ꯐꯔꯕꯁꯨ ꯐꯠꯇ꯭ꯔꯕꯁꯨ ꯃꯍꯥꯛꯁꯨ ꯌꯥꯝꯅ ꯍꯩꯕ ꯃꯥꯏꯕꯤꯅꯤ꯫ ꯃꯍꯥꯛꯇꯤ ꯇꯧꯒꯦꯗ ꯉꯝꯕꯅꯤ꯫ ꯑꯩꯗꯤ ꯆꯨꯝꯅ ꯈꯛꯇꯪꯒꯤ ꯂꯩꯀꯥꯏꯁꯤꯒꯤ ꯁꯦꯕꯥ ꯇꯧꯔꯨꯕꯅꯤ꯫ ꯑꯗꯨꯕꯨ ꯂꯩꯀꯥꯏꯁꯤꯒꯤ ꯁꯦꯕꯥ ꯇꯧꯏ ꯍꯥꯏꯗꯅ ꯅꯪꯅ ꯑꯃꯨꯛ ꯃꯍꯥꯛꯇ ꯀꯩ ꯀꯩꯅꯣ ꯈꯔ ꯑꯃꯨꯛ ꯇꯝꯂꯕꯗꯤ, ꯑꯩꯅ ꯍꯥꯏꯔꯛꯀꯗꯧꯔꯤꯕ, ꯇꯧꯒꯗꯧꯔꯤꯕ ꯊꯕꯛꯁꯤꯡ ꯑꯁꯤ ꯑꯩꯁꯨ ꯃꯥꯡꯅꯤ, ꯅꯪꯁꯨ ꯃꯥꯡꯒꯅꯤꯀꯣ꯫ ꯐꯔꯦꯁꯦ, ꯐꯔꯦꯁꯦ, ꯉꯁꯤꯒꯤ ꯑꯣꯏꯅꯗꯤ ꯑꯉꯥꯡ ꯑꯁꯤ ꯑꯗꯨꯝ ꯏꯪꯅ ꯆꯤꯛꯅ ꯑꯗꯨꯝ ꯇꯨꯝꯊꯈ꯭ꯔꯁꯅꯤꯁꯦ꯫ ꯌꯥꯔꯦ, ꯌꯥꯔꯦ, ꯏꯅꯦ ꯍꯟꯅꯕ ꯇꯧꯔꯒꯦ꯫" ꯑꯁꯤ ꯍꯥꯏꯔꯒ ꯂꯩꯃ ꯃꯌꯨꯝꯗ ꯑꯗꯨꯃꯛ ꯆꯠꯈ꯭ꯔꯦ꯫ ꯕ꯭ꯔꯣꯖꯦꯟꯁꯨ ꯊꯣꯡꯒꯥꯜ ꯐꯥꯎꯕꯗꯪ ꯊꯤꯟꯗꯣꯛꯀꯦ ꯍꯥꯏꯗꯅ ꯊꯣꯡꯒꯥꯜ ꯐꯥꯎꯕ ꯊꯤꯟꯗꯣꯛꯏ꯫ ꯑꯁꯨꯝ ꯇꯧꯗꯅ ꯕ꯭ꯔꯣꯖꯦꯟꯅ ꯆꯪꯂꯛꯂꯕ ꯃꯇꯝ ꯑꯗꯨꯗ ꯕ꯭ꯔꯣꯖꯦꯟꯅ ꯌꯥꯝꯅ ꯁꯥꯎꯅ, "ꯏꯅꯦ ꯂꯩꯃꯅ ꯍꯥꯏꯔꯤꯁꯤ ꯃꯁꯤꯅ ꯀꯔꯤꯒꯨꯝꯕ ꯑꯁꯦꯡꯕ ꯑꯆꯨꯝꯕ ꯑꯣꯏꯔꯝꯂꯕꯗꯤ, ꯌꯥ, ꯑꯕꯣꯛ ꯇꯥꯃꯣ, ꯑꯣꯟꯊꯣꯛꯅ ꯂꯥꯛꯆꯅ ꯅꯪꯅ ꯑꯩꯈꯣꯏꯒꯤ ꯌꯨꯝꯐꯝ ꯑꯁꯤ ꯀꯜꯂꯛꯇꯨꯅ ꯂꯩꯔꯝꯂꯤꯕ ꯑꯣꯏꯔꯦ꯫ ꯉꯥꯏꯈꯣꯗ, ꯑꯁꯦꯡꯕ ꯑꯆꯨꯝꯕꯗꯣ ꯍꯥꯏꯐꯦꯠꯇꯪ ꯈꯪꯂꯒ ꯌꯦꯡꯈꯤꯁꯤ꯫ ꯀꯅꯥꯅ ꯈꯪꯕ, ꯃꯈꯣꯏꯗꯤ ꯃꯥꯏꯕꯤ ꯃꯁꯦꯜꯅꯤ꯫ ꯑꯃꯅ ꯑꯃꯗ ꯊꯪꯖꯤꯟꯅꯕ ꯑꯣꯏꯔꯝꯃꯕꯗꯤ ꯀꯅꯥꯅ ꯈꯪꯕ? ꯃꯗꯨꯁꯨ ꯌꯦꯡꯊꯣꯛꯄ ꯇꯥꯏ꯫ ꯑꯗꯨꯕꯨ ꯑꯩꯈꯣꯏꯒꯤ ꯏꯃꯨꯡ ꯑꯁꯤ ꯑꯕꯣꯛ ꯇꯥꯃꯨ ꯂꯥꯛꯂꯝꯂꯕ ꯃꯇꯨꯡꯗ ꯀꯔꯤꯒꯨꯝꯕ ꯈꯔꯗꯤ ꯁꯅꯤꯜ ꯐꯪꯂꯛꯄꯅꯤ꯫ ꯑꯩꯗꯤ ꯏꯁꯥꯁꯤ ꯂꯩꯇꯥꯐꯝꯒ ꯑꯃꯠꯇ ꯍꯦꯛ ꯈꯪꯉꯣꯏꯗ꯭ꯔꯤꯗ꯫ ꯑꯁ, ꯑꯕꯣꯛ ꯇꯥꯃꯨꯅ ꯇꯁꯦꯡ ꯇꯁꯦꯡꯅ ꯇꯧꯔꯝꯕ ꯑꯣꯏꯔꯝꯂꯕꯗꯤ ꯑꯩꯗꯤ ꯏꯁꯥꯁꯤ ꯊꯛ ꯊꯛ ꯅꯤꯛꯄ ꯃꯈꯩ ꯁꯥꯎꯒꯗꯧꯔꯤꯗ꯫ ꯉꯁꯤ ꯈꯛꯇ ꯂꯥꯛꯄ ꯏꯅꯦ ꯂꯩꯃꯅ ꯀꯩ ꯀꯩꯅꯣ ꯈꯔ ꯍꯥꯏꯔꯝꯂꯤꯕꯗꯣ꯫" ꯑꯁꯤ ꯍꯥꯏꯔꯒ ꯕ꯭ꯔꯣꯖꯦꯟꯁꯨ ꯋꯥꯈꯜꯗ ꯆꯃꯝꯅꯗꯨꯅ ꯂꯩꯍꯧꯏ꯫ ꯑꯁꯣꯝꯗꯅ ꯇꯥꯃꯨꯁꯨ ꯃꯆꯤꯜꯗ ꯀꯩ ꯀꯩꯅꯣ ꯈꯔ ꯃꯨꯔꯨꯝ ꯃꯨꯔꯨꯝ ꯁꯣꯜꯂꯒ ꯃꯍꯥꯛꯁꯨ ꯇꯧꯐꯝ ꯊꯣꯛꯄ ꯊꯕꯛ ꯈꯔ ꯇꯧꯒꯦ ꯍꯥꯏꯗꯅ ꯃꯍꯥꯛꯁꯨ ꯀꯩ ꯀꯩꯅꯣ ꯈꯔ ꯇꯧꯔꯝꯃꯤ꯫ ꯇꯥꯃꯨꯅ, "ꯍꯥꯏ, ꯑꯩꯅ ꯊꯥꯈꯤꯕ ꯇꯤꯃꯨ ꯂꯩꯃꯨ ꯃꯌꯥꯝꯁꯤꯡ ꯑꯗꯨꯗꯤ ꯀꯅꯥꯅ ꯀꯔꯤꯒꯤꯗꯃꯛꯇ ꯂꯣꯏꯁꯤꯟꯈ꯭ꯔꯕ? ꯑꯩꯕꯨ ꯑꯃꯨꯛꯇꯪ ꯙ꯭ꯌꯥꯟ ꯇꯧꯔꯒ ꯌꯦꯡꯁꯤꯔꯥ? ꯉꯔꯥꯡ ꯅꯍꯥꯟꯗꯤ ꯁꯤꯗ ꯈꯔ ꯄꯥꯜꯂꯝꯕꯅꯤ, ꯑꯗꯨꯕꯨ ꯉꯁꯤ ꯍꯥꯏꯕ ꯉꯁꯤ ꯅꯨꯃꯤꯠ ꯑꯁꯤꯗꯒꯤ ꯀꯔꯤꯒꯨꯝꯕ ꯑꯃꯠꯇ ꯍꯦꯛ ꯄꯥꯟꯈꯤꯗ꯭ꯔꯤꯕꯁꯤꯅ ꯀꯅꯥꯒꯨꯝꯕ ꯑꯃꯅꯗꯤ ꯑꯌꯦꯠꯄ ꯄꯤꯔꯦꯗ ꯑꯩꯅ ꯇꯧꯔꯤꯕ ꯊꯕꯛ ꯑꯁꯤꯗ꯫" ꯑꯁꯤ ꯍꯥꯏꯔꯒ ꯃꯃꯤꯠ ꯎꯏꯁꯤꯜꯂꯒ ꯌꯦꯡꯂꯝꯃꯤ ꯇꯥꯃꯨꯅ꯫ ꯇꯥꯃꯨꯅ ꯃꯃꯤꯠ ꯎꯏꯁꯤꯜꯂꯒ ꯍꯦꯛ ꯌꯦꯡꯕ ꯃꯇꯝꯗ ꯏꯀꯣꯛ ꯀꯣꯛꯅ ꯎꯔꯦ꯫ ꯂꯩꯃꯅ ꯕ꯭ꯔꯣꯖꯦꯟ ꯍꯣꯏꯒꯤ ꯏꯃꯨꯡꯗ ꯃꯍꯥꯛꯅ ꯊꯥꯖꯤꯜꯂꯝꯕ ꯄꯨꯝꯅꯃꯛꯁꯤꯡ ꯑꯗꯨ ꯃꯍꯥꯛꯀꯤ ꯌꯦꯛꯅꯕ ꯑꯣꯏꯔꯤꯕ ꯂꯩꯃꯅ ꯂꯣꯏꯁꯤꯟꯈ꯭ꯔꯦ ꯍꯥꯏꯕꯁꯤ ꯃꯍꯥꯛꯁꯨ ꯆꯞ ꯆꯥꯅ ꯈꯪꯂꯦ꯫ ꯏꯁ, ꯍꯩꯄꯥ ꯑꯣꯟꯊꯣꯛꯅ ꯁꯥꯈ꯭ꯔꯦꯗ, ꯂꯩꯃ ꯍꯥꯏꯕꯤ ꯅꯨꯄꯤ꯫ ꯅꯪꯗꯩꯁꯨ ꯑꯩꯅ ꯍꯦꯟꯅ ꯍꯩ ꯍꯥꯏꯕꯁꯤ ꯅꯪ ꯀꯥꯎꯔ ꯃꯥꯜꯂꯤ꯫" ꯑꯁꯤ ꯍꯥꯏꯔꯒ ꯇꯥꯃꯨꯒꯤ ꯃꯍꯥꯛꯀꯤ ꯄꯨꯛꯅꯤꯡꯗ ꯂꯩꯃꯁꯤ ꯃꯕꯨꯛ ꯌꯦꯛꯇꯨꯅ ꯊꯝꯈ꯭ꯔꯦ꯫ "ꯐꯩ, ꯐꯩ, ꯅꯪꯅ ꯑꯗꯨꯝ ꯍꯦꯛ ꯇꯧꯔꯕꯅꯤꯅ, ꯑꯩꯅ ꯇꯧꯕ ꯊꯕꯛ ꯈꯨꯗꯤꯡꯃꯛꯇ ꯅꯪꯅ ꯑꯌꯦꯠ ꯑꯄꯟ ꯂꯣꯏꯅ ꯄꯤꯔꯛꯂꯕꯅꯤꯅ, ꯑꯩꯅ ꯑꯃꯨꯛ ꯀꯔꯤ ꯇꯧꯕ ꯉꯝꯒꯦ ꯍꯥꯏꯕꯗꯨ ꯅꯪ ꯅꯃꯤꯠ ꯊꯤꯠꯅ ꯌꯦꯡꯕ ꯇꯥꯔꯦꯗꯅ꯫" ꯑꯁꯤ ꯍꯥꯏꯔꯒ ꯇꯥꯃꯨꯁꯨ ꯃꯆꯤꯜꯗ ꯀꯩ ꯀꯩꯅꯣ ꯈꯔ ꯃꯨꯔꯨꯝ ꯃꯨꯔꯨꯝ ꯁꯣꯜꯂꯒ ꯃꯅꯤꯡꯊꯣꯡ ꯇꯝꯅ ꯂꯥꯛꯑꯝꯃꯤ꯫ ꯑꯁꯣꯝꯗꯁꯨ ꯂꯩꯃꯁꯤ ꯃꯌꯨꯝꯗ ꯍꯜꯂꯛꯂꯕꯅꯤ꯫ ꯂꯩꯃꯅ, "ꯃꯍꯥꯛꯇꯤ ꯑꯩ ꯑꯍꯩꯕ ꯃꯥꯏꯕꯤꯅꯤ꯫ ꯑꯩꯅ ꯌꯦꯡꯗꯨꯅ ꯐꯈ꯭ꯔꯕ ꯕ꯭ꯔꯣꯖꯦꯟꯒꯤ ꯏꯃꯨꯡ ꯑꯁꯤ ꯀꯔꯤꯒꯨꯝꯕ ꯈꯔ ꯇꯧꯔꯛꯄꯁꯨ ꯑꯃꯨꯛ ꯌꯥꯅ ꯂꯩ꯫ ꯑꯁ, ꯑꯉꯥꯡꯁꯤꯡ ꯑꯁꯤ ꯑꯣꯟꯊꯣꯛꯅꯁꯨ ꯃꯔꯥꯏꯕꯛ ꯊꯤꯒꯗꯧꯔꯤꯗ꯫ ꯃꯁꯤꯒꯤ ꯇꯥꯃꯨ ꯍꯥꯏꯕ ꯍꯤꯡꯆꯥꯕꯤꯁꯤꯅ ꯑꯉꯥꯡꯁꯤꯡ ꯑꯁꯤ ꯂꯣꯏꯅ ꯍꯦꯛꯇ ꯀꯤꯍꯟ ꯈꯪꯍꯟꯗꯅ ꯅꯨꯃꯤꯠ ꯅꯤꯅꯤ ꯍꯨꯝꯅꯤꯁꯦ ꯃꯍꯥꯛꯅ ꯂꯣꯏꯅ ꯇꯧꯔꯛꯄꯅꯤ꯫" ꯑꯁꯤ ꯍꯥꯏꯔꯒ ꯂꯩꯃꯁꯨ ꯄ꯭ꯔꯞ ꯄ꯭ꯔꯞ ꯂꯥꯛꯄꯅꯤ꯫ ꯃꯍꯥꯛꯀꯤ ꯇꯨꯡ ꯊꯪꯕ ꯁꯔꯨꯛ ꯑꯁꯤꯗ ꯀꯔꯤꯒꯨꯝꯕ ꯈꯔ ꯏꯟꯅꯔꯛꯄꯒꯨꯝꯅ ꯃꯈꯣꯜ ꯈꯔ ꯇꯥꯕ ꯐꯪꯏ꯫ ꯑꯁꯣꯝꯗꯁꯨ ꯇꯥꯃꯨꯅ ꯀꯩ ꯀꯩꯅꯣ ꯈꯔ ꯇꯧꯔꯨꯁꯣ ꯍꯥꯏꯗꯅ ꯃꯍꯥꯛꯀꯤ ꯇꯤꯃꯨ ꯂꯩꯃꯨ ꯃꯌꯥꯝꯁꯤꯡ ꯑꯗꯨ ꯊꯥꯗꯣꯔꯛꯄꯅꯤ, ꯂꯩꯃꯒꯤ ꯃꯇꯨꯡꯗ ꯏꯜꯍꯜꯂꯒ꯫ ꯂꯩꯃꯁꯨ ꯍꯦꯛ ꯂꯩꯊꯣꯛꯇꯨꯅ ꯍꯦꯛ ꯌꯦꯡꯂꯨꯕ ꯃꯇꯝꯗ ꯀꯅꯥꯒꯨꯝꯕ ꯑꯃꯠꯇꯁꯨ ꯂꯩꯔꯝꯗꯦ꯫ ꯂꯩꯃꯅ, "ꯀꯩꯅꯣꯗ, ꯑꯩꯒꯤ ꯇꯨꯡ ꯑꯁꯤꯗ ꯀꯅꯥꯒꯨꯝꯕ ꯈꯔ ꯏꯟꯅꯔꯛꯄꯒꯨꯝꯅ ꯃꯈꯣꯜ ꯈꯔ, ꯁꯍꯨꯝ ꯈꯔ ꯐꯪꯕꯒꯨꯝ ꯃꯈꯣꯜ ꯈꯔ ꯇꯥꯕ ꯐꯪꯉꯤꯗ꯫ ꯐꯔꯦ, ꯑꯩꯁꯨ ꯆꯠꯐꯝ ꯊꯣꯛꯄ ꯑꯗꯨꯝ ꯆꯠꯂꯒ ꯌꯨꯝ ꯑꯁꯤ ꯌꯧꯔꯕꯅꯤꯅ ꯄ꯭ꯔꯞ ꯄ꯭ꯔꯞ ꯆꯪꯂꯒꯦ꯫" ꯑꯁꯤ ꯍꯥꯏꯔꯒ ꯇꯥꯃꯨꯁꯨ ꯃꯍꯥꯛꯁꯨ ꯑꯁꯣꯝꯗꯒꯤ ꯂꯥꯏꯁꯣꯟ ꯁꯣꯟꯕ ꯂꯦꯞꯇ꯭ꯔꯤ꯫ ꯑꯁꯨꯝ ꯇꯧꯗꯅ ꯄ꯭ꯔꯞ ꯄ꯭ꯔꯞ ꯆꯪꯂꯛꯂꯕ ꯃꯇꯝ ꯑꯗꯨꯗ ꯂꯩꯃꯁꯨ ꯃꯍꯥꯛꯀꯤ ꯏꯃꯨꯡꯗ ꯌꯧꯔꯤ꯫ ꯂꯩꯃꯅ, "ꯏꯕꯦꯝꯃ, ꯆꯥꯛꯇꯣ ꯂꯣꯏꯔꯕ꯭ꯔꯣ? ꯏꯕꯦꯝꯃ!" ꯑꯁꯨꯝꯅ ꯀꯧꯔꯒ ꯆꯪꯂꯛꯄꯅꯤ꯫ ꯂꯩꯃꯒꯤ ꯃꯆꯥꯅꯨꯄꯤ ꯃꯍꯥꯛꯁꯨ ꯆꯥꯛ ꯂꯣꯏꯔꯦ ꯍꯥꯏꯗꯅ ꯆꯥꯛ ꯆꯥꯅꯕ ꯇꯧꯔꯁꯤ ꯍꯥꯏꯗꯅ ꯁꯦꯝꯕ ꯁꯥꯕ ꯍꯧꯔꯛꯄ ꯃꯇꯝꯗꯅꯤ꯫ ꯂꯩꯃ ꯃꯍꯥꯛꯀꯤ ꯃꯆꯥꯅꯨꯄꯤꯗꯣ ꯆꯥꯛꯈꯨꯝꯒꯤ ꯌꯦꯅꯈꯥ ꯊꯪꯕ ꯁꯔꯨꯛ ꯑꯗꯣꯝꯗ ꯈꯨꯖꯥꯝ ꯍꯩꯗꯣꯛꯄ ꯊꯣꯛꯇꯨꯅ ꯆꯥꯛ ꯑꯁꯤ ꯊꯤꯔꯒꯦ ꯍꯥꯏꯗꯅ ꯇꯧꯔꯛꯄ ꯃꯇꯝꯅꯤ꯫ ꯂꯩꯃꯒꯤ ꯃꯆꯥꯅꯨꯄꯤꯗꯣ ꯌꯥꯝꯅ ꯀꯟꯅ ꯂꯥꯎꯗꯨꯅ ꯈꯪꯆꯦꯟ ꯆꯦꯟꯁꯤꯜꯂꯛꯏ꯫ ꯂꯩꯃꯒꯤ ꯃꯆꯥꯅꯨꯄꯤꯗꯨꯅ ꯍꯦꯛ ꯇꯧꯔꯛꯄ ꯃꯇꯧ ꯑꯗꯨꯗ ꯂꯩꯃꯅ ꯃꯁꯥꯁꯤ, "ꯍꯥꯏ, ꯀꯩꯗꯧꯔꯒꯦꯅꯦ ꯅꯪꯕꯣ?" ꯂꯩꯃꯒꯤ ꯃꯆꯥꯅꯨꯄꯤ ꯀꯔꯤ ꯍꯥꯏꯒꯗꯕꯅꯣ ꯍꯥꯏꯐꯝ ꯇꯧꯐꯝ ꯑꯃꯠꯇ ꯈꯪꯗ꯭ꯔꯤ꯫ ꯃꯁꯥꯁꯦ ꯊꯛ ꯊꯛ ꯅꯤꯛꯂꯒ ꯑꯀꯤꯕ ꯑꯃꯒꯤ ꯃꯇꯧꯒꯨꯝꯅ ꯇꯧꯗꯨꯅ ꯂꯩ꯫ ꯂꯩꯃꯁꯨ ꯃꯆꯥꯅꯨꯄꯤꯒꯤ ꯃꯇꯧ ꯑꯁꯤꯗ, "ꯍꯥꯏ, ꯀꯩꯗꯧꯔꯒꯦ ꯍꯥꯏ ꯋꯥꯅꯦ?" "ꯏꯃꯥ, ꯏꯃꯥ, ꯁꯤꯗꯩꯁꯤꯗ ꯀꯅꯥꯒꯨꯝꯕ ꯑꯃ!" ꯑꯁꯤ ꯍꯥꯏꯔꯒ ꯃꯈꯨꯗꯣꯝꯕꯤ ꯊꯤꯜꯂꯤ꯫ ꯂꯩꯃꯁꯨ ꯄ꯭ꯔꯞ ꯄ꯭ꯔꯞ ꯊꯣꯛꯏ꯫ ꯑꯗꯨꯕꯨ ꯀꯅꯥꯒꯨꯝꯕ ꯑꯃꯠꯇ ꯂꯩꯔꯝꯗꯦ꯫ ꯃꯆꯥꯅꯨꯄꯤꯒꯤ ꯃꯃꯤꯠꯇ ꯀꯩ ꯀꯩꯅꯣ ꯈꯔ ꯎꯔꯤꯕꯗꯨꯁꯨ ꯃꯍꯥꯛꯅ ꯑꯁꯨꯝꯅ ꯍꯥꯏꯔꯛꯏ, "ꯍꯥꯏ, ꯀꯔꯤ ꯎꯔꯒꯦ ꯅꯪꯕꯨ? ꯍꯥ? ꯀꯩꯗꯧꯔꯒꯦ?" "ꯏꯃꯥ, ꯁꯤꯗꯩꯁꯤꯗ ꯀꯅꯥꯒꯨꯝꯕ ꯑꯃ ꯂꯦꯞꯄꯒ ꯂꯩꯔꯝꯃꯤ꯫ ꯑꯩꯅ ꯈꯨꯖꯥꯝ ꯍꯩꯗꯣꯛꯄ ꯊꯣꯛꯄꯗ꯫" "ꯌꯥꯔꯦꯁꯦ, ꯏꯃꯨꯡꯗ ꯈꯔ ꯊꯨꯅ ꯆꯪꯂꯛꯑꯣ꯫ ꯑꯗꯨꯒ ꯀꯩ ꯀꯩꯅꯣ ꯈꯔ ꯇꯧꯅꯕ ꯆꯥꯛ ꯏꯁꯤꯡ ꯆꯥꯔꯒ ꯀꯩ ꯀꯩꯅꯣ ꯈꯔ ꯇꯧꯊꯣꯛꯂꯒ ꯑꯩꯈꯣꯏꯁꯨ ꯅꯨꯡꯉꯥꯏ ꯅꯨꯡꯉꯥꯏꯅ ꯄꯣꯊꯥꯔꯁꯤ꯫" "ꯏꯃꯥ, ꯏꯃꯥꯅ ꯍꯥꯏꯐꯦꯠ ꯌꯦꯡꯕ ꯃꯇꯝꯗ ꯈꯪꯗꯕ꯭ꯔꯣ?" "ꯏꯕꯦꯝꯃ, ꯑꯩꯁꯤ ꯂꯥꯏ ꯂꯣꯏꯁꯤꯜꯂꯨꯕꯒꯤ ꯏꯁꯥꯁꯤ ꯈꯔꯁꯨ ꯆꯣꯛꯊꯩ꯫ ꯍꯌꯦꯡ ꯒ꯭ꯌꯥꯟ ꯇꯥꯅ ꯌꯦꯡꯂꯒꯦ꯫ ꯏꯃꯥ ꯉꯁꯤꯗꯤ ꯌꯥꯝꯅ ꯋꯥꯔꯦ꯫" ꯑꯁꯤ ꯍꯥꯏꯔꯒ ꯃꯃꯥ ꯃꯆꯥ ꯑꯃꯗꯤ ꯃꯄꯥ ꯃꯈꯣꯏ ꯑꯍꯨꯝ ꯇꯧꯔꯒ ꯆꯥꯛ ꯑꯗꯨ ꯆꯥꯊꯣꯛꯂꯤ꯫ ꯑꯁꯨꯝꯅ ꯅꯣꯡꯉꯥꯜꯂꯛꯄ ꯃꯇꯝꯅꯤ꯫ ꯑꯃꯥꯏꯕꯤ ꯇꯥꯃꯨ ꯃꯍꯥꯛꯁꯨ ꯃꯁꯥꯗ ꯅꯣꯛꯐꯦꯠ ꯇꯧꯔꯒ ꯂꯥꯛꯏ꯫ "ꯉꯔꯥꯡ ꯑꯩꯅ ꯊꯥꯈꯤꯕ ꯄꯣꯠꯁꯤꯡ ꯑꯗꯨꯅ ꯅꯪꯒꯤ ꯅꯆꯥꯅꯨꯄꯤꯗ ꯑꯀꯤ ꯑꯈꯪ ꯈꯔ ꯅꯪꯕ ꯍꯧꯔꯦꯗꯅ꯫ ꯐꯩ, ꯑꯩꯒꯤ ꯂꯝꯕꯤꯗ ꯑꯌꯦꯠꯄ ꯄꯤꯔꯛꯂꯕꯅꯤꯅ ꯅꯪꯁꯨ ꯐꯠꯇꯅꯕ ꯇꯧꯕ ꯍꯥꯏꯕꯁꯤ ꯑꯩꯒꯤ ꯄꯥꯟꯗꯝꯅꯤ꯫" ꯑꯁꯤ ꯍꯥꯏꯔꯒ ꯇꯥꯃꯨ ꯃꯍꯥꯛꯁꯨ ꯀꯩꯒꯨꯝꯕ ꯈꯔ ꯄꯣꯠꯁꯛ ꯈꯔ ꯄꯥꯏꯗꯨꯅ ꯃꯍꯥꯛꯁꯨ ꯂꯥꯛꯂꯤ, ꯂꯩꯃꯍꯣꯏ ꯇꯝꯅ꯫ ꯑꯁꯣꯝꯗꯅ ꯂꯩꯃꯁꯨ ꯃꯁꯥꯁꯦ ꯄꯣꯞ ꯇꯥꯕ ꯃꯈꯩ ꯑꯗꯨꯃꯛ ꯄꯣꯊꯥꯗꯨꯅ ꯂꯩꯔꯤꯕꯅꯤ꯫ "ꯁ꯭ꯋꯥꯏꯁꯤꯗ ꯍꯦꯛꯇ ꯇꯧꯔꯁꯤꯔꯥ? ꯃꯤꯁꯨ ꯀꯅꯥꯒꯨꯝꯕ ꯑꯃꯠꯇ ꯆꯠꯅꯗꯦ꯫" ꯑꯁꯤ ꯍꯥꯏꯔꯒ ꯇꯥꯃꯨ ꯃꯍꯥꯛꯁꯨ ꯃꯤꯁꯤꯡ ꯑꯗꯨ ꯀꯤꯔꯨꯛ ꯀꯤꯔꯨꯛ ꯌꯦꯡꯏ꯫ ꯀꯅꯥꯒꯨꯝꯕ ꯑꯃꯠꯇ ꯆꯠꯄ ꯎꯗ꯭ꯔꯕꯗꯨꯗ ꯇꯥꯃꯨ ꯃꯍꯥꯛꯀꯤ ꯃꯁꯥꯗꯁꯨ ꯋꯥꯈꯜꯗ ꯖꯥꯠ ꯖꯥꯠ ꯈꯜꯂꯛꯇꯨꯅ ꯃꯐꯝ ꯁ꯭ꯋꯥꯏꯁꯤꯗ ꯑꯣꯏꯅ ꯐꯨꯝꯂꯒꯦ ꯍꯥꯏꯗꯅ ꯃꯈꯣꯏꯒꯤ ꯊꯣꯡꯒꯥꯜ, ꯍꯥꯏꯕꯗꯤ ꯂꯩꯃꯒꯤ ꯊꯣꯡꯒꯥꯜ ꯋꯥꯏꯗꯨꯗ ꯃꯍꯥꯛꯁꯨ ꯊꯥꯡ ꯁꯨꯔꯤ ꯑꯃ ꯂꯧꯊꯣꯔꯛꯂꯤ꯫ ꯑꯗꯨꯒ ꯇꯧꯈꯥꯏꯔꯒ ꯃꯍꯥꯛꯁꯨ ꯃꯍꯥꯛꯅ ꯄꯨꯔꯛꯄ ꯐꯤ ꯃꯆꯦꯠ ꯑꯃꯗ ꯌꯦꯔꯨꯝ ꯑꯍꯤꯡꯕ ꯑꯃ, ꯑꯗꯨꯒ ꯌꯦꯡꯕꯗ ꯌꯥꯝꯅ ꯀꯤꯔꯕ ꯃꯤꯑꯣꯏꯕꯒꯤ ꯎꯟꯁꯥ ꯃꯆꯦꯠ ꯃꯆꯦꯠ ꯃꯥꯟꯕ ꯈꯔ, ꯁꯝ ꯆꯕꯨꯟ ꯆꯕꯨꯜ ꯈꯔ, ꯃꯍꯥꯛꯁꯨ ꯀꯩ ꯀꯩꯅꯣ ꯈꯔ, ꯏ ꯑꯣꯏ ꯀꯩ ꯑꯣꯏ ꯈꯔ ꯇꯣꯞꯄ ꯄꯣꯠꯁꯛ ꯑꯃꯗ ꯃꯈꯣꯏ ꯄꯨꯂꯞ ꯌꯥꯟꯁꯤꯟꯅꯗꯨꯅ ꯃꯍꯥꯛꯁꯨ ꯄꯨꯊꯣꯔꯛꯂꯦ꯫ ꯑꯣ, ꯑꯁꯤꯕꯨ ꯍꯦꯛ ꯐꯨꯝꯂꯝꯃꯕꯗꯤ ꯑꯩꯉꯣꯟꯗ ꯌꯦꯜꯂꯛꯄ ꯄꯨꯝꯅꯃꯛꯁꯤꯡ ꯑꯗꯣ ꯅꯪꯁꯨ ꯈꯔ ꯆꯩꯕꯤ ꯆꯩꯊꯦꯡ ꯐꯪꯕ ꯇꯥꯔꯦꯗꯅ꯫ ꯈꯪꯅꯤ꯫ ꯑꯁꯤ ꯍꯥꯏꯔꯒ ꯐꯨꯝꯖꯤꯜꯂꯝꯃꯤ꯫ ꯉꯥꯏꯍꯥꯛꯇꯪ ꯂꯩꯔꯕ ꯃꯇꯨꯡꯗ ꯃꯍꯥꯛꯁꯨ ꯐꯖꯅ ꯐꯨꯝꯖꯤꯜꯂꯕ ꯃꯇꯨꯡ ꯃꯌꯨꯝ ꯃꯥꯏꯀꯩ ꯄꯥꯡꯅ ꯑꯗꯨꯃꯛ ꯆꯠꯈ꯭ꯔꯦ꯫ ꯑꯁꯣꯝꯗꯅ ꯂꯩꯃꯁꯨ ꯒ꯭ꯔꯣ ꯒ꯭ꯔꯣꯅ ꯈꯣꯛꯇꯨꯅ ꯇꯨꯝꯂꯤꯉꯩ ꯃꯇꯝꯗꯅꯤ꯫ ꯃꯍꯥꯛꯀꯤ ꯃꯁꯥꯁꯤ ꯑꯣꯂꯥꯡ ꯑꯣꯟꯁꯥꯎꯕ ꯑꯃ ꯇꯧꯗꯨꯅ ꯃꯍꯥꯛꯀꯤ ꯃꯁꯥꯁꯤ ꯂꯩꯐꯝ ꯆꯥꯐꯝ ꯑꯃꯠꯇ ꯈꯪꯂꯛꯇ꯭ꯔꯦ꯫ ꯃꯩ ꯑꯃꯒꯤ ꯃꯊꯛꯇ ꯊꯥꯡꯒꯠꯇꯨꯅ ꯊꯝꯕꯒꯨꯝꯅ ꯃꯁꯥꯁꯤ ꯁꯥꯒꯠꯄ ꯍꯧꯔꯛꯂꯦ꯫ ꯂꯩꯃ ꯇꯧꯔꯤꯕ ꯃꯑꯣꯡ ꯃꯇꯧꯁꯤꯡ ꯑꯁꯤꯗ ꯀꯔꯤꯅꯣ ꯍꯥꯏꯗꯅ ꯃꯍꯥꯛꯀꯤ ꯃꯁꯥꯗ ꯃꯤꯀꯞ ꯊꯣꯔꯛꯂꯕ ꯃꯇꯝꯗ ꯈꯪꯂꯛꯏ꯫ ꯏꯁ, ꯑꯩꯒꯤ ꯏꯁꯥꯁꯤ ꯀꯔꯤꯅꯣꯗ? ꯃꯩ ꯃꯅꯥꯛꯇ ꯂꯩꯕꯒꯨꯝꯅ ꯏꯁꯥꯁꯤ ꯕꯪ ꯕꯪ ꯂꯥꯎꯅ ꯍꯦꯛꯇ ꯁꯥꯒꯠꯂꯤꯕꯁꯤ ꯀꯔꯤ ꯃꯇꯥ ꯂꯥꯡꯑꯣꯅꯣ? ꯑꯁꯤ ꯍꯥꯏꯔꯒ ꯂꯩꯃꯁꯨ ꯃꯍꯥꯛꯀꯤ ꯋꯥꯈꯜꯗ ꯀꯩꯒꯨꯝꯕ ꯈꯔꯗꯤ ꯈꯜꯂꯤ꯫ ꯑꯩꯕꯨ ꯏꯁꯥꯁꯤ ꯅꯍꯥꯟ ꯃꯈꯩꯒ ꯏꯃꯥꯟ ꯃꯥꯟꯅꯗꯕ ꯃꯇꯧ ꯑꯃ ꯏꯇꯧ ꯇꯧꯏꯗ, ꯀꯔꯤ ꯃꯇꯧꯅꯣ ꯁꯤꯕꯣ? ꯑꯁꯤ ꯍꯥꯏꯔꯒ ꯂꯩꯃꯁꯨ ꯃꯍꯥꯛꯀꯤ ꯋꯥꯈꯜꯗ ꯖꯥꯠ ꯖꯥꯠ ꯈꯜꯂꯤ꯫ ꯂꯩꯃ ꯃꯁꯥꯁꯤ ꯑꯃꯨꯛ ꯍꯟꯅ ꯇꯨꯝꯊꯕ ꯌꯥꯗ꯭ꯔꯦ꯫ ꯇꯨꯝꯊꯒꯦ ꯈꯜꯂꯤ, ꯑꯗꯨꯕꯨ ꯃꯁꯥꯁꯤ ꯇꯨꯝꯊꯕ ꯄꯥꯛꯅ ꯌꯥꯗꯕꯗꯨꯗ ꯃꯄꯥꯜ ꯊꯣꯛꯂꯛꯏ꯫ ꯉꯟꯇꯥꯅ ꯍꯧꯒꯠꯂꯒ ꯊꯕꯛ ꯏꯪꯈꯥꯡꯁꯤꯡ ꯑꯁꯤ ꯇꯧꯔꯒꯦꯗ, ꯅꯠꯇ꯭ꯔꯒꯗꯤ ꯑꯩꯒꯤ ꯏꯁꯥꯁꯤ ꯀꯩꯒꯨꯝꯕ ꯈꯔꯗꯤ ꯇꯧꯔꯛꯀꯗꯧꯔꯤ꯫ ꯏꯁꯥꯁꯤ ꯏꯅꯨꯡ ꯅꯨꯡꯉꯥꯏꯇꯦ ꯉꯁꯤꯒꯤ ꯅꯨꯃꯤꯠꯁꯤꯃꯗꯤ꯫ ꯑꯁꯨꯝꯅ ꯂꯩꯃꯁꯨ ꯃꯍꯥꯛꯀꯤ ꯋꯥꯈꯜꯗ ꯆꯤꯡꯅ ꯆꯤꯡꯅꯅ ꯑꯗꯨꯃꯛ ꯊꯣꯛꯂꯛꯏ꯫ ꯉꯥꯏꯍꯥꯛꯇꯪ ꯂꯩꯔꯕ ꯃꯇꯨꯡꯗ ꯂꯩꯃꯁꯨ ꯃꯍꯥꯛꯀꯤ ꯁꯨꯃꯥꯡ ꯃꯄꯥ ꯍꯦꯛ ꯌꯧꯁꯤꯜꯂꯛꯂꯤ꯫ ꯁꯨꯃꯥꯡ ꯃꯇꯣꯜ ꯊꯪꯕ ꯁꯔꯨꯛ ꯑꯗꯨꯗ ꯂꯥꯏ ꯈꯣꯏꯔꯝꯂꯕ ꯃꯇꯨꯡꯗ ꯃꯍꯥꯛꯁꯨ ꯂꯝꯇꯨ ꯇꯥꯁꯤꯟꯒꯦ ꯍꯥꯏꯗꯅ ꯇꯧꯔꯛꯄ ꯃꯇꯝꯅꯤ꯫ ꯑꯗꯨꯕꯨ ꯃꯍꯥꯛꯀꯤ ꯊꯣꯡꯒꯥꯜ ꯃꯄꯥ ꯑꯗꯨꯗ ꯀꯅꯥꯒꯨꯝꯕ ꯃꯤꯑꯣꯏ ꯑꯅꯤꯈꯛ ꯂꯦꯞꯄꯒ ꯂꯩꯕꯒꯨꯝꯅ ꯃꯍꯥꯛꯁꯨ ꯁꯃꯤꯜ ꯈꯔ ꯐꯪꯕ ꯍꯧꯔꯛꯄꯅꯤ꯫ ꯂꯩꯃꯅ ꯐꯠ ꯂꯩꯊꯣꯛꯇꯨꯅ ꯌꯦꯡꯂꯨꯕ ꯃꯇꯝꯗ ꯀꯅꯥꯒꯨꯝꯕ ꯑꯃꯠꯇꯗꯤ ꯂꯩꯔꯝꯗꯦ꯫ ꯇꯧꯕꯇꯕꯨ ꯃꯍꯥꯛꯀꯤ ꯃꯁꯥꯗ ꯐꯥꯎꯔꯛꯏꯕ ꯃꯌꯥꯝꯁꯤꯡ ꯑꯗꯨꯗꯤ ꯃꯁꯥꯁꯤ ꯏꯆꯤꯡꯗ ꯆꯤꯡꯅꯔꯕꯅꯤ꯫ ꯑꯩꯕꯨ ꯏꯁꯥꯗ ꯐꯥꯎꯔꯛꯏꯕ ꯀꯩꯒꯨꯝꯕ ꯑꯃꯗꯤ ꯏꯇꯧ ꯇꯧꯏꯗ꯫ ꯉꯁꯤꯒꯤ ꯅꯨꯃꯤꯠꯁꯤ ꯏꯁꯥꯁꯤ ꯅꯨꯡꯁꯨ ꯅꯨꯡꯉꯥꯏꯇꯦ, ꯑꯗꯨꯒ ꯇꯧꯔꯛꯂꯤꯕ ꯃꯌꯥꯝ ꯑꯁꯤꯕꯨ꯫ ꯑꯩꯅ ꯉꯔꯥꯡ ꯂꯥꯏ ꯈꯨꯔꯝꯕ ꯆꯠꯂꯨꯕꯗꯣ, ꯃꯗꯨꯗ ꯃꯍꯥꯛꯀꯤ ꯇꯧꯔꯤꯕ ꯊꯕꯛ ꯃꯌꯥꯝꯁꯤꯡ ꯑꯗꯨꯗ ꯑꯌꯦꯠ ꯑꯄꯟ ꯃꯌꯥꯝ ꯑꯃ ꯄꯤꯔꯛꯏ ꯍꯥꯏꯗꯅ ꯃꯍꯥꯛꯅ ꯀꯔꯤꯒꯨꯝꯕ ꯈꯔ ꯇꯧꯔꯛꯏꯕ ꯖꯥꯠꯂꯥ? ꯃꯗꯨ ꯑꯣꯏꯔꯝꯗꯅ ꯑꯩꯒꯤ ꯏꯁꯥꯁꯤ, ꯐꯔꯦꯁꯤ, ꯑꯃꯕꯨ ꯑꯣꯏꯔꯣ ꯑꯃꯕꯨ ꯑꯣꯏꯔꯣ, ꯑꯩꯁꯨ ꯏꯁꯥꯁꯤ ꯁꯦꯡꯗꯣꯛꯂꯒ ꯀꯔꯤꯒꯨꯝꯕ ꯈꯔ ꯇꯧꯅꯕ ꯍꯥꯏꯗꯨꯅ ꯑꯩꯁꯨ ꯁꯦꯝꯕ ꯁꯥꯕ ꯇꯧꯔꯒꯦ꯫" ꯑꯁꯤ ꯍꯥꯏꯔꯒ ꯂꯩꯃ ꯃꯍꯥꯛꯀꯤ ꯃꯁꯥꯗ ꯀꯩꯁꯨ ꯊꯣꯏꯅ ꯍꯦꯟꯅ ꯈꯟꯈꯤꯗ꯭ꯔꯦ꯫ ꯉꯥꯏꯍꯥꯛꯇꯪꯒꯤ ꯃꯇꯨꯡꯗ ꯂꯩꯃ ꯃꯍꯥꯛꯁꯨ ꯁꯨꯃꯥꯡ ꯂꯝ ꯇꯥꯁꯤꯟꯕꯗꯨ ꯂꯣꯏꯁꯤꯜꯂꯛꯀꯗꯧꯔꯦ꯫ ꯃꯍꯥꯛꯅ ꯑꯁꯨꯝ ꯑꯁꯨꯝ ꯂꯝ ꯇꯥꯁꯤꯟ ꯇꯥꯁꯤꯟ ꯂꯥꯛꯄ ꯃꯇꯝꯗ ꯉꯁꯥꯏ ꯑꯃꯥꯏꯕꯤ ꯇꯥꯃꯨꯅ ꯐꯨꯝꯂꯝꯕ ꯖꯒꯥ, ꯄꯣꯠꯂꯝꯁꯤꯡ ꯀꯩ ꯀꯩꯅꯣ ꯈꯔ ꯐꯨꯝꯂꯝꯕ ꯖꯒꯥꯗꯣ, ꯃꯗꯨꯒꯤ ꯃꯐꯝꯗ ꯂꯥꯛꯂꯦ꯫ ꯃꯐꯝ ꯖꯒꯥ ꯑꯁꯤ ꯌꯧꯁꯤꯜꯂꯛꯄ ꯃꯇꯝꯗ ꯂꯩꯃ ꯃꯍꯥꯛꯀꯤ ꯃꯈꯣꯡ ꯑꯁꯤ ꯌꯥꯝꯅ ꯕꯪ ꯕꯪ ꯂꯥꯎꯅ ꯁꯥꯕꯒꯨꯝꯅ ꯃꯍꯥꯛꯀꯤ ꯃꯁꯥꯗ ꯐꯥꯎꯕ ꯍꯧꯔꯛꯂꯤ꯫ "ꯑꯁ, ꯀꯩꯅꯣꯁꯤꯗꯤ, ꯑꯩꯒꯤ ꯈꯣꯡ ꯑꯁꯤ ꯑꯣꯟꯊꯣꯛꯅ ꯁꯥꯈ꯭ꯔꯦꯗ!" ꯑꯁꯤ ꯍꯥꯏꯔꯒ ꯂꯩꯃ ꯃꯍꯥꯛꯀꯤ ꯃꯁꯥꯁꯤ ꯈꯪꯍꯟ ꯍꯟꯗꯣꯛꯄꯅꯤ꯫ ꯂꯩꯃ ꯃꯍꯥꯛꯀꯤ ꯃꯁꯥꯁꯤꯗ ꯀꯩꯒꯨꯝꯕ ꯈꯪꯍꯧꯗꯅ ꯁꯍꯨꯝ ꯈꯔ ꯐꯥꯎꯔꯛꯄꯗꯨꯗ ꯃꯍꯥꯛꯀꯤ ꯃꯁꯥꯁꯤ ꯈꯟꯕ ꯌꯥꯕ ꯈꯜꯂꯤ꯫ "ꯀꯩꯅꯣ, ꯁꯤꯒꯤ ꯃꯐꯝ ꯖꯒꯥ ꯑꯁꯤ ꯀꯩꯒꯨꯝꯕ ꯈꯔ ꯂꯩꯕ꯭ꯔꯥ?" ꯑꯁꯤ ꯍꯥꯏꯅ ꯈꯟꯗꯨꯅ ꯂꯩꯔꯤꯉꯩ ꯃꯇꯝꯗ ꯃꯍꯥꯛꯀꯤ ꯃꯆꯥꯅꯨꯄꯤꯁꯤ ꯌꯥꯝꯅ ꯀꯟꯅ ꯂꯥꯎꯔꯛꯂꯤ꯫ ꯃꯄꯥꯁꯨ ꯄ꯭ꯔꯞ ꯄ꯭ꯔꯞ ꯆꯪꯁꯤꯜꯂꯛꯏ, ꯑꯗꯨꯒ ꯂꯩꯃꯁꯨ ꯄ꯭ꯔꯞ ꯄ꯭ꯔꯞ ꯆꯪꯁꯤꯜꯂꯤ꯫ ꯂꯩꯃꯅ, "ꯏꯕꯦꯝꯃ, ꯏꯕꯦꯝꯃ, ꯀꯩꯗꯧꯔꯒꯦ ꯅꯪꯕꯣ?" "ꯏꯃꯥ, ꯏꯃꯥ, ꯍꯧꯖꯤꯛ ꯋꯥꯏꯗ ꯑꯩꯒꯤ ꯃꯪꯗ ꯑꯩꯒꯤ ꯏꯁꯥꯁꯤꯗ ꯅꯨꯡꯖꯥꯎ ꯑꯆꯧꯕ ꯑꯃ ꯏꯁꯥ ꯄꯨꯝꯕ ꯂꯣꯏꯅ ꯅꯜꯂꯒꯦ ꯍꯥꯏꯕꯒꯤ ꯃꯇꯥꯒꯨꯝꯅ ꯄꯥꯏꯔꯛꯂꯒ ꯑꯩꯒꯤ ꯏꯁꯥꯁꯤ ꯊꯣꯝꯃꯛꯄꯅꯤ꯫ ꯃꯗꯨꯗ ꯏꯁꯥꯁꯤ ꯆꯩꯅꯥꯈꯣꯜ ꯈꯥꯡꯕ ꯂꯥꯛꯄ ꯉꯝꯗ꯭ꯔꯕ ꯃꯔꯝꯅ ꯑꯩꯅ ꯌꯥꯝꯅ ꯀꯟꯅ ꯂꯥꯎꯈꯤꯕꯅꯤ꯫" ꯑꯁꯨꯝꯅ ꯄꯥꯎ ꯇꯝꯂꯛꯏ꯫ ꯑꯁꯨꯝꯅ ꯂꯩꯔꯤꯉꯩ ꯃꯇꯝ ꯑꯗꯨꯗ ꯃꯈꯣꯏꯒꯤ ꯆꯥꯛꯁꯪ ꯑꯁꯤꯗ ꯀꯣꯜ ꯂꯤꯛ ꯃꯌꯥꯝ ꯑꯃ ꯆꯥꯏꯈꯥꯏꯕꯒꯤ ꯃꯈꯣꯜ ꯑꯁꯤ ꯇꯥꯕ ꯍꯧꯔꯛꯄꯅꯤ꯫ ꯃꯄꯥꯅ, "ꯏ, ꯍꯧꯗꯣꯡꯁꯨ ꯑꯃꯠꯇ ꯂꯣꯏꯗꯦ, ꯀꯅꯥꯃꯛꯅ ꯇꯧꯔꯤꯕ?" ꯑꯁꯤ ꯍꯥꯏꯔꯒ ꯃꯆꯥꯅꯨꯄꯤꯁꯤ ꯄꯪꯀꯞꯇ ꯀꯞꯄꯤ꯫ ꯂꯩꯃ ꯑꯃꯗꯤ ꯃꯍꯥꯛꯀꯤ ꯅꯨꯄꯥ ꯏꯉꯛ ꯉꯛꯅ, "ꯂꯩꯃ, ꯀꯩꯅꯣ ꯇꯧꯔꯤꯁꯦ?" "ꯃꯣꯏ ꯕꯕꯥ, ꯉꯥꯏꯈꯣ, ꯑꯩ ꯍꯥꯏꯐꯦꯠꯇꯪ ꯃꯤꯠ ꯎꯏꯁꯤꯟꯒꯦ꯫" ꯑꯁꯤ ꯍꯥꯏꯔꯒ ꯂꯩꯃ ꯃꯃꯤꯠ ꯎꯏꯁꯤꯟꯗꯨꯅ ꯌꯦꯡꯕ ꯃꯇꯝꯗ, ꯃꯍꯥꯛꯀꯤ ꯆꯥꯛꯈꯨꯝ ꯊꯪꯕ ꯁꯔꯨꯛ ꯑꯁꯣꯝꯁꯤꯗ ꯇꯤꯃꯨ ꯂꯩꯃꯨ ꯃꯌꯥꯝ ꯑꯃꯅ ꯀꯣꯏꯄꯥꯏ ꯄꯥꯏꯗꯨꯅ ꯁꯥꯟꯅꯔꯤꯕꯗꯨ, ꯀꯣꯜ ꯂꯤꯛ ꯃꯌꯥꯝꯁꯤꯡ ꯑꯁꯤ ꯆꯥꯏ ꯆꯥꯏꯗꯅ ꯁꯥꯟꯅꯔꯤꯕꯗꯨ ꯂꯣꯏꯅ ꯎꯔꯤ꯫ ꯇꯤꯃꯨ ꯂꯩꯃꯨ ꯃꯌꯥꯝ ꯑꯃꯅ ꯑꯩꯈꯣꯏꯒꯤ ꯆꯥꯛꯁꯪ ꯑꯁꯤꯗ ꯃꯀꯣꯜ ꯑꯣꯏꯗꯨꯅ ꯂꯩꯔꯦ꯫ ꯑꯩ ꯊꯤꯛ ꯇꯧꯔꯨꯒꯦ, ꯑꯩ ꯊꯤꯛ ꯇꯧꯔꯨꯒꯦ꯫ ꯑꯁꯤ ꯍꯥꯏꯔꯒ ꯂꯩꯃ ꯃꯁꯥꯁꯤ ꯏꯐꯤꯡ ꯐꯤꯡꯅ ꯃꯟꯇ꯭ꯔ ꯈꯔ ꯁꯣꯜꯂꯒ ꯄ꯭ꯔꯞ ꯄ꯭ꯔꯞ ꯆꯪꯈ꯭ꯔꯦ꯫ ꯆꯥꯛꯈꯨꯝꯒꯤ ꯊꯣꯡ ꯑꯁꯤ ꯀꯧꯈꯥꯏꯒꯦ ꯍꯥꯏꯗꯅ ꯍꯦꯛ ꯇꯧꯕ ꯃꯇꯝꯗ, ꯊꯣꯡ ꯑꯁꯤ ꯃꯊꯟꯇ ꯍꯦꯛꯇ ꯒꯦ ꯂꯥꯎꯅ ꯍꯦꯛꯇ ꯍꯥꯏꯗꯣꯔꯛꯏ꯫ ꯂꯩꯃ ꯃꯁꯥꯁꯤ ꯁꯥꯎꯕꯅ ꯃꯩ ꯍꯧꯔꯤ꯫ ꯑꯁꯨꯝꯅ ꯍꯦꯛ ꯆꯪꯂꯒ ꯌꯦꯡꯂꯨꯕ ꯃꯇꯝꯗ, ꯀꯣꯜ ꯂꯤꯛꯁꯤꯡ ꯑꯗꯨ ꯃꯐꯝ ꯆꯥꯅ ꯆꯥꯅ ꯀꯔꯤꯒꯨꯝꯕ ꯑꯃꯠꯇ ꯇꯧꯗꯕꯒꯨꯝꯅ ꯃꯄꯣꯞ ꯏꯀꯥꯏ ꯀꯥꯏꯗꯅ ꯂꯩꯔꯝꯃꯤ꯫ ꯂꯩꯃ ꯃꯁꯥꯁꯤ ꯏꯉꯛ ꯉꯛꯂꯤ꯫ ꯑꯁꯨꯝꯅ ꯂꯩꯔꯤꯉꯩ ꯃꯇꯝ ꯑꯗꯨꯗ ꯃꯅꯤꯡꯊꯣꯡꯒꯤ ꯊꯣꯡ ꯑꯗꯨꯁꯨ ꯒꯞ ꯒꯞ ꯍꯥꯏꯅ ꯀꯅꯥꯒꯨꯝꯕ ꯑꯃꯅ ꯅꯣꯝꯕꯒꯨꯝꯅ ꯃꯈꯣꯜ ꯈꯔ ꯇꯥꯕ ꯍꯧꯔꯛꯄꯅꯤ꯫ ꯂꯩꯃ ꯃꯅꯤꯡꯊꯣꯡ ꯇꯝꯅ ꯑꯃꯨꯛ ꯄ꯭ꯔꯞ ꯄ꯭ꯔꯞ ꯆꯪꯉꯤ꯫ ꯑꯗꯨꯒ ꯃꯅꯤꯡꯊꯣꯡꯗꯨ ꯐꯠ ꯂꯥꯎꯅ ꯍꯥꯡꯗꯣꯛꯄ ꯃꯇꯝꯗ, ꯃꯅꯤꯡꯊꯣꯡ ꯊꯪꯕ ꯁꯔꯨꯛ ꯑꯗꯣꯝꯗ ꯍꯧꯔꯤꯕ ꯋꯥꯄꯜ ꯃꯌꯥꯝꯁꯤꯡ ꯑꯗꯨꯗ ꯃꯨꯁꯤꯟ ꯃꯨꯁꯤꯟ ꯃꯨꯔꯕ ꯇꯤꯃꯨ ꯂꯩꯃꯨ ꯃꯌꯥꯝ ꯑꯃ ꯃꯃꯤ ꯁꯥꯃꯤ ꯑꯣꯏꯅ ꯃꯥꯡꯈꯤꯕꯗꯨ ꯂꯩꯃꯁꯨ ꯎꯍꯧꯔꯦ꯫ ꯂꯩꯃꯅ, "ꯑꯦ, ꯑꯩꯒꯤ ꯃꯥꯏꯕꯤ ꯑꯩꯉꯣꯟꯗꯕꯨ ꯑꯁꯨꯝꯅ ꯍꯦꯛ ꯇꯧꯔꯛꯄꯗꯨꯗꯤ, ꯅꯪꯁꯨ ꯀꯅꯥꯅꯣ ꯑꯃꯨꯛꯇꯪ ꯈꯪꯂꯒ ꯑꯩꯅ ꯊꯤꯛ ꯇꯧꯒꯦ ꯈꯪꯅꯤ꯫" ꯑꯁꯤ ꯍꯥꯏꯔꯒ ꯂꯩꯃ ꯃꯍꯥꯛꯀꯤ ꯃꯁꯥꯁꯤ ꯑꯐꯤꯡ ꯑꯐꯥꯏ ꯑꯣꯏꯅ ꯁꯥꯎꯗꯨꯅ ꯆꯪꯂꯛꯏ꯫ ꯃꯍꯥꯛꯀꯤ ꯅꯨꯄꯥꯅ, "ꯍꯥꯏ, ꯀꯩꯗꯧꯔꯒꯦꯅꯦ ꯅꯪꯕꯣ?" "ꯃꯄꯥ, ꯑꯩꯈꯣꯏꯒꯤ ꯌꯨꯝꯐꯝ ꯑꯁꯤ ꯀꯅꯥꯒꯨꯝꯕ ꯑꯃꯅ ꯑꯇꯝꯅꯅ ꯑꯩꯒꯤ ꯏꯁꯥꯗ ꯅꯨꯡꯉꯥꯏꯇꯕ ꯐꯥꯎꯗꯨꯅ ꯀꯔꯤꯒꯨꯝꯕ ꯈꯔ ꯇꯧꯔꯛꯂꯤ꯫ ꯃꯁꯤ ꯍꯥꯟꯅ ꯑꯃꯨꯛꯇꯪ ꯊꯤꯡꯗ꯭ꯔꯕꯗꯤ ꯌꯥꯔꯣꯏꯗꯧꯔꯤ꯫" "ꯍꯥ? ꯀꯅꯥꯃꯛꯅ ꯇꯧꯔꯤꯕ?" "ꯑꯗꯨꯗꯤ ꯑꯩꯁꯨ ꯈꯪꯗ꯭ꯔꯤ꯫ ꯏꯁꯥ ꯏꯔꯨꯁꯤꯡ ꯑꯁꯤ ꯁꯦꯡꯗꯣꯛꯂꯒ ꯀꯩ ꯀꯩꯅꯣ ꯐꯖꯅ ꯑꯃꯨꯛꯇꯪ ꯂꯥꯏꯙꯨꯛ ꯊꯥꯜꯂꯒ ꯃꯃꯨꯠ ꯇꯥꯅ ꯑꯃꯨꯛꯇꯪꯗꯤ ꯌꯦꯡꯊꯣꯛꯀꯦ꯫ ꯈꯪꯅꯤ, ꯂꯥꯏꯍꯟꯍꯟꯒꯦ꯫" ꯑꯁꯤ ꯍꯥꯏꯔꯒ ꯂꯩꯃ ꯃꯁꯥꯁꯤ ꯈꯪꯁꯥꯎ ꯁꯥꯎꯔꯛꯂꯕꯅꯤ꯫ ꯉꯥꯏꯍꯥꯛꯇꯪꯒꯤ ꯃꯇꯨꯡꯗ ꯂꯩꯃ ꯊꯕꯛ ꯏꯪꯈꯥꯡ ꯄꯨꯝꯅꯃꯛꯁꯤꯡ ꯑꯗꯨ ꯇꯧꯕ ꯂꯣꯏꯁꯤꯜꯂꯕ ꯃꯇꯨꯡꯗ, ꯂꯩꯃꯅ ꯃꯍꯥꯛꯁꯨ ꯂꯥꯏꯒꯤ ꯇꯤꯟꯒꯤ ꯊꯧ ꯈꯤꯇꯪ ꯇꯧꯒꯦ ꯍꯥꯏꯗꯅ ꯃꯍꯥꯛꯀꯤ ꯌꯨꯝꯖꯥꯎ ꯑꯗꯨꯗ ꯇꯧꯕ ꯍꯧꯔꯛꯂꯤ꯫ ꯌꯨꯝꯖꯥꯎꯗ ꯀꯩꯒꯨꯝꯕ ꯈꯔ ꯄꯨꯊꯣꯛꯇꯨꯅ ꯇꯧꯕ ꯍꯧꯔꯛꯄ ꯃꯇꯝ ꯑꯗꯨꯗ ꯃꯍꯥꯛꯀꯤ ꯃꯆꯥꯅꯨꯄꯤꯅ ꯑꯁꯨꯝꯅ ꯍꯥꯏ, "ꯏꯃꯥ, ꯃꯤꯁꯛ ꯑꯗꯨ ꯀꯅꯥꯅꯣ ꯍꯥꯏꯐꯦꯠꯇꯪ ꯈꯪꯉꯒ ꯌꯦꯡꯉꯨ꯫ ꯑꯇꯩ ꯑꯇꯩꯗꯤ ꯊꯣꯏꯗꯣꯛꯄ ꯀꯥ ꯍꯦꯟꯅ ꯇꯧꯗ꯭ꯔꯒꯁꯨ꯫" "ꯏꯕꯦꯝꯃ, ꯇꯧꯗꯕ ꯌꯥꯔꯣꯏꯗ꯭ꯔꯤ꯫ ꯑꯩꯅ ꯈꯔ ꯈꯖꯤꯛ ꯈꯛꯇꯪꯈꯛ ꯈꯨꯜ ꯂꯩꯀꯥꯏꯁꯤꯒꯤ ꯁꯦꯡꯅ ꯃꯇꯦꯡ ꯇꯧꯖꯕꯁꯤ, ꯃꯇꯦꯡ ꯄꯥꯡꯕꯁꯤ ꯀꯅꯥꯒꯨꯝꯕ ꯃꯤꯑꯣꯏ ꯈꯔꯅ ꯀꯂꯛꯅꯕ ꯌꯥꯎꯔꯦ꯫ ꯐꯔꯦꯁꯤ, ꯅꯪꯒꯤ ꯇꯧꯐꯝ ꯊꯣꯛꯄ ꯊꯕꯛ ꯑꯗꯣ ꯑꯗꯨꯝ ꯇꯧ꯫ ꯏꯃꯥꯁꯨ ꯇꯧꯐꯝ ꯊꯣꯛꯄ ꯊꯕꯛ ꯈꯔ ꯇꯧꯔꯒ ꯀꯩ ꯀꯩꯅꯣ ꯈꯔ ꯌꯦꯡꯒꯦ꯫" ꯑꯁꯤ ꯍꯥꯏꯔꯒ ꯃꯆꯥꯅꯨꯄꯤꯁꯨ ꯃꯃꯥꯁꯤꯅ ꯂꯥꯏ ꯈꯣꯏꯔꯝꯕ ꯂꯣꯏꯁꯤꯜꯂꯛꯂꯕ ꯃꯇꯨꯡꯗ ꯆꯥꯛ ꯏꯟꯁꯥꯡ ꯊꯣꯡꯅꯕ ꯇꯧꯔꯒꯦ ꯍꯥꯏꯗꯅ ꯃꯆꯥꯅꯨꯄꯤꯁꯨ ꯈꯟꯕ ꯍꯧꯈ꯭ꯔꯦ꯫ ꯑꯁꯨꯝꯅ ꯂꯩꯃ ꯃꯃꯤꯠ ꯃꯅꯥ ꯆꯦꯖꯦꯠ ꯎꯏꯁꯤꯜꯂꯕ ꯃꯇꯨꯡꯗ ꯃꯉꯛ ꯑꯗꯨ ꯅꯣꯝ ꯅꯣꯝꯗꯨꯅ ꯀꯅꯥ ꯀꯅꯥꯅ ꯁꯥꯟꯅꯔꯤꯕꯅꯣ? ꯃꯈꯣꯏꯒꯤ ꯌꯨꯝꯐꯝ ꯑꯁꯤꯗ ꯃꯍꯥꯛ ꯂꯩꯅ ꯂꯩꯅ ꯄꯣꯠꯁꯦꯝ ꯊꯥꯔꯛꯂꯤꯕꯁꯨ ꯀꯅꯥꯅꯣ? ꯄꯣꯠꯁꯦꯝ ꯊꯥꯔꯛꯂꯤꯕꯁꯦ ꯀꯅꯥꯅꯣ ꯍꯥꯏꯗꯅ ꯃꯍꯥꯛꯀꯤ ꯃꯁꯥꯗ ꯈꯟꯕ ꯍꯧꯔꯛꯂꯤ꯫ ꯑꯁꯨꯝꯅ ꯃꯃꯤꯠ ꯎꯏꯁꯤꯜꯂꯒ ꯀꯩ ꯀꯩꯅꯣ ꯈꯔ ꯂꯥꯏꯁꯣꯟ ꯇꯤꯟꯁꯣꯟ ꯇꯧꯕ ꯃꯇꯝ ꯑꯗꯨꯗ ꯏꯀꯣꯛ ꯀꯣꯛꯅ ꯎꯔꯦ꯫ ꯑꯁꯣꯝꯗ ꯃꯥꯏꯕꯤ ꯇꯥꯃꯨꯅ ꯀꯩ ꯀꯩꯅꯣ ꯈꯔ ꯇꯧꯔꯤꯕ ꯄꯨꯝꯅꯃꯛꯁꯤꯡ ꯑꯗꯣ ꯂꯣꯏꯅ ꯃꯌꯦꯛ ꯁꯦꯡꯅ ꯎꯔꯦ꯫ "ꯑꯣ, ꯏꯅꯦ ꯇꯥꯃꯨ, ꯅꯪ ꯑꯣꯏꯔꯦ꯫ ꯑꯩꯅ ꯆꯤꯡꯅꯕꯗꯨꯃꯛ ꯆꯨꯝꯃꯤꯗ꯫ ꯍꯥꯏ, ꯍꯅꯨꯕꯤ, ꯅꯪꯅ ꯑꯩꯒꯤ ꯏꯐꯝ ꯑꯁꯤꯗ ꯀꯔꯤ ꯃꯔꯝꯒꯤꯗꯃꯛꯇ ꯑꯗꯨꯛ ꯐꯠꯇꯕ ꯋꯥꯈꯜꯂꯣꯟ ꯈꯜꯂꯒ ꯅꯪꯅ ꯑꯩꯒꯤ ꯌꯨꯝꯐꯝ ꯑꯁꯤꯗ ꯑꯩ ꯂꯩꯅ ꯂꯩꯅ, ꯑꯩ ꯂꯩꯅ ꯂꯩꯅ ꯅꯪꯅ ꯎꯁꯤꯠ ꯊꯑꯣꯏꯗꯅ ꯑꯗꯨꯝ ꯍꯦꯛ ꯇꯧꯔꯛꯄꯗꯨꯗꯤ, ꯅꯪꯁꯨ ꯈꯪꯒꯅꯤꯗꯅ꯫ ꯍꯣꯔꯦꯟ ꯅꯨꯃꯤꯗꯥꯡꯒꯤ ꯃꯇꯝ ꯌꯧꯔꯛꯄ ꯃꯇꯝꯗ ꯅꯪꯒꯤ ꯅꯁꯥ ꯄꯨꯝꯕꯗꯣ ꯑꯩꯅ ꯀꯩꯗꯧꯔꯛꯀꯦ ꯍꯥꯏꯕꯗꯣ ꯅꯪꯁꯨ ꯅꯃꯤꯠ ꯊꯦꯠꯅ ꯌꯦꯡꯉꯨ꯫ ꯑꯩꯁꯨ ꯂꯥꯏ ꯐꯠꯇꯕ ꯁꯥꯟꯅꯕ ꯍꯩ꯫ ꯃꯤꯒꯤ ꯃꯥꯡꯅꯕ ꯐꯠꯇꯅꯕ ꯇꯧꯕꯁꯤ ꯅꯨꯡꯉꯥꯏꯇꯦ ꯍꯥꯏꯗꯅ ꯑꯩꯁꯨ ꯑꯩꯒꯤ ꯑꯉꯝꯕ ꯁꯛꯇꯤ ꯑꯁꯤ ꯐꯥꯖꯤꯟꯗꯨꯅ ꯊꯝꯕꯅꯤ꯫ ꯅꯪꯒꯨꯝꯕ ꯐꯠꯇꯕ ꯃꯤꯁꯤꯡꯗꯗꯤ ꯃꯁꯤꯒꯤ ꯁꯛꯇꯤ ꯑꯁꯤ ꯐꯥꯖꯤꯟꯗꯨꯅ ꯊꯝꯕ ꯈꯛ ꯌꯥꯔꯣꯏ꯫ ꯑꯩꯁꯨ ꯑꯉꯝꯕ ꯄꯥꯡꯒꯜ ꯐꯨꯗꯣꯛꯂꯒ ꯅꯪꯒꯤ ꯅꯇꯤꯛ ꯅꯌꯥꯏꯁꯤꯡ ꯑꯁꯤ ꯂꯣꯏꯅ ꯊꯨꯗꯦꯛꯄ ꯇꯥꯕꯅꯤ꯫" ꯑꯁꯤ ꯍꯥꯏꯔꯒ ꯂꯩꯃꯁꯨ ꯑꯀꯣꯏꯕꯗ ꯌꯦꯡ ꯌꯦꯡꯗꯅ ꯃꯍꯥꯛꯁꯨ ꯌꯦꯡꯕ ꯍꯧꯔꯛꯂꯤ꯫ ꯃꯈꯣꯏꯒꯤ ꯊꯣꯡꯒꯥꯜ ꯃꯄꯥ ꯁꯨꯃꯥꯡ ꯃꯇꯣꯜ ꯊꯪꯕ ꯁꯔꯨꯛ ꯑꯗꯣꯝꯗ ꯀꯩꯒꯨꯝꯕ ꯄꯣꯠꯁꯛ ꯈꯔ ꯐꯨꯝꯂꯝꯂꯤꯕꯗꯨꯁꯨ ꯃꯥꯏꯕꯤ ꯇꯥꯃꯨꯅꯅꯤ ꯍꯥꯏꯕ ꯈꯪꯂꯛꯂꯦ꯫ "ꯈꯪꯒꯅꯤꯗꯅ, ꯑꯩꯒꯤ ꯍꯤꯡꯈꯣꯜ ꯃꯅꯨꯡ ꯑꯁꯤꯗ ꯅꯪꯅ ꯃꯥꯡꯅ ꯇꯥꯛꯅꯕ ꯉꯔꯥꯡ ꯑꯍꯤꯡ ꯂꯣꯟꯅ ꯂꯥꯛꯂꯒ, ꯑꯩꯃꯛꯀꯤ ꯊꯣꯡꯒꯥꯜ ꯋꯥꯏ, ꯑꯩꯒꯤ ꯍꯤꯡꯈꯣꯜ ꯃꯅꯨꯡ ꯑꯁꯤꯗ ꯅꯪꯅ ꯀꯔꯤꯒꯨꯝꯕ ꯈꯔ ꯇꯧꯕꯗꯨꯗꯤ ꯅꯪꯁꯨ ꯅꯨꯡꯉꯥꯏꯒꯅꯤꯗꯅ꯫" ꯑꯁꯤ ꯍꯥꯏꯔꯒ ꯂꯩꯃ ꯌꯥꯝꯅ ꯃꯩ ꯍꯧꯕ ꯃꯈꯩ ꯁꯥꯎꯔꯦ꯫ ꯃꯍꯥꯛꯀꯤ ꯅꯨꯄꯥꯅ, "ꯍꯥꯏ, ꯀꯅꯥꯅ ꯀꯔꯤ ꯇꯧꯔꯝꯃꯒꯦꯅꯦ ꯅꯪꯕꯣ? ꯍꯥ? ꯉꯁꯥꯏ ꯃꯈꯩꯗꯒꯤ ꯇꯧꯔꯤꯕ ꯃꯌꯥꯝ ꯑꯁꯤ ꯀꯅꯥꯅ ꯑꯣꯏꯔꯝꯃꯒꯦ?" "ꯃꯣꯏ ꯕꯕꯥ, ꯑꯩꯅ ꯉꯔꯥꯡ ꯆꯤꯡꯅꯕꯗꯣ ꯃꯗꯨꯃꯛ ꯆꯨꯝꯂꯦ꯫ ꯑꯩꯈꯣꯏꯒꯤ ꯊꯣꯡꯒꯥꯜ ꯋꯥꯏꯁꯤꯗ ꯄꯣꯠ ꯑꯃ ꯐꯨꯝꯗꯨꯅ ꯊꯝꯂꯤ꯫ ꯄꯣꯠ ꯑꯁꯤ ꯑꯇꯩ ꯀꯅꯥꯒꯨꯝꯕ ꯑꯃꯠꯇꯅ ꯐꯨꯝꯕ ꯅꯠꯇꯦ, ꯏꯅꯦ ꯇꯃꯨꯅ ꯐꯨꯝꯕꯅꯤ꯫ ꯃꯍꯥꯛꯁꯨ ꯑꯔꯤꯕ ꯃꯥꯏꯕꯤꯅꯤ, ꯑꯗꯨꯕꯨ ꯃꯍꯥꯛꯅ ꯏꯃꯨꯡ ꯃꯅꯨꯡ ꯑꯁꯤ ꯀꯔꯤꯒꯨꯝꯕ ꯈꯔ ꯃꯥꯡꯅ ꯇꯥꯛꯅꯕ ꯀꯔꯤꯒꯨꯝꯕ ꯈꯔꯗꯤ ꯇꯧꯔꯛꯂꯤ꯫" ꯂꯩꯃꯒꯤ ꯅꯨꯄꯥꯅ, "ꯍꯥ? ꯇꯃꯨꯅ? ꯑꯦ, ꯃꯥꯗꯤ ꯀꯔꯤ ꯃꯔꯝꯒꯤ?" "ꯉꯔꯥꯡ ꯑꯁꯤ ꯑꯩꯅ ꯂꯥꯏ ꯈꯨꯔꯝꯕ ꯆꯠꯂꯨꯕ ꯕ꯭ꯔꯣꯖꯦꯟꯒꯤ ꯏꯃꯨꯡ ꯑꯗꯨ, ꯃꯍꯥꯛꯀꯤ ꯏꯃꯨꯡ ꯑꯁꯤ ꯇꯃꯨꯅ ꯀꯩ ꯀꯩꯅꯣ ꯈꯔ ꯊꯥꯖꯤꯜꯂꯒ ꯑꯣꯠꯄ ꯅꯩꯕ ꯈꯔ ꯇꯧꯒꯦ ꯍꯥꯏꯗꯅ ꯋꯥꯈꯜꯗꯁꯨ ꯈꯜꯂꯛꯄ ꯃꯥꯜꯂꯤ꯫ ꯑꯩꯅ ꯌꯦꯡꯕ ꯃꯇꯝꯗ ꯂꯣꯏꯅ ꯎꯔꯤ꯫ ꯑꯗꯨꯗ ꯃꯗꯨꯒꯤ ꯋꯥꯔꯤꯁꯤꯡ ꯑꯗꯨ ꯑꯩꯁꯨ ꯂꯣꯏꯅ ꯂꯤꯊꯣꯛꯎꯔꯤ꯫ ꯃꯍꯥꯛꯅ ꯇꯧꯔꯝꯕ ꯄꯨꯝꯅꯃꯛꯁꯤꯡ, ꯁꯦꯖꯤꯜ ꯁꯌꯥꯗ ꯅꯞꯇꯨꯅ ꯂꯩꯔꯝꯕ ꯇꯤꯃꯨ ꯂꯩꯃꯨ ꯃꯌꯥꯝꯁꯤꯡ ꯑꯗꯨ ꯂꯣꯏꯅ ꯑꯩꯅ ꯇꯥꯟꯊꯣꯛꯈ꯭ꯔꯕꯅꯤ꯫ ꯃꯍꯥꯛꯅ ꯏꯃꯨꯡ ꯑꯁꯤ ꯑꯣꯠꯂꯒ, ꯏꯃꯨꯡ ꯑꯁꯤꯒꯤ ꯀꯩ ꯀꯩꯅꯣ ꯈꯔ ꯇꯧꯔꯒ ꯌꯨꯝꯐꯝ ꯑꯁꯤ ꯃꯍꯥꯛꯅ ꯂꯧꯒꯦ ꯍꯥꯏꯗꯅ ꯋꯥꯈꯜ ꯈꯜꯂꯛꯄ ꯃꯥꯜꯂꯤ꯫ ꯑꯗꯨꯛ ꯑꯍꯜ ꯑꯣꯏꯔꯕ ꯃꯥꯅ ꯑꯗꯨꯒꯨꯝꯕ ꯋꯥꯈꯜ ꯑꯄꯤꯛꯄꯗꯣ ꯈꯜꯂꯛꯂꯤꯕꯗꯣ ꯀꯔꯤ ꯃꯔꯝꯒꯤꯅꯣ ꯍꯥꯏꯕꯅꯤꯗ꯫ ꯑꯩꯁꯨ ꯃꯗꯨ ꯌꯥꯔꯣꯏ ꯍꯥꯏꯗꯅ ꯃꯤꯒꯤ ꯑꯐꯕ ꯈꯔ ꯈꯖꯤꯛꯈꯛ ꯇꯧꯔꯨꯕꯅꯤꯅ ꯑꯩꯁꯨ ꯉꯔꯥꯡ ꯑꯩꯅ ꯂꯥꯏ ꯈꯨꯔꯝꯂꯨꯕꯗꯣ, ꯃꯗꯨꯒꯤ ꯃꯇꯨꯡ ꯏꯟꯅ ꯇꯃꯨꯅꯁꯨ ꯑꯩꯒꯤ ꯏꯁꯥꯁꯤ ꯃꯥꯡꯅ ꯇꯥꯛꯅꯕ ꯇꯧꯔꯛꯄꯅꯤ꯫" "ꯏꯍꯦ, ꯅꯪꯗꯤ ꯃꯗꯨ ꯀꯔꯤ ꯃꯔꯝꯒꯤꯗꯃꯛꯇ ꯇꯃꯨꯅ ꯇꯧꯕꯅꯤ ꯍꯥꯏꯗꯅ ꯍꯥꯏꯗꯣꯛꯎꯔꯤꯕꯅꯣ?" "ꯑꯩꯗꯤ ꯑꯁꯦꯡꯕ ꯑꯆꯨꯝꯕ ꯌꯥꯝꯅ ꯄꯥꯝꯃꯛꯏ, ꯑꯗꯨꯅ ꯃꯤꯗ ꯋꯥ ꯂꯣꯠꯄꯁꯦ ꯀꯌꯥ ꯍꯩꯅꯗꯦ꯫" "ꯑꯣ, ꯐꯔꯦꯁꯦ, ꯐꯔꯦꯁꯦ꯫ ꯑꯗꯣ ꯍꯧꯖꯤꯛ ꯃꯈꯥ ꯇꯥꯅ ꯀꯔꯤ ꯇꯧꯕ ꯇꯥꯔꯕ?" "ꯉꯔꯥꯡ ꯑꯍꯤꯡꯁꯤ ꯑꯩꯈꯣꯏꯒꯤ ꯌꯨꯝꯐꯝ ꯑꯁꯤꯗ ꯂꯥꯛꯑꯒ ꯃꯍꯥꯛꯅ ꯊꯣꯡꯒꯥꯜ ꯋꯥꯏꯁꯤꯗ ꯀꯩ ꯀꯩꯅꯣ ꯈꯔ ꯐꯨꯝꯖꯤꯜꯂꯝꯃꯤ꯫ ꯃꯁꯤ ꯑꯃꯨꯛꯇꯪ ꯂꯧꯊꯣꯛꯇꯕ ꯌꯥꯔꯣꯏꯗ꯭ꯔꯤ꯫" "ꯐꯔꯦꯁꯦ꯫ ꯑꯗꯣ ꯂꯧꯊꯣꯛꯂꯒ ꯖꯩꯒ꯭ꯌ ꯇꯧꯒꯗꯣꯔꯤꯕ꯭ꯔꯥ?" "ꯖꯩꯒ꯭ꯌ ꯇꯧꯒꯗꯣꯔꯤꯕꯅꯤ꯫ ꯑꯗꯨꯒ ꯂꯣꯏꯁꯤꯜꯂꯕ ꯃꯇꯨꯡꯗ ꯑꯩꯁꯤ ꯏꯁꯥ ꯏꯔꯨ ꯀꯩ ꯀꯩꯅꯣ ꯈꯔ ꯁꯦꯡꯗꯣꯛ ꯆꯥꯝꯊꯣꯛꯇꯅ ꯇꯧꯔꯒ ꯑꯅꯤꯔꯛ ꯍꯟꯅ ꯂꯨꯖꯗꯕꯁꯨ ꯌꯥꯔꯣꯏ꯫" ꯑꯁꯤ ꯍꯥꯏꯔꯒ ꯊꯣꯡꯒꯥꯜ ꯋꯥꯏꯗ ꯐꯨꯝꯂꯤꯕ ꯄꯣꯠꯁꯛꯁꯤꯡ ꯑꯗꯨ ꯂꯧꯊꯣꯛꯂꯛꯄ ꯃꯇꯝꯗ ꯑꯄꯨꯝ ꯑꯁꯥꯒꯤ ꯃꯅꯝ ꯑꯁꯤ ꯁꯤꯟꯕ ꯊꯨꯡꯅ ꯍꯦꯛꯇ ꯃꯅꯝ ꯅꯝꯊꯤꯕꯒꯨꯝꯅ ꯇꯧꯕ ꯍꯧꯔꯛꯂꯦ꯫ ꯃꯇꯧ ꯑꯗꯨꯗ ꯂꯩꯃꯒꯤ ꯃꯆꯥꯅꯨꯄꯤꯗꯨꯁꯨ ꯃꯅꯥꯇꯣꯟ ꯃꯦꯟꯁꯤꯟꯗꯨꯅ ꯈꯥꯡꯉꯤ, ꯃꯅꯝ ꯑꯁꯤꯗꯤ ꯍꯥꯏꯔꯒ꯫ ꯂꯩꯃꯅ ꯍꯤꯡꯈꯣꯜ ꯃꯇꯣꯜ ꯋꯥꯏꯗꯨꯗ ꯃꯍꯥꯛꯁꯨ ꯈꯔ ꯁꯦꯡꯗꯣꯛꯂꯤ꯫ ꯑꯗꯨꯒ ꯄꯣꯠꯁꯛꯁꯤꯡ ꯑꯗꯨ ꯃꯩ ꯊꯥꯅ ꯊꯥꯅ ꯃꯍꯥꯛꯁꯨ ꯖꯩꯒ꯭ꯌ ꯇꯧꯕ ꯍꯧꯔꯛꯂꯤ꯫ ꯑꯁꯨꯝꯅ ꯇꯧꯕ ꯂꯣꯏꯁꯤꯜꯂꯕ ꯃꯇꯨꯡꯗ ꯂꯩꯃꯅ, "ꯃꯣꯏ ꯕꯕꯥ, ꯑꯩ ꯏꯃꯨꯡ ꯆꯪꯕꯗꯤ ꯅꯨꯡꯉꯥꯏꯇ꯭ꯔꯦ꯫ ꯏꯃꯨꯡꯁꯤ ꯆꯪꯉꯒ ꯃꯣꯏ ꯕꯕꯥꯅ ꯑꯃꯨꯛꯇꯪꯗꯤ ꯀꯩ ꯀꯩꯅꯣ ꯈꯔ ꯏꯁꯤꯡ ꯑꯁꯥꯕꯗꯣ ꯄꯨꯊꯣꯛꯄꯤꯔꯛꯎ꯫ ꯑꯩ ꯏꯁꯥꯁꯦ ꯑꯃꯨꯛꯇꯪ ꯆꯥꯝꯊꯣꯛꯀꯦ꯫ ꯏꯁꯥꯁꯦ ꯂꯨꯖꯔꯒ ꯆꯪꯉꯛꯇ꯭ꯔꯒꯗꯤ ꯌꯥꯔꯣꯏꯗꯧꯔꯤ꯫" ꯃꯥꯒꯤ ꯅꯨꯄꯥꯗꯨꯁꯨ ꯇꯧꯔꯛꯂꯤ꯫ ꯑꯁꯨꯝ ꯇꯧꯗꯅ ꯅꯨꯃꯤꯗꯥꯡꯒꯤ ꯃꯇꯝ ꯌꯧꯔꯛꯂꯤ꯫ ꯂꯩꯃ ꯃꯍꯥꯛꯀꯤ ꯋꯥꯈꯜꯗ ꯀꯩꯒꯨꯝꯕ ꯈꯔ ꯈꯟꯕ ꯍꯧꯔꯛꯂꯤ꯫ "ꯑꯩꯒꯤ ꯏꯁꯥꯗ ꯃꯍꯥꯛꯅ ꯃꯥꯡꯅ ꯇꯥꯛꯅꯕ ꯇꯧꯔꯛꯄꯅꯤꯅ ꯑꯩꯅꯁꯨ ꯃꯍꯥꯛꯇ ꯀꯩꯒꯨꯝꯕ ꯈꯔꯗꯤ ꯇꯧꯗꯕ ꯌꯥꯗ꯭ꯔꯦ꯫ ꯈꯪꯒꯅꯤꯗꯣ꯫" ꯑꯁꯣꯝꯗꯗꯤ ꯇꯥꯃꯨꯁꯨ ꯃꯍꯥꯛꯀꯤ ꯃꯁꯥꯁꯤ ꯃꯣꯟꯗꯥ ꯅꯨꯡꯉꯥꯏꯅ ꯂꯩꯔꯤ꯫ ꯂꯩꯃꯒꯤ ꯃꯁꯥꯗ ꯊꯥꯈꯤꯕ ꯇꯤꯃꯨ ꯂꯩꯃꯨ ꯃꯌꯥꯝꯁꯤꯡ ꯑꯗꯣ ꯃꯍꯥꯛꯀꯤ ꯃꯁꯥꯗ ꯀꯩꯒꯨꯝꯕ ꯈꯔꯗꯤ ꯇꯧꯔꯝꯃꯅꯤ ꯍꯥꯏꯗꯅ ꯋꯥꯈꯜꯗꯁꯨ ꯄꯨꯛꯅꯤꯡ ꯅꯨꯡꯉꯥꯏꯗꯨꯅ ꯂꯩꯔꯤ꯫ ꯂꯩꯃꯁꯨ ꯃꯍꯥꯛꯀꯤ ꯃꯅꯤꯡ ꯊꯣꯡ ꯊꯪꯕ ꯁꯔꯨꯛ ꯑꯗꯣꯝꯗ ꯂꯥꯏ ꯁꯥꯟꯅ ꯁꯥꯟꯅꯅ ꯑꯁꯨꯝꯅ ꯍꯥꯏꯔꯛꯏ, "ꯍꯣꯏ, ꯇꯤꯃꯨ ꯂꯩꯃꯨ ꯃꯌꯥꯝ ꯁꯥ ꯆꯠꯂꯨ꯫ ꯃꯍꯥꯛꯀꯤ ꯃꯁꯥꯗꯨ ꯀꯤꯍꯪ ꯈꯪꯍꯟꯕ ꯇꯧ꯫ ꯃꯊꯋꯥꯏ ꯐꯥꯎꯕꯗꯤ ꯁꯠꯂꯛꯀꯅꯨ꯫ ꯃꯄꯨꯟꯁꯤ ꯆꯨꯞꯄ ꯂꯥꯏ ꯁꯥꯟꯅꯕ ꯑꯃꯠꯇ ꯉꯝꯗꯅꯕꯒꯤꯗꯃꯛꯇ ꯀꯔꯤꯒꯨꯝꯕ ꯈꯔꯗꯤ ꯇꯧꯔꯝꯃꯨ꯫ ꯆꯠꯂꯨ, ꯑꯩꯅ ꯍꯥꯏꯔꯤꯕꯁꯤ ꯅꯈꯣꯏ ꯆꯠꯂꯨ꯫" ꯑꯁꯤ ꯍꯥꯏꯔꯒ ꯃꯩ ꯍꯧꯒꯠ ꯍꯧꯒꯠꯇꯅ ꯃꯍꯥꯛꯁꯨ ꯃꯈꯨꯠꯇ ꯀꯩꯒꯨꯝꯕ ꯈꯔ ꯄꯥꯏꯔꯒ ꯃꯩꯅꯨꯡ ꯑꯗꯨꯗ ꯂꯪꯁꯤꯜꯂꯤ꯫ ꯃꯩꯅꯨꯡ ꯑꯗꯨꯗ ꯂꯪꯁꯤꯟꯕ ꯃꯇꯝꯗ ꯊꯣꯔꯛꯄ ꯃꯩꯈꯨ ꯃꯌꯥꯝꯁꯤꯡ ꯑꯗꯨ ꯇꯤꯃꯨ ꯂꯩꯃꯨ ꯑꯅꯤꯈꯛ ꯑꯣꯜꯂꯒ ꯑꯗꯨꯃꯛ ꯆꯠꯈ꯭ꯔꯦ꯫ ꯑꯁꯨꯝ ꯇꯧꯗꯅ ꯑꯁꯣꯝꯗꯁꯨ ꯇꯥꯃꯨꯅ ꯆꯥꯛ ꯆꯥꯒꯦ ꯍꯥꯏꯗꯅ ꯇꯧꯔꯤꯉꯩ ꯃꯇꯝꯗꯅꯤ, ꯃꯄꯥꯜ ꯊꯣꯡ ꯑꯁꯤꯗ ꯀꯅꯥꯒꯨꯝꯕ ꯑꯃꯅ ꯀꯧꯔꯛꯏ ꯇꯥꯃꯨꯗ, "ꯏꯅꯦ ꯇꯥꯃꯨ, ꯏꯅꯦ ꯇꯥꯃꯨ!" ꯑꯁꯨꯝꯅ ꯀꯧꯔꯛꯄ ꯃꯇꯝꯗ ꯇꯥꯃꯨꯅ, "ꯑꯦ, ꯀꯅꯥꯅꯣ ꯍꯧꯖꯤꯛꯇ ꯀꯧꯔꯛꯏꯕꯁꯤꯅ? ꯈꯨꯜ ꯑꯁꯤꯗ ꯂꯥꯌꯦꯡꯅꯕ ꯀꯧꯔꯛꯏꯕ ꯖꯥꯠꯂꯥ?" ꯃꯥꯒꯤ ꯅꯨꯄꯥꯅ, "ꯍꯥꯏ, ꯑꯣꯏꯔꯝꯕꯁꯨ ꯌꯥꯏꯅꯦ꯫ ꯆꯠꯂꯨ, ꯆꯠꯂꯨ꯫ ꯀꯅꯥꯅꯣ ꯑꯃꯨꯛꯇꯪ ꯊꯣꯡ ꯑꯁꯤ ꯍꯥꯡꯗꯣꯛꯂꯒ ꯑꯃꯨꯛꯇꯪꯗꯤ ꯌꯦꯡꯉꯨꯆꯣ꯫" "ꯑꯁ, ꯆꯥꯛ ꯆꯥꯔꯝꯗꯥꯏꯒꯤ ꯃꯇꯝ ꯑꯁꯤꯗ ꯁꯨꯃꯥꯏꯅ ꯈꯨꯝꯕꯁꯦ ꯐꯠꯇꯤ ꯐꯠꯇꯕꯅꯤ꯫" "ꯏꯍꯦ, ꯆꯥꯛ ꯆꯥꯕ ꯃꯇꯝꯗ ꯈꯨꯝꯃꯨ ꯍꯥꯏꯕ ꯅꯠꯇꯦꯅꯦ ꯍꯩ꯫ ꯈꯨꯝꯗꯕꯤꯗ ꯊꯣꯛꯂꯒ ꯑꯃꯨꯛꯇꯪ ꯌꯦꯡꯉꯨꯆꯣ ꯍꯥꯏꯕꯅꯤ꯫ ꯀꯅꯥꯅꯣ ꯍꯥꯏꯗꯅ꯫ ꯃꯁꯤꯗꯤ꯫" ꯑꯁꯤ ꯍꯥꯏꯔꯒ ꯇꯥꯃꯣꯁꯨ ꯑꯗꯨꯃꯛ ꯄ꯭ꯔꯞ ꯄ꯭ꯔꯞ ꯊꯣꯛꯈ꯭ꯔꯦ꯫ ꯇꯥꯃꯣꯅ ꯊꯣꯡ ꯑꯗꯨ ꯍꯥꯡꯗꯣꯛꯄ ꯃꯇꯝꯗ ꯀꯅꯥꯒꯨꯝꯕ ꯑꯃꯠꯇꯁꯨ ꯂꯩꯔꯝꯗꯦ꯫ ꯇꯥꯃꯣ ꯏꯉꯛ ꯉꯛꯏ꯫ "ꯀꯅꯥ, ꯀꯅꯥ? ꯍꯧꯖꯤꯛꯇ ꯑꯩꯕꯨ ꯀꯧꯔꯝꯕꯗꯣ?" ꯑꯁꯤ ꯍꯥꯏꯔꯒ ꯍꯥꯏꯐꯦꯠ ꯌꯦꯡꯉꯤ꯫ ꯊꯣꯡꯒꯥꯜ ꯋꯥꯏꯗꯨꯗ ꯀꯅꯥꯒꯨꯝꯕ ꯈꯔ ꯃꯨꯔꯨꯝ ꯃꯨꯔꯨꯝ ꯁꯣꯜꯂꯒ, "ꯏꯅꯦ ꯇꯥꯃꯣ, ꯑꯩꯈꯣꯏꯁꯦ ꯁꯤꯗ ꯑꯃꯨꯛ ꯊꯣꯛꯑꯕ꯫ ꯏꯅꯦ ꯇꯥꯃꯣ, ꯁꯤꯗ ꯍꯥꯏꯐꯦꯠꯇꯪ꯫" ꯑꯁꯤ ꯍꯥꯏꯔꯒ ꯅꯨꯄꯥ ꯈꯔꯒꯤ ꯈꯣꯟꯖꯦꯜꯗ ꯇꯥꯃꯣꯗ ꯍꯥꯏꯔꯛꯏ꯫ ꯇꯥꯃꯣꯁꯨ ꯀꯩꯒꯨꯝꯕ ꯑꯃꯠꯇꯁꯨ ꯈꯟꯕ ꯇꯧꯗ ꯄ꯭ꯔꯞ ꯄ꯭ꯔꯞ ꯊꯣꯛꯂꯦ꯫ ꯆꯥꯛ ꯆꯥꯕꯒꯤ ꯃꯈꯨꯠꯀ ꯑꯃꯠꯇ ꯍꯦꯛ ꯍꯥꯝꯗꯕꯤ ꯊꯣꯛꯂꯛꯄꯅꯤ꯫ ꯇꯥꯃꯣꯅ, "ꯏꯕꯨꯡꯉꯣ, ꯅꯣꯏ ꯀꯔꯤ ꯍꯥꯏꯕꯅꯣ?" ꯑꯁꯤ ꯍꯥꯏꯔꯒ ꯊꯣꯡꯒꯥꯜ ꯇꯝꯅ ꯍꯥꯏꯐꯦꯠ ꯊꯣꯛꯂꯛꯄ ꯃꯇꯝꯗ ꯅꯨꯄꯥꯁꯤꯡ ꯑꯗꯨ ꯃꯨꯔꯨꯝ ꯃꯨꯔꯨꯝ ꯁꯣꯜꯂꯒ ꯋꯥꯔꯤ ꯋꯥꯇꯥꯏꯗꯤ ꯑꯗꯨꯃꯛ ꯁꯥꯟꯅꯩ꯫ ꯑꯗꯨꯕꯨ ꯃꯃꯥꯏꯁꯤꯡ ꯑꯗꯨꯗꯤ ꯑꯃꯠꯇ ꯂꯩꯊꯣꯔꯛꯇꯦ꯫ ꯇꯥꯃꯣꯁꯨ ꯀꯔꯤꯅꯣ ꯍꯥꯏꯗꯅ ꯃꯍꯥꯛꯁꯨ ꯏꯆꯝ ꯆꯝꯅ, "ꯍꯥꯏ, ꯏꯕꯨꯡꯉꯣ, ꯅꯣꯏ ꯀꯩꯗꯧꯔꯒꯦ? ꯍꯥ? ꯀꯅꯥ ꯍꯪꯕ ꯂꯥꯛꯄꯅꯣ?" ꯑꯁꯤ ꯍꯥꯏꯅ ꯍꯦꯛ ꯍꯪꯂꯨꯕ ꯃꯇꯝꯗ ꯅꯨꯄꯥꯁꯤꯡ ꯑꯗꯨ ꯃꯐꯝ ꯃꯔꯥꯡ ꯈꯪꯗꯅ ꯁ꯭ꯋꯥꯏ ꯂꯥꯎꯅ ꯍꯦꯛꯇ ꯃꯥꯡꯈ꯭ꯔꯦ꯫ ꯇꯥꯃꯣ ꯃꯁꯥꯁꯦ ꯈꯪꯄ꯭ꯔꯦꯛ ꯈꯪꯏ꯫ ꯇꯥꯃꯣꯅ, "ꯍꯩꯁ, ꯀꯔꯤꯅꯣꯗ? ꯍꯧꯖꯤꯛꯄꯨ ꯑꯩꯒꯤ ꯏꯁꯥꯁꯤꯗ ꯑꯁꯤꯒꯨꯝꯕ ꯄꯣꯠꯁꯛ ꯑꯁꯤ?" ꯑꯁꯤ ꯍꯥꯏꯔꯒ ꯇꯥꯃꯣꯁꯨ ꯃꯍꯥꯛꯀꯤ ꯃꯁꯥꯁꯦ ꯁ꯭ꯋꯥꯏ ꯂꯥꯎꯕ ꯐꯥꯎꯗꯨꯅ ꯆꯪꯒꯦ ꯍꯥꯏꯗꯅ ꯄ꯭ꯔꯞ ꯄ꯭ꯔꯞ ꯃꯃꯥꯏ ꯑꯁꯤ ꯂꯩꯁꯤꯜꯂꯛꯄ ꯃꯇꯝꯗ ꯃꯍꯥꯛꯀꯤ ꯃꯃꯥꯡ ꯑꯁꯤꯗ ꯇꯤꯃꯨ ꯂꯥꯏꯃꯨ ꯑꯅꯤꯈꯛ ꯋꯥꯡꯊ꯭ꯔꯪ ꯋꯥꯡꯕ ꯃꯈꯩ ꯇꯥꯃꯣꯗ ꯃꯨꯟꯅ ꯌꯦꯡꯗꯨꯅ ꯂꯩꯔꯝꯃꯤ꯫ ꯇꯥꯃꯣꯅ, "ꯑꯦ, ꯁꯤꯗꯤ ꯀꯔꯤꯅꯣ? ꯁꯤꯗꯤ ꯀꯔꯤꯅꯣ?" ꯑꯁꯤ ꯍꯥꯏꯅ ꯂꯩꯕ ꯃꯇꯝ ꯑꯗꯨꯗ ꯇꯥꯃꯣ ꯃꯍꯥꯛꯀꯤ ꯃꯁꯥꯁꯤ ꯇꯥꯞ ꯂꯥꯎꯅ ꯄꯥꯏꯔꯦ꯫ ꯆꯥꯛ ꯆꯥꯔꯤꯉꯩ ꯃꯇꯝ ꯍꯥꯏꯕꯗꯤ ꯄꯨꯔꯥ ꯇꯣꯞꯄꯃꯛ ꯑꯣꯏꯗ꯭ꯔꯤꯕꯅꯤ꯫ ꯃꯈꯨꯠ ꯑꯁꯤꯁꯨ ꯆꯥꯛ ꯆꯥꯔꯨꯕꯒꯤ ꯆꯥꯝꯊꯣꯛꯇꯅ ꯂꯥꯛꯄꯅꯤ꯫ ꯇꯥꯃꯣ ꯃꯍꯥꯛꯀꯤ ꯃꯁꯥꯁꯤ ꯂꯥꯏꯁꯣꯟ ꯇꯤꯟꯁꯣꯟ ꯇꯧꯒꯗꯕꯗꯣ ꯑꯃꯠꯇ ꯍꯦꯛ ꯌꯥꯗ꯭ꯔꯦ꯫ ꯆꯥꯛ ꯆꯥꯔꯨꯕꯒꯤ ꯃꯈꯨꯠ ꯑꯁꯤꯁꯨ ꯆꯥꯛꯔꯤꯡ ꯂꯣꯏꯅ ꯄꯛꯄ ꯃꯔꯝꯅ ꯃꯍꯥꯛꯁꯨ ꯂꯥꯏꯁꯣꯟ ꯇꯤꯟꯁꯣꯟ ꯇꯧꯕ ꯌꯥꯗꯕꯅꯤ꯫ ꯑꯁꯨꯝ ꯇꯧꯗꯅ ꯇꯥꯃꯣꯁꯨ ꯃꯍꯥꯛꯀꯤ ꯃꯁꯥꯁꯤ ꯇꯤꯃꯨ ꯂꯥꯏꯃꯨ ꯃꯌꯥꯝꯁꯤꯡ ꯑꯗꯨꯅ ꯁꯣꯔꯣ ꯁꯣꯔꯣ ꯄꯥꯏꯗꯨꯅ ꯆꯤꯡꯂꯒ ꯁꯨꯃꯥꯡ ꯃꯌꯥꯏꯗꯨꯗ ꯎꯔꯨꯔꯨ ꯍꯦꯛꯇ ꯂꯩ꯫ ꯇꯥꯃꯣꯁꯨ ꯃꯍꯥꯛꯀꯤ ꯃꯁꯥꯁꯤ ꯂꯥꯎꯁꯤꯔꯥ ꯍꯥꯏꯗꯨꯅ ꯈꯜꯂꯤ, ꯑꯗꯨꯕꯨ ꯂꯥꯎꯕ ꯃꯇꯝꯗ ꯃꯍꯥꯛꯀꯤ ꯃꯈꯣꯟꯖꯦꯜ ꯑꯁꯤ ꯑꯃꯠꯇ ꯍꯦꯛ ꯊꯣꯛꯂꯛꯈꯤꯗ꯭ꯔꯦ꯫ ꯇꯥꯃꯣꯁꯨ ꯃꯍꯥꯛꯀꯤ ꯅꯨꯄꯥꯗꯨ ꯄꯔꯞ ꯄꯔꯞ ꯊꯣꯛꯂꯛꯂꯕꯗꯤ ꯐꯈ꯭ꯔꯅꯤ ꯍꯥꯏꯗꯅ ꯋꯥꯈꯜꯗꯁꯨ ꯑꯗꯨꯃꯛ ꯈꯜꯂꯤ, ꯑꯗꯨꯕꯨ ꯎꯄꯥꯏ ꯑꯃꯠꯇ ꯂꯩꯇ꯭ꯔꯦ꯫ ꯇꯤꯃꯨ ꯂꯥꯏꯃꯨ ꯑꯅꯤꯗꯨꯅ ꯄꯥꯏ ꯄꯥꯏꯗꯅ ꯆꯤꯡꯂꯕ ꯃꯇꯨꯡꯗ ꯇꯥꯃꯨ ꯃꯍꯥꯛꯀꯤ ꯃꯁꯥꯁꯤ ꯄꯥꯏꯈꯠ ꯄꯥꯏꯊ, ꯄꯥꯏꯈꯠ ꯄꯥꯏꯊ ꯑꯃꯨꯛ ꯇꯧꯗꯨꯅ ꯊꯥꯡꯀꯠ ꯊꯥꯡꯗ ꯑꯃꯨꯛ ꯇꯧꯏ꯫ ꯑꯁꯨꯝꯅ ꯇꯥꯃꯨ ꯃꯍꯥꯛꯀꯤ ꯃꯁꯥꯁꯤ ꯃꯍꯥꯛꯀꯤ ꯊꯋꯥꯏ ꯑꯁꯤ ꯃꯥꯡꯕ ꯇꯥꯔꯦ ꯍꯥꯏꯗꯅ ꯃꯁꯥꯗꯁꯨ ꯑꯀꯤꯕ ꯃꯌꯥꯝ ꯑꯃ ꯐꯥꯎꯕ ꯍꯧꯔꯛꯂꯕꯅꯤ꯫ ꯇꯥꯃꯨ ꯃꯍꯥꯛꯀꯤ ꯋꯥꯈꯜꯗ ꯈꯜꯂꯤ, "ꯑꯁ, ꯑꯩꯅ ꯈꯔ ꯈꯖꯤꯛꯈꯛ ꯇꯧꯔꯨꯕ ꯈꯛꯇꯅꯤ, ꯑꯗꯨꯕꯨ ꯃꯍꯥꯛꯅ ꯇꯧꯔꯛꯏꯕ ꯃꯌꯥꯝ ꯑꯁꯤꯗꯤ ꯀꯔꯤ ꯃꯇꯧꯅꯣꯗ?" ꯑꯁꯤ ꯍꯥꯏꯔꯒ ꯇꯥꯃꯨ ꯃꯍꯥꯛꯀꯤ ꯋꯥꯈꯜꯗ ꯖꯥꯠ ꯖꯥꯠ ꯌꯥꯝꯅ ꯈꯟꯕ ꯍꯧꯔꯛꯂꯤ꯫ ꯇꯥꯃꯨꯅ, "ꯑꯣ, ꯃꯁꯤꯒꯤ ꯑꯉꯥꯡ ꯑꯁꯤꯗꯤ ꯍꯦꯟꯖꯤꯟꯕ ꯌꯥꯗꯕ ꯑꯉꯥꯡꯅꯤꯗꯅ꯫ ꯑꯩꯅ ꯐꯠꯇꯕ ꯇꯧꯔꯨꯔꯤꯕ ꯄꯨꯝꯅꯃꯛꯁꯤꯡ ꯑꯁꯤꯗꯤ ꯃꯍꯥꯛꯅ ꯂꯣꯏꯅ ꯈꯪꯈ꯭ꯔꯦ꯫ ꯑꯩꯅ ꯁꯥꯟꯅꯖꯔꯨꯕ ꯄꯨꯝꯅꯃꯛꯁꯤꯡ ꯑꯗꯨꯁꯨ ꯃꯍꯥꯛꯅ ꯂꯣꯏꯅ ꯈꯪꯂꯕꯅꯤꯅ, ꯑꯆꯨꯝꯕ ꯇꯧꯔꯨꯕ ꯃꯍꯥꯛꯇꯤ ꯑꯩꯉꯣꯟꯗ ꯌꯩꯊꯦꯛꯂꯛꯄꯅꯤ꯫ ꯑꯩꯁꯨ ꯀꯔꯤ ꯀꯔꯝ ꯇꯧꯕ ꯇꯥꯏ? ꯋꯥ ꯉꯥꯡꯕꯁꯤꯁꯨ ꯏꯁꯥ ꯏꯊꯟꯇ ꯊꯣꯛꯈꯤꯗ꯭ꯔꯦ꯫ ꯀꯃꯥꯏꯅ ꯇꯧꯅꯤ ꯁꯤꯗꯤ?" ꯑꯁꯤ ꯈꯜꯂꯒ ꯇꯤꯃꯨ ꯂꯩꯃꯨ ꯑꯅꯤꯗꯨꯗ ꯇꯥꯃꯨꯅ ꯂꯥꯏ ꯈꯨꯔꯝꯂꯛꯏ꯫ ꯇꯥꯃꯨꯅ ꯂꯥꯏ ꯈꯨꯔꯝꯂꯛꯄ ꯃꯇꯝ ꯑꯗꯨꯗ ꯃꯍꯥꯛꯀꯤ ꯃꯁꯥꯁꯤ ꯑꯀꯤꯕꯅ ꯄꯤꯛ ꯊꯜꯂꯛꯂꯕꯅꯤ꯫ ꯂꯥꯛꯏꯕ ꯂꯥꯏꯃꯨ ꯑꯅꯤ ꯑꯗꯨꯗ ꯊꯋꯥꯏꯗꯗꯤ ꯀꯟꯕꯤꯌꯨ ꯍꯥꯏꯕꯒꯤ ꯃꯇꯥꯒꯨꯝꯅ ꯃꯍꯥꯛꯀꯤ ꯃꯁꯥꯁꯤ ꯈꯨꯔꯝꯕ ꯍꯧꯔꯛꯂꯤ꯫ ꯑꯁꯨꯝꯅ ꯍꯦꯛ ꯇꯧꯔꯨꯕ ꯃꯇꯝ ꯑꯗꯨꯗ ꯂꯥꯏꯃꯨ ꯑꯅꯤꯗꯨꯅ ꯈꯪꯊꯥ ꯊꯥꯗꯔꯛꯂꯤ꯫ ꯐꯤꯠ 4-5 ꯋꯥꯡꯕ ꯃꯐꯝ ꯑꯗꯨꯗꯒꯤ ꯊꯥꯗꯔꯛꯄ ꯀꯥꯟ ꯑꯗꯨꯗ ꯇꯥꯃꯨ ꯃꯍꯥꯛꯀꯤ ꯃꯁꯥꯁꯤ ꯂꯩꯃꯥꯏꯗ ꯚꯝ ꯂꯥꯎꯅ ꯍꯦꯛꯇ ꯌꯩꯁꯤꯜꯂꯤ꯫ ꯃꯁꯥꯁꯤ ꯊꯦꯛꯇꯣꯛꯇꯨꯅ ꯈꯥꯡꯉꯤ꯫ ꯑꯁꯣꯝꯗꯅ ꯃꯍꯥꯛꯀꯤ ꯅꯨꯄꯥꯗꯨꯁꯨ ꯆꯥꯛ ꯆꯥꯅ ꯆꯥꯅ ꯃꯍꯥꯛꯀꯤ ꯅꯨꯄꯤ ꯑꯁꯤ ꯆꯪꯂꯛꯃꯟꯗꯦ ꯈꯟꯗꯅ ꯃꯍꯥꯛꯁꯨ ꯃꯈꯨꯠ ꯍꯥꯝꯗꯣꯛꯂꯕ ꯃꯇꯨꯡ ꯃꯄꯥꯜꯗ ꯊꯣꯛꯂꯛꯂꯦ꯫ "ꯀꯗꯥꯏ ꯇꯥꯅ ꯆꯠꯈ꯭ꯔꯕꯅꯣ ꯃꯁꯤꯒꯤ ꯅꯨꯄꯤ ꯑꯁꯤꯅ? ꯆꯥꯛ ꯆꯥꯔꯝꯂꯒ ꯃꯄꯥꯜꯗ ꯊꯣꯛꯈꯤꯕꯁꯤꯗꯤ꯫" ꯑꯁꯤ ꯍꯥꯏꯔꯒ ꯃꯍꯥꯛꯀꯤ ꯅꯨꯄꯥ ꯑꯁꯤꯁꯨ ꯄ꯭ꯔꯞ ꯄ꯭ꯔꯞ ꯊꯣꯛꯇꯨꯅ ꯌꯦꯡꯕ ꯃꯇꯝ ꯑꯗꯨꯗ ꯁꯨꯃꯥꯡ ꯃꯌꯥꯏꯗ ꯇꯥꯃꯨ ꯃꯍꯥꯛꯀꯤ ꯐꯤꯕꯝ ꯑꯗꯨ, ꯃꯍꯥꯛꯀꯤ ꯃꯁꯥꯁꯤ ꯂꯣꯡꯈ꯭ꯔꯥꯛ ꯂꯣꯡꯂꯒ ꯐꯤꯕꯝ ꯑꯃ ꯏꯀꯥꯏ ꯀꯥꯏꯅ ꯇꯥꯔꯒ ꯂꯩꯕꯗꯨꯗ ꯇꯥꯃꯨ ꯃꯍꯥꯛꯀꯤ ꯃꯁꯥꯁꯤ ꯑꯌꯣ ꯑꯌꯣ ꯈꯥꯡꯗꯨꯅ ꯂꯩꯔꯛꯄꯅꯤ꯫ ꯃꯍꯥꯛꯀꯤ ꯅꯨꯄꯥꯁꯨ ꯄ꯭ꯔꯞ ꯄ꯭ꯔꯞ ꯆꯪꯁꯤꯜꯂꯛꯂꯦ꯫ "ꯍꯥꯏ, ꯇꯥꯃꯣ, ꯅꯪꯗꯤ ꯑꯗꯨꯗ ꯀꯩꯗꯧꯔꯤꯕ? ꯍꯥꯏ, ꯈꯔ ꯊꯨꯅ ꯆꯪꯂꯛꯑꯣ꯫" ꯇꯥꯃꯨ ꯃꯍꯥꯛꯀꯤ ꯃꯁꯥꯁꯤ ꯍꯧꯒꯠ ꯀꯥꯡꯈꯠꯄ ꯉꯝꯗ꯭ꯔꯦ ꯍꯥꯏꯕꯁꯤ ꯃꯍꯥꯛꯀꯤ ꯅꯨꯄꯥꯅ ꯑꯃꯠꯇ ꯈꯪꯗꯦ꯫ "ꯍꯥꯏ, ꯍꯧꯒꯠꯂꯣꯅꯦ ꯅꯪꯕꯣ!" ꯇꯥꯃꯨꯁꯨ ꯋꯥ ꯉꯥꯡꯕ ꯑꯃꯠꯇ ꯊꯣꯛꯇꯦ꯫ ꯃꯍꯥꯛꯀꯤ ꯅꯨꯄꯥꯗ ꯌꯦꯡꯗꯨꯅ ꯂꯩ꯫ ꯑꯗꯨꯒ ꯃꯍꯥꯛꯀꯤ ꯅꯨꯄꯥꯗ ꯆꯪꯂꯛꯑꯣ ꯍꯥꯏꯗꯅ ꯃꯍꯥꯛꯁꯨ ꯈꯨꯠ ꯈꯠꯂꯒ ꯀꯧꯏ꯫ ꯃꯍꯥꯛꯀꯤ ꯅꯨꯄꯥꯁꯨ ꯆꯪꯂꯛꯑꯕ ꯃꯇꯝ ꯑꯗꯨꯗ ꯃꯍꯥꯛ ꯃꯁꯥꯁꯤ ꯆꯤꯡꯈꯠꯂꯣ ꯍꯥꯏꯗꯅ ꯃꯍꯥꯛꯀꯤ ꯅꯨꯄꯥꯗ ꯍꯥꯏꯔꯛꯏ, ꯃꯈꯨꯠꯅ ꯁꯥꯏꯟ ꯇꯧꯔꯒ꯫ ꯇꯥꯃꯨꯒꯤ ꯅꯨꯄꯥꯗꯨꯁꯨ ꯄ꯭ꯔꯞ ꯄ꯭ꯔꯞ ꯆꯪꯁꯤꯜꯂꯛꯇꯨꯅ ꯆꯤꯡꯈꯠꯂꯤ꯫ "ꯍꯥꯏ, ꯀꯩꯗꯧꯔꯒꯦ ꯅꯪꯕꯣ? ꯍꯥ?" ꯇꯥꯃꯨ ꯃꯍꯥꯛꯀꯤ ꯃꯁꯥꯁꯤ ꯋꯥ ꯉꯥꯡꯕ ꯑꯃꯠꯇ ꯊꯣꯛꯇ꯭ꯔꯦ꯫ ꯏꯃꯨꯡ ꯇꯝꯅ ꯄ꯭ꯔꯞ ꯄ꯭ꯔꯞ ꯆꯪꯁꯤꯜꯂꯤ꯫ ꯑꯗꯨꯒ ꯃꯍꯥꯛꯀꯤ ꯃꯁꯥꯁꯤ ꯀꯩꯒꯨꯝꯕ ꯑꯃꯗꯤ ꯏꯇꯧ ꯇꯧꯔꯦ꯫ ꯃꯈ꯭ꯋꯥꯡ ꯑꯁꯤ ꯆꯠꯄ ꯉꯝꯗ꯭ꯔꯦ꯫ ꯑꯁꯤ ꯍꯥꯏꯔꯒ ꯃꯍꯥꯛꯀꯤ ꯃꯈꯨꯠ ꯑꯗꯨꯅ ꯃꯉꯣꯟꯗ ꯀꯩ ꯀꯩꯅꯣ ꯈꯔ ꯍꯥꯏꯔꯛꯏ ꯃꯍꯥꯛꯀꯤ ꯅꯨꯄꯥꯗ꯫ ꯃꯍꯥꯛꯀꯤ ꯅꯨꯄꯥꯁꯨ ꯈꯪꯂꯦ, ꯃꯍꯥꯛꯀꯤ ꯅꯨꯄꯤ ꯑꯁꯤ ꯀꯔꯤꯒꯨꯝꯕ ꯑꯃꯗꯤ ꯏꯇꯧ ꯇꯧꯔꯦ, ꯃꯈ꯭ꯋꯥꯡ ꯑꯁꯤ ꯂꯦꯡꯕ ꯂꯥꯛꯄ ꯉꯝꯗ꯭ꯔꯦ ꯍꯥꯏꯕꯁꯤ ꯈꯪꯂꯦ꯫ ꯑꯁꯨꯝꯅ ꯅꯨꯃꯤꯠ ꯑꯁꯤ ꯍꯧꯈ꯭ꯔꯕ ꯃꯇꯨꯡꯗ ꯂꯩꯃ ꯃꯍꯥꯛꯀꯤ ꯋꯥꯈꯜꯗ ꯑꯁꯨꯝꯅ ꯈꯜꯂꯤ, "ꯑꯣ, ꯉꯔꯥꯡ ꯑꯩꯅ ꯇꯧꯈꯤꯕ ꯁꯞꯇ꯭ꯔ ꯃꯌꯥꯝꯁꯤꯡ ꯄꯨꯝꯅꯃꯛꯁꯤꯡ ꯑꯗꯨꯅ ꯇꯥꯃꯨ ꯃꯍꯥꯛꯀꯤ ꯃꯁꯥꯁꯤ ꯍꯧꯒꯠ ꯀꯥꯡꯈꯠꯄ ꯑꯃꯠꯇ ꯉꯝꯗ꯭ꯔꯕ꯭ꯔꯥ? ꯐꯩ꯫ ꯅꯪꯅ ꯑꯗꯨꯝꯅ ꯍꯦꯛ ꯇꯧꯔꯤꯕꯗꯨ ꯃꯗꯨ ꯃꯇꯤꯛ ꯆꯥꯔꯕꯅꯤ꯫ ꯈꯨꯜ ꯂꯩꯀꯥꯏꯁꯤꯗ ꯂꯩꯔꯤꯕ ꯄꯨꯝꯅꯃꯛꯁꯤꯡ ꯑꯁꯤ ꯅꯪꯅ ꯐꯠꯇ ꯐꯠꯇꯕ ꯃꯌꯥꯝ ꯑꯃ ꯇꯧꯔꯒ, ꯅꯪꯅ ꯇꯧꯔꯤ ꯃꯌꯥꯝ ꯄꯨꯝꯅꯃꯛꯁꯤꯡ ꯑꯗꯨ ꯑꯩꯅ ꯂꯣꯏꯅ ꯈꯪꯂꯝꯂꯣꯏ ꯍꯥꯏꯗꯅ ꯈꯟꯕ꯭ꯔꯥ? ꯈꯪꯉꯤ ꯑꯩꯁꯨ ꯂꯣꯏꯅ꯫" ꯑꯁꯨꯝ ꯇꯧꯗꯅ ꯂꯩꯃꯗꯤ ꯅꯨꯡꯇꯤ ꯈꯨꯗꯤꯡꯒꯤ ꯃꯍꯥꯛꯁꯨ ꯀꯩ ꯀꯩꯅꯣ ꯈꯔ ꯑꯗꯨꯝ ꯊꯕꯛ ꯏꯪꯈꯥꯡ ꯇꯧꯔꯒ ꯃꯔꯛ ꯃꯔꯛꯇ ꯃꯤꯒꯤ ꯂꯥꯏꯒꯤ ꯇꯤꯟꯒꯤ ꯊꯧ ꯇꯧꯕꯁꯨ ꯑꯗꯨꯃꯛ ꯆꯠꯂꯤ꯫ ꯅꯣꯡꯃ ꯑꯃꯗꯤ ꯇꯥꯃꯨ ꯃꯍꯥꯛꯀꯤ ꯋꯥꯈꯜꯗ ꯋꯥ ꯉꯥꯡꯕ ꯈꯔ ꯈꯔ ꯉꯝꯒꯗ꯭ꯔꯥ ꯍꯥꯏꯗꯅ ꯋꯥ ꯉꯥꯡꯕ ꯈꯔ ꯉꯝꯂꯛꯏ꯫ ꯃꯍꯥꯛꯀꯤ ꯅꯨꯄꯥꯗꯨꯁꯨ ꯃꯍꯥꯛꯀꯤ ꯃꯅꯥꯛꯇ ꯁꯣꯜꯂꯤ ꯃꯥꯜꯂꯤ ꯀꯧꯁꯤꯜꯂꯕ ꯃꯇꯨꯡꯗ ꯃꯍꯥꯛꯀꯤ ꯃꯁꯥꯁꯤ ꯍꯧꯒꯠꯍꯜꯂꯤ꯫ ꯐꯝꯕꯗꯤ ꯄꯨꯔꯥ ꯉꯝꯗ꯭ꯔꯦ꯫ ꯀꯥꯡꯊꯣꯜꯗ ꯍꯥꯏꯐꯦꯠ ꯉꯥꯈꯠꯂꯒ ꯃꯍꯥꯛꯁꯨ ꯃꯁꯥꯁꯤ ꯍꯤꯞꯄꯣꯏ ꯐꯝꯕꯣꯏ ꯇꯧꯗꯨꯅ ꯂꯩꯔꯝꯃꯤ꯫ ꯃꯍꯥꯛꯀꯤ ꯐꯀꯥꯗꯒꯤ ꯂꯥꯏꯔꯤꯛ ꯑꯃ ꯂꯧꯊꯣꯛꯍꯜꯂꯤ꯫ ꯂꯥꯏꯔꯤꯛ ꯑꯁꯤ ꯂꯥꯏ ꯇꯤꯟ ꯁꯥꯟꯅꯅꯕ ꯃꯍꯥꯛꯁꯨ ꯂꯥꯏ ꯇꯤꯟ ꯁꯥꯟꯅꯒꯦ ꯍꯥꯏꯗꯅ ꯂꯧꯊꯣꯔꯛꯄꯅꯤ꯫ ꯃꯍꯥꯛꯀꯤ ꯅꯨꯄꯥꯅ, "ꯍꯥꯏ, ꯅꯪꯕꯨ ꯉꯝꯒꯗꯧꯔꯤꯕ꯭ꯔꯣ? ꯍꯥ? ꯁꯥꯟꯅꯕꯁꯦ ꯇꯣꯛꯑꯣꯗꯅ꯫" "ꯌꯥꯅꯤ, ꯑꯩ ꯇꯧꯒꯦ꯫" ꯑꯁꯤ ꯍꯥꯏꯔꯒ ꯇꯥꯃꯨꯁꯨ ꯃꯍꯥꯛꯁꯨ ꯂꯥꯏꯒꯤ ꯇꯤꯟꯒꯤ ꯀꯩ ꯀꯩꯅꯣ ꯈꯔ ꯄꯥꯕ ꯍꯧꯔꯛꯂꯤ꯫ ꯑꯁꯨꯝꯅ ꯄꯥꯕ ꯍꯧꯔꯛꯄ ꯃꯇꯝ ꯑꯗꯨꯗ ꯃꯈꯣꯏꯒꯤ ꯌꯨꯝ ꯑꯁꯤ ꯀꯅꯥꯒꯨꯝꯕ ꯈꯔꯅ ꯁꯞꯇ꯭ꯔ ꯇꯧꯔꯒ ꯊꯨꯒꯥꯏꯕꯒꯨꯝꯅ ꯃꯈꯣꯜ ꯈꯔ ꯊꯣꯛꯂꯛꯂꯤ꯫ ꯇꯁꯦꯡꯅ ꯇꯥꯃꯨ ꯃꯍꯥꯛꯀꯤ ꯃꯁꯥꯁꯤ ꯁꯣꯟꯅ ꯁꯣꯟꯅ ꯂꯥꯏ ꯇꯤꯟ ꯁꯥꯟꯅꯔꯒ ꯂꯩꯃꯗ ꯀꯩꯒꯨꯝꯕ ꯈꯔ ꯊꯥꯔꯛꯀꯦ ꯍꯥꯏꯗꯅ ꯈꯟꯕꯅꯤ꯫ ꯑꯗꯨꯕꯨ ꯃꯍꯥꯛꯀꯤ ꯃꯁꯥꯁꯤ ꯁꯣꯜꯂꯕꯅꯤꯅ ꯂꯥꯏꯁꯣꯟ ꯇꯤꯟꯁꯣꯟ ꯑꯁꯤꯁꯨ ꯀꯌꯥ ꯁꯨꯅ ꯁꯣꯟꯕ ꯉꯝꯗ꯭ꯔꯦ꯫ ꯑꯗꯨꯅ ꯃꯔꯝ ꯑꯣꯏꯔꯒ ꯃꯍꯥꯛꯀꯤ ꯃꯁꯥꯗ ꯑꯣꯏꯅ ꯑꯣꯟꯁꯤꯜꯂꯒ ꯆꯥꯕ ꯍꯧꯔꯛꯂꯒꯦ ꯍꯥꯏꯗꯅ ꯇꯤꯃꯨ ꯂꯩꯃꯨ ꯃꯌꯥꯝꯁꯤꯡ ꯑꯁꯤꯅ ꯃꯈꯣꯏꯒꯤ ꯏꯃꯨꯡ ꯑꯁꯤꯗ ꯄꯔꯦꯡ ꯁꯥꯡꯅ ꯆꯪꯂꯛꯂꯦ꯫ ꯑꯗꯨꯒ ꯇꯥꯃꯨꯒꯤ ꯀꯥꯗꯨꯗ ꯄꯔꯞ ꯄꯔꯞ ꯆꯪꯂꯛꯂꯕ ꯃꯇꯝꯗ ꯇꯥꯃꯨꯒꯤ ꯀꯥ ꯑꯁꯤꯗ ꯀꯩ ꯀꯩꯅꯣ ꯃꯈꯣꯜ ꯈꯔ ꯇꯥꯔꯛꯂꯦ꯫ ꯃꯍꯥꯛꯀꯤ ꯅꯨꯄꯥꯁꯤꯁꯨ ꯃꯍꯥꯛꯀꯤ ꯀꯥ ꯇꯝꯅ ꯆꯪꯒꯦ ꯍꯥꯏꯗꯅ, ꯍꯥꯏꯕꯗꯤ ꯃꯍꯥꯛꯀꯤ ꯅꯨꯄꯤ ꯇꯥꯃꯨꯒꯤ ꯀꯥꯗ ꯄꯔꯞ ꯄꯔꯞ ꯆꯪꯒꯦ ꯍꯥꯏꯗꯅ ꯇꯧꯕ ꯃꯇꯝꯗ ꯃꯍꯥꯛꯀꯤ ꯅꯨꯄꯥꯁꯤ ꯏꯟꯊꯣꯔꯛꯄꯅꯤ꯫ ꯑꯗꯨꯒ ꯀꯥꯒꯤ ꯊꯣꯡ ꯑꯁꯤ ꯂꯣꯟꯁꯤꯜꯂꯕ ꯃꯇꯨꯡꯗ ꯇꯥꯃꯨ ꯃꯍꯥꯛꯀꯤ ꯃꯁꯥꯁꯤ ꯇꯤꯃꯨ ꯂꯩꯃꯨ ꯃꯌꯥꯝꯁꯤꯡꯅ ꯍꯤꯡꯊꯠ ꯊꯠꯇꯨꯅ ꯃꯈꯧꯔꯤ ꯆꯔꯝ ꯑꯁꯤ ꯃꯦꯠꯈꯥꯏꯗꯨꯅ ꯍꯥꯠꯈ꯭ꯔꯦ꯫ ꯑꯁꯨꯝꯅ ꯇꯤꯃꯨ ꯂꯩꯃꯨ ꯃꯌꯥꯝꯁꯤꯡ ꯑꯁꯤꯅ ꯌꯨꯝ ꯑꯁꯤꯁꯨ ꯄꯨꯝꯅꯤꯟ ꯅꯤꯜꯂꯝꯕ ꯄꯨꯝꯅꯃꯛꯁꯤꯡ ꯑꯗꯨ ꯂꯣꯏꯅ ꯍꯦꯛꯇ ꯃꯥꯡꯈ꯭ꯔꯦ꯫ ꯃꯍꯥꯛꯀꯤ ꯅꯨꯄꯥꯁꯤꯁꯨ ꯊꯣꯡ ꯑꯁꯤ ꯐꯛꯀꯥꯏꯗꯨꯅ ꯆꯪꯕ ꯃꯇꯝꯗ ꯇꯥꯃꯨꯒꯤ ꯐꯤꯕꯝ ꯑꯗꯨꯗ ꯃꯍꯥꯛꯁꯨ ꯑꯣꯛ ꯈꯣꯡꯅ ꯀꯞꯄꯤ꯫ ꯑꯁꯣꯝꯗꯅ ꯂꯩꯃ ꯑꯐꯕ ꯊꯕꯛ ꯇꯧꯕ, ꯃꯤꯒꯤ ꯑꯐꯕ ꯊꯕꯛ ꯇꯧꯕ ꯃꯤꯁꯛ ꯑꯃ ꯑꯣꯏꯔꯨꯕꯅ ꯃꯍꯥꯛꯁꯨ ꯃꯈꯥ ꯇꯥꯅ ꯃꯤꯒꯤ ꯁꯦꯕꯥ ꯃꯄꯨꯡ ꯐꯥꯅ ꯇꯧꯗꯨꯅ ꯅꯨꯡꯉꯥꯏ ꯌꯥꯏꯐꯅ ꯑꯗꯨꯃꯛ ꯂꯩꯈꯤ꯫ ꯇꯥꯃꯨꯗꯤ ꯃꯤꯒꯤ ꯐꯠꯇꯅꯕ ꯇꯧꯔꯨꯕ ꯃꯔꯝꯅ ꯃꯍꯥꯛꯀꯤ ꯐꯪꯐꯝ ꯊꯣꯛꯄ ꯗꯟꯗꯤ ꯑꯗꯨ ꯃꯍꯥꯛꯅ ꯊꯥꯛꯄ ꯂꯥꯡꯗ ꯃꯁꯥꯅ ꯊꯨꯖꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯃꯇꯥꯡ ꯑꯁꯤꯗ ꯂꯣꯏꯁꯤꯟꯖꯔꯒꯦ꯫ ꯉꯁꯤꯒꯤꯗꯤ ꯃꯇꯥꯡ ꯑꯁꯤꯗ ꯀꯥꯏꯅꯅꯕ ꯌꯥꯊꯪ ꯅꯤꯖꯔꯤ꯫ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫